ꯉꯁꯤ ꯃꯌꯥꯝꯗ ꯇꯥꯍꯟꯖꯒꯗꯧꯔꯤꯕ ꯐꯨꯡꯒꯥ ꯋꯥꯔꯤꯁꯤ ꯏꯪꯂꯤꯁꯀꯤ ꯐꯨꯡꯒꯥ ꯋꯥꯔꯤ The Traveller and the Jeweller ꯍꯥꯏꯔꯤꯕ ꯐꯨꯡꯒꯥ ꯋꯥꯔꯤ ꯑꯗꯨꯗꯒꯤ ꯍꯟꯗꯣꯛꯆꯕꯅꯤ꯫ ꯋꯥꯔꯤꯁꯤ ꯍꯟꯗꯣꯛꯄ ꯃꯇꯝꯗ ꯑꯁꯣꯏ ꯑꯔꯥꯟ ꯌꯥꯎꯔꯕꯁꯨ ꯇꯥꯕꯤꯔꯤꯕ ꯈ꯭ꯋꯥꯏ ꯄꯨꯝꯅꯃꯛꯅ ꯉꯥꯛꯄꯤꯒꯅꯤ꯫ ꯋꯥꯔꯤ ꯍꯟꯗꯣꯛꯄꯤꯔꯛꯄ ꯕꯤꯁ꯭ꯋꯅꯥꯊ ꯌꯥꯝꯕꯦꯝ꯫ ꯃꯃꯥꯡꯉꯩ ꯃꯇꯝꯗ ꯂꯩꯕꯥꯛ ꯑꯃꯗ ꯌꯥꯝꯅ ꯂꯥꯏꯔꯕ ꯁꯤꯡ ꯆꯟꯕ ꯅꯨꯄꯥ ꯑꯃꯈꯛ ꯂꯩꯔꯝꯃꯤ꯫ ꯃꯥꯒꯤ ꯍꯤꯡꯅꯕꯒꯤ ꯑꯃꯠꯇ ꯉꯥꯏꯔꯕ ꯁꯤꯟꯊꯥ ꯍꯥꯏꯕꯕꯨ ꯎꯃꯪꯗ ꯑꯌꯨꯛ ꯅꯨꯡꯊꯤꯜꯒꯤ ꯃꯇꯝꯗ ꯁꯤꯡ ꯆꯜꯂꯨꯔꯒ ꯅꯨꯃꯤꯗꯥꯡ ꯋꯥꯏꯔꯝꯒꯤ ꯃꯇꯝꯗ ꯑꯃꯨꯛ ꯀꯩꯊꯦꯜꯗ ꯁꯤꯡꯁꯤꯡꯗꯨ ꯌꯣꯟꯕꯅꯤ꯫ ꯁꯤꯡ ꯌꯣꯟꯕꯗ ꯐꯪꯂꯛꯄ ꯄꯩꯁꯥ ꯑꯗꯨꯅ ꯅꯣꯡꯃꯒꯤ ꯆꯥꯅ ꯊꯛꯅꯕ ꯂꯩꯔꯒ ꯌꯥꯝꯅ ꯆꯝꯅ ꯄꯦꯟꯊꯣꯛꯅ ꯍꯤꯡꯖꯩ꯫ ꯑꯗꯨꯕꯨ ꯅꯣꯡꯖꯨ ꯊꯥꯒꯤ ꯃꯇꯝ ꯌꯧꯔꯛꯂꯕꯗ ꯃꯍꯥꯛ ꯎꯃꯪꯗ ꯆꯠꯂꯒ ꯁꯤꯡ ꯆꯟꯕ ꯉꯝꯂꯝꯗꯦ꯫ ꯑꯗꯨꯅ ꯃꯍꯥꯛ ꯄꯩꯁꯥ ꯇꯥꯟꯕꯁꯨ ꯀꯔꯤꯃꯠꯇ ꯉꯝꯗ꯭ꯔꯦ꯫ ꯃꯔꯝ ꯑꯗꯨꯅ ꯃꯍꯥꯛ ꯅꯨꯃꯤꯠ ꯀꯌꯥꯅꯤꯔꯣꯝ ꯆꯔꯥ ꯍꯦꯟꯕ ꯇꯥꯈꯤ꯫ ꯑꯁꯨꯝꯅ ꯑꯋꯥꯕ ꯀꯌꯥꯃꯔꯨꯝ ꯃꯥꯌꯣꯛꯅꯔꯕꯒꯤ ꯃꯇꯨꯡꯗ ꯅꯣꯡꯃꯗꯤ ꯃꯍꯥꯛ ꯑꯇꯣꯞꯄ ꯂꯩꯕꯥꯛ ꯑꯃꯗ ꯊꯕꯛ ꯊꯤꯕ ꯆꯠꯂꯒꯦ ꯍꯥꯏꯅ ꯃꯄꯨꯛꯅꯤꯡꯗ ꯈꯜꯂꯝꯃꯤ꯫ ꯃꯔꯝ ꯑꯗꯨꯅ ꯃꯍꯥꯛ ꯃꯌꯨꯝ ꯊꯥꯗꯣꯛꯂꯒ ꯊꯕꯛ ꯊꯤꯕ ꯈꯣꯡꯁꯥꯟꯕ ꯍꯧꯔꯛꯈꯤ꯫ ꯃꯍꯥꯛꯅ ꯑꯁꯨꯝ ꯂꯥꯛꯄ ꯃꯇꯝꯗ ꯖꯪꯒꯜ ꯑꯃꯈꯛ ꯐꯥꯎꯔꯒ ꯆꯠꯂꯦ꯫ ꯖꯪꯒꯜꯗꯨꯒꯤ ꯃꯅꯨꯡꯗ ꯂꯩꯕ ꯒꯨꯍꯥ ꯑꯃꯒꯤ ꯃꯅꯨꯡꯗꯒꯤ "ꯑꯩꯈꯣꯏꯕꯨ ꯃꯇꯦꯡ ꯑꯃꯨꯛꯇ ꯄꯥꯡꯕꯤꯌꯨ, ꯑꯩꯈꯣꯏꯕꯨ ꯒꯨꯍꯥꯁꯤꯗꯒꯤ ꯑꯃꯨꯛꯇ ꯂꯧꯈꯠꯄꯤꯌꯨ" ꯍꯥꯏꯕꯒꯤ ꯈꯣꯟꯖꯦꯜ ꯑꯃꯈꯛ ꯇꯥꯔꯛꯂꯝꯃꯤ꯫ ꯃꯇꯝꯗꯨꯗ ꯃꯍꯥꯛ ꯒꯨꯍꯥꯗꯨꯒꯤ ꯃꯅꯥꯛꯇ ꯆꯪꯁꯤꯜꯂꯤ, ꯑꯗꯨꯒ ꯌꯦꯡꯂꯨꯕ ꯃꯇꯝꯗ ꯑꯀꯪꯕ ꯒꯨꯍꯥꯗꯨꯒꯤ ꯃꯅꯨꯡꯗ ꯌꯣꯡ ꯑꯃ, ꯂꯤꯟ ꯑꯃ, ꯀꯩ ꯑꯃ ꯑꯃꯗꯤ ꯁꯅꯥ ꯁꯥꯕ ꯅꯨꯄꯥ ꯑꯃ, ꯃꯈꯣꯏ ꯃꯔꯤ ꯄꯨꯟꯅ ꯒꯨꯍꯥꯗꯨꯒꯤ ꯃꯅꯨꯡꯗ ꯂꯩꯕ ꯎꯔꯦ꯫ ꯂꯥꯏꯔꯕ ꯅꯨꯄꯥꯗꯨ ꯎꯕ ꯃꯇꯝꯗ ꯃꯈꯣꯏ ꯃꯌꯥꯝꯅ ꯃꯈꯣꯏꯕꯨ ꯑꯃꯨꯛꯇ ꯆꯤꯡꯈꯠꯄꯤꯌꯨ ꯍꯥꯏꯅ ꯍꯥꯏꯖꯔꯝꯃꯤ꯫ ꯃꯗꯨꯗ ꯃꯕꯨꯛ ꯁꯦꯡꯖꯕ ꯂꯥꯏꯔꯕ ꯅꯨꯄꯥ ꯑꯗꯨꯅ ꯃꯈꯣꯏꯕꯨ ꯃꯇꯦꯡ ꯄꯥꯡꯂꯒꯦ ꯍꯥꯏꯅ ꯈꯜꯂꯦ꯫ ꯑꯗꯨꯕꯨ ꯑꯃꯨꯛꯁꯨ ꯈꯜꯂꯦ, "ꯑꯩꯍꯥꯛꯅ ꯀꯩ ꯑꯃꯗꯤ ꯂꯤꯟꯁꯤ ꯆꯤꯡꯈꯠꯂꯕꯗꯤ ꯃꯈꯣꯏꯅ ꯑꯩꯍꯥꯛꯄꯨ ꯁꯣꯏꯗꯅꯃꯛ ꯍꯥꯠꯈ꯭ꯔꯒꯅꯤ꯫" ꯑꯁꯨꯝꯅ ꯈꯜꯂꯒ ꯂꯥꯏꯔꯕ ꯅꯨꯄꯥꯗꯨ ꯀꯩ ꯑꯃꯗꯤ ꯂꯤꯟꯗꯨꯗ ꯍꯥꯏꯔꯛꯈꯤ, "ꯍꯦ ꯀꯩ ꯑꯃꯗꯤ ꯂꯤꯟ, ꯀꯔꯤꯒꯨꯝꯕ ꯑꯩꯅ ꯅꯈꯣꯏ ꯑꯅꯤꯕꯨ ꯒꯨꯍꯥꯁꯤꯗꯒꯤ ꯆꯤꯡꯈꯠꯄꯤꯕ ꯃꯇꯝꯗ ꯅꯈꯣꯏ ꯑꯅꯤꯅ ꯑꯩꯕꯨ ꯁꯣꯏꯗꯅꯃꯛ ꯆꯤꯛꯀꯦ, ꯍꯥꯠꯂꯒ ꯆꯥꯒꯦ ꯍꯥꯏꯔꯛꯀꯅꯤ꯫ ꯑꯗꯨꯅ ꯑꯩꯅ ꯅꯈꯣꯏ ꯑꯅꯤꯕꯨ ꯀꯔꯝꯅ ꯏꯁꯥ ꯁꯤꯖꯅꯕ ꯒꯨꯍꯥꯁꯤꯗꯒꯤ ꯆꯤꯡꯈꯠꯀꯗꯧꯔꯤꯕꯅꯣ?" ꯃꯗꯨꯗ ꯂꯤꯟ ꯑꯃꯗꯤ ꯀꯩꯗꯨꯅ ꯅꯨꯄꯥꯗꯨꯗ ꯑꯃꯨꯛ ꯍꯥꯏꯔꯛꯈꯤ, "ꯑꯩꯈꯣꯏꯒꯤ ꯊꯋꯥꯏ ꯀꯟꯕꯤꯔꯤꯕ ꯅꯉꯣꯟꯗ ꯑꯩꯈꯣꯏꯅ ꯀꯔꯤꯁꯨ ꯇꯧꯔꯣꯏ, ꯀꯔꯤꯃꯠꯇ ꯆꯤꯡꯅꯒꯅꯨ꯫ ꯑꯩꯈꯣꯏꯅ ꯍꯥꯏꯔꯤꯕꯁꯦ ꯑꯁꯦꯡꯕꯅꯤ꯫ ꯅꯍꯥꯛꯇꯤ ꯑꯩꯈꯣꯏꯒꯤ ꯑꯁꯦꯡꯕ ꯀꯟꯕꯤꯕ ꯃꯄꯨꯅꯤ꯫" ꯋꯥꯐꯝꯗꯨ ꯇꯥꯔꯕꯗ ꯂꯥꯏꯔꯕ ꯅꯨꯄꯥꯗꯨ ꯆꯤꯡꯅꯕ ꯀꯣꯛꯈ꯭ꯔꯦ꯫ ꯃꯔꯝ ꯑꯗꯨꯅ ꯃꯍꯥꯛ ꯃꯈꯣꯏꯕꯨ ꯒꯨꯍꯥꯗꯨꯗꯒꯤ ꯆꯤꯡꯈꯠꯄꯤꯔꯒꯦ ꯍꯥꯏꯅ ꯅꯤꯡꯂꯦ꯫ ꯑꯗꯨꯅ ꯃꯍꯥꯛ ꯑꯀꯣꯏꯕꯗꯨꯗ ꯀꯔꯤ ꯀꯔꯤ ꯂꯩꯔꯤꯕꯒꯦ ꯍꯥꯏꯅ ꯀꯣꯏꯌꯦꯡ ꯌꯦꯡꯉꯤ꯫ ꯂꯥꯏꯕꯛ ꯐꯕꯗꯒꯤ ꯃꯅꯥꯛ ꯅꯛꯄ ꯑꯗꯨꯋꯥꯏꯗ ꯑꯃꯟꯕ ꯊꯧꯔꯤ ꯑꯃꯈꯛ ꯇꯥꯔꯒ ꯂꯩꯕ ꯊꯦꯡꯅꯔꯝꯃꯤ꯫ ꯊꯧꯔꯤꯗꯨ ꯄꯨꯔꯛꯂꯒ ꯊꯧꯔꯤꯗꯨꯒꯤ ꯅꯥꯀꯟ ꯑꯃꯅ ꯃꯍꯥꯛꯅ ꯄꯥꯏꯍꯧꯏ, ꯑꯗꯨꯒ ꯅꯥꯀꯟ ꯑꯃꯅ ꯒꯨꯍꯥꯗꯨꯗ ꯊꯥꯗꯈ꯭ꯔꯦ꯫ ꯃꯇꯧ ꯑꯁꯨꯝꯅ ꯌꯣꯡꯗꯨ ꯍꯥꯟꯅ ꯊꯧꯔꯤꯗꯨꯗ ꯌꯥꯜꯂꯒ ꯀꯥꯈꯠꯂꯛꯂꯝꯃꯤ꯫ ꯃꯊꯪꯗ ꯂꯤꯟ ꯑꯗꯨꯅ ꯊꯧꯔꯤꯗꯨꯗ ꯌꯦꯠꯂꯒ ꯒꯨꯍꯥꯗꯨꯗꯒꯤ ꯀꯥꯈꯠꯂꯛꯂꯦ꯫ ꯑꯍꯨꯝꯁꯨꯕꯗ ꯀꯩ ꯑꯗꯨ ꯊꯧꯔꯤꯗꯨꯗ ꯌꯥꯜꯂꯒ ꯉꯝꯖꯕꯤ ꯊꯥꯔꯒ ꯀꯥꯈꯠꯅꯕ ꯍꯣꯠꯅꯩ꯫ ꯑꯗꯨꯒ ꯂꯥꯏꯔꯕ ꯅꯨꯄꯥ ꯑꯗꯨꯅꯁꯨ ꯀꯩꯗꯨ ꯆꯤꯡꯈꯠꯂꯝꯃꯤ꯫ ꯀꯩ, ꯌꯣꯡ ꯑꯃꯗꯤ ꯂꯤꯟꯗꯨ ꯃꯈꯣꯏ ꯑꯍꯨꯝꯗꯨ ꯒꯨꯍꯥꯗꯨꯗꯒꯤ ꯀꯪꯐꯥꯜꯗ ꯑꯃꯨꯛ ꯍꯟꯅ ꯀꯥꯈꯠꯄ ꯉꯝꯖꯕꯗꯨꯗ ꯑꯗꯨꯛꯀꯤ ꯃꯇꯤꯛ ꯅꯨꯡꯉꯥꯏꯖꯔꯝꯃꯤ꯫ ꯑꯃꯗꯤ ꯊꯧꯖꯥꯜ ꯍꯩꯔꯕ ꯂꯥꯏꯔꯕ ꯅꯨꯄꯥ ꯑꯗꯨꯕꯨ ꯃꯈꯣꯏ ꯑꯍꯨꯝꯅ ꯑꯗꯨꯛꯀꯤ ꯃꯇꯤꯛ ꯊꯥꯒꯠꯂꯦ꯫ ꯑꯗꯨꯗꯒꯤ ꯌꯣꯡꯗꯨꯅ ꯑꯃꯨꯛ ꯍꯥꯏꯔꯛꯂꯝꯃꯤ, "ꯊꯧꯖꯥꯜ ꯍꯩꯔꯕ ꯅꯨꯄꯥ, ꯑꯩꯍꯥꯛꯅ ꯅꯍꯥꯛꯄꯨ ꯑꯗꯨꯛꯀꯤ ꯃꯇꯤꯛ ꯊꯥꯒꯠꯆꯔꯤ꯫ ꯑꯩꯍꯥꯛ ꯃꯐꯝꯁꯤꯒ ꯊꯪꯅꯅ ꯂꯩꯔꯤꯕ ꯂꯩꯕꯥꯛꯇꯨꯒꯤ ꯎꯃꯪꯗ ꯂꯩꯖꯕꯅꯤ꯫ ꯀꯔꯤꯒꯨꯝꯕ ꯅꯍꯥꯛꯅ ꯃꯐꯝꯗꯨꯗ ꯐꯥꯎꯔꯒ ꯂꯥꯛꯄ ꯊꯣꯛꯂꯕꯗꯤ, ꯑꯩꯅ ꯅꯍꯥꯛꯀꯤ ꯃꯇꯦꯡ ꯑꯃꯨꯛ ꯄꯥꯡꯖꯒꯦ꯫" ꯃꯊꯪꯗ ꯂꯤꯟꯗꯨꯅ ꯑꯃꯨꯛ ꯍꯥꯏꯔꯛꯈꯤ, "ꯑꯩꯈꯣꯏ ꯑꯗꯨꯛꯀꯤ ꯃꯇꯤꯛ ꯅꯨꯡꯉꯥꯏꯔꯦ꯫ ꯅꯍꯥꯛꯀꯤ ꯃꯇꯦꯡꯅ ꯑꯩꯈꯣꯏ ꯂꯣꯏꯅꯃꯛ ꯒꯨꯍꯥꯁꯤꯗꯒꯤ ꯀꯥꯈꯠꯄ ꯉꯝꯂꯦ꯫ ꯑꯩꯍꯥꯛꯁꯨ ꯃꯔꯨꯞ ꯌꯣꯡꯅ ꯂꯩ ꯍꯥꯏꯔꯤꯕ ꯂꯩꯕꯥꯛꯇꯨꯗ ꯂꯩꯖꯕꯅꯤ꯫ ꯀꯔꯤꯒꯨꯝꯕ ꯅꯍꯥꯛꯅ ꯑꯩꯍꯥꯛꯀꯤ ꯃꯇꯦꯡ ꯗꯔꯀꯥꯔ ꯑꯣꯏꯔꯛꯂꯕꯗꯤ, ꯑꯩ ꯅꯍꯥꯛꯀꯤ ꯃꯇꯦꯡ ꯁꯣꯏꯗꯅꯃꯛ ꯄꯥꯡꯖꯒꯦ꯫ ꯑꯗꯨꯕꯨ ꯑꯩꯅ ꯃꯁꯤꯃꯁꯨ ꯍꯥꯏꯖꯔꯤ, ꯒꯨꯍꯥꯁꯤꯒꯤ ꯃꯅꯨꯡꯗ ꯂꯩꯍꯧꯔꯤꯕ ꯃꯤꯁꯤ ꯅꯍꯥꯛꯅ ꯃꯇꯦꯡ ꯄꯥꯡꯂꯒ ꯆꯤꯡꯈꯠꯄꯤꯒꯦ ꯍꯥꯏꯅ ꯈꯟꯕꯤꯒꯅꯨ꯫ ꯃꯤꯁꯛ ꯑꯁꯤꯗꯤ ꯑꯁꯨꯛꯀꯤ ꯃꯇꯤꯛ ꯄꯨꯛꯆꯦꯜ ꯐꯠꯇꯕ ꯃꯤꯁꯛꯅꯤ꯫" "ꯃꯔꯨꯞ, ꯑꯩꯈꯣꯏꯅ ꯍꯥꯏꯔꯤꯕ ꯋꯥꯁꯤ ꯅꯍꯥꯛ ꯏꯜꯂꯨ꯫ ꯅꯨꯄꯥꯁꯤ ꯀꯔꯥꯝ ꯆꯥꯎꯕ, ꯃꯄꯨꯛꯆꯦꯜ ꯄꯤꯛꯄ, ꯌꯥꯝꯅ ꯐꯠꯇꯕ ꯅꯨꯄꯥꯅꯤ꯫ ꯃꯍꯥꯛꯁꯤ ꯅꯥꯄꯜꯁꯨ ꯑꯗꯨꯛꯀꯤ ꯃꯇꯤꯛ ꯇꯧꯕ ꯅꯨꯄꯥꯅꯤ꯫ ꯐꯔꯦ, ꯊꯧꯖꯥꯜ ꯍꯩꯕ ꯅꯨꯄꯥ, ꯅꯍꯥꯛꯅ ꯑꯩꯈꯣꯏꯕꯨ ꯒꯨꯍꯥꯁꯤꯗꯒꯤ ꯆꯤꯡꯈꯠꯄꯤꯔꯦ꯫ "ꯑꯩꯈꯣꯏ ꯌꯥꯝꯅ ꯅꯨꯡꯉꯥꯏꯔꯦ꯫ ꯅꯍꯥꯛꯄꯨ ꯉꯝꯈꯩ ꯂꯩꯇ ꯊꯥꯒꯠꯆꯔꯤ꯫ ꯅꯍꯥꯛꯅ ꯀꯔꯤꯒꯨꯝꯕ ꯂꯤꯟ ꯌꯣꯡꯅ ꯂꯩ ꯍꯥꯏꯔꯤꯕ ꯃꯐꯝꯗꯨꯒꯤ ꯃꯅꯥꯛꯇ ꯂꯩꯕ ꯎꯃꯪꯗꯨꯗ ꯂꯥꯛꯄ ꯊꯣꯛꯂꯕꯗꯤ ꯑꯩꯅ ꯅꯍꯥꯛꯄꯨ ꯁꯣꯏꯗꯅꯃꯛ ꯃꯇꯦꯡ ꯄꯥꯡꯒꯅꯤ꯫ ꯑꯩꯍꯥꯛꯅ ꯇꯧꯕꯤꯃꯜ ꯈꯪꯕ ꯎꯠꯄ ꯑꯣꯏꯅ ꯅꯍꯥꯛꯀꯤꯗꯃꯛ ꯌꯥꯝꯅ ꯆꯥꯎꯕ ꯃꯅꯥ ꯑꯃꯗꯤ ꯑꯩꯍꯥꯛꯅ ꯁꯣꯏꯗꯅꯃꯛ ꯄꯤꯒꯅꯤ꯫" ꯑꯁꯨꯝꯅ ꯍꯥꯏꯔꯝꯂꯒ ꯃꯈꯣꯏ ꯑꯍꯨꯝꯃꯛ ꯎꯃꯪꯗꯨꯒꯤ ꯃꯅꯨꯡꯂꯣꯝꯗ ꯃꯥꯒꯤ ꯃꯥꯒꯤ ꯊꯣꯛꯄ ꯆꯦꯟꯁꯤꯟꯅꯈꯤꯔꯝꯃꯤ꯫ ꯑꯗꯨꯕꯨ ꯊꯧꯖꯥꯜ ꯍꯩꯕ ꯂꯥꯏꯔꯕ ꯅꯨꯄꯥ ꯑꯗꯨꯅ ꯁꯥ ꯑꯍꯨꯝꯅ ꯍꯥꯏꯔꯝꯂꯤꯕ ꯋꯥꯗꯨ ꯅꯥꯊꯩꯔꯒ ꯊꯝꯂꯒ ꯒꯨꯍꯥ ꯃꯅꯨꯡꯗ ꯂꯩꯍꯧꯔꯤꯕ ꯅꯨꯄꯥꯗꯨꯒꯤ ꯑꯋꯥꯕꯗꯨ ꯎꯕꯤꯔꯝꯃꯤ꯫ ꯁꯅꯥ ꯁꯥꯕ ꯅꯨꯄꯥꯗꯨ ꯒꯨꯍꯥ ꯑꯗꯨꯗꯒꯤ ꯆꯤꯡꯈꯠꯄꯤꯔꯦ꯫ ꯃꯗꯨꯗ ꯁꯅꯥ ꯁꯥꯕ ꯅꯨꯄꯥꯗꯨꯅ ꯈꯔ ꯊꯣꯏꯆꯠꯅꯕ ꯃꯑꯣꯡꯗ ꯑꯁꯨꯝꯅ ꯍꯥꯏꯔꯛꯂꯝꯃꯤ, "ꯑꯗꯣꯝꯕꯨ ꯊꯥꯒꯠꯆꯔꯤ꯫ ꯑꯩꯍꯥꯛ ꯁꯅꯥ ꯁꯥꯕ ꯃꯤꯑꯣꯏ ꯑꯃꯅꯤ꯫" ꯑꯁꯨꯝꯅ ꯍꯥꯏꯔꯝꯂꯒ ꯁꯅꯥ ꯁꯥꯕ ꯅꯨꯄꯥꯗꯨꯁꯨ ꯆꯠꯈ꯭ꯔꯦ꯫ ꯂꯥꯏꯔꯕ ꯅꯨꯄꯥ ꯑꯗꯨꯁꯨ ꯃꯈꯥ ꯇꯥꯅ ꯃꯍꯥꯛꯀꯤ ꯈꯣꯡꯆꯠꯇꯨ ꯆꯠꯂꯝꯃꯤ꯫ ꯑꯁꯨꯝꯅ ꯆꯤꯡ ꯄꯥꯠ ꯇꯨꯔꯦꯜ, ꯎꯃꯪ ꯋꯥꯃꯪ ꯀꯌꯥꯃꯔꯨꯝ ꯐꯥꯎꯔꯒ ꯑꯁꯨꯝ ꯂꯥꯛꯄ ꯃꯇꯝꯗ ꯌꯣꯡ, ꯂꯤꯟ ꯑꯃꯗꯤ ꯀꯩ ꯁꯅꯥ ꯁꯥꯕ ꯃꯈꯣꯏ ꯃꯔꯤꯅ ꯍꯥꯏꯔꯝꯕ ꯂꯩꯕꯥꯛꯇꯨ ꯐꯥꯎꯔꯒ ꯂꯥꯛꯂꯝꯃꯤ꯫ ꯂꯩꯕꯥꯛ ꯑꯗꯨꯒꯤ ꯎꯃꯪꯗꯨꯗ ꯂꯩꯔꯤꯕ ꯌꯣꯡ ꯑꯗꯨꯅ ꯂꯥꯏꯔꯕ ꯊꯧꯖꯥꯜ ꯍꯩꯕ ꯅꯨꯄꯥꯗꯨ ꯂꯥꯛꯄꯗꯨ ꯂꯥꯞꯇꯛꯅ ꯎꯔꯦ ꯑꯃꯗꯤ ꯅꯨꯄꯥꯗꯨꯒꯤ ꯃꯅꯥꯛꯇ ꯆꯪꯁꯤꯜꯂꯒ ꯃꯍꯥꯛꯅ ꯀꯧꯖꯩ, "ꯊꯧꯖꯥꯜ ꯍꯩꯔꯕ ꯃꯔꯨꯞ, ꯅꯍꯥꯛꯀ ꯑꯃꯨꯛ ꯍꯟꯅ ꯊꯦꯡꯅꯕꯁꯤ ꯑꯗꯨꯛꯀꯤ ꯃꯇꯤꯛ ꯅꯨꯡꯉꯥꯏꯔꯦ꯫ ꯅꯍꯥꯛ ꯃꯐꯝꯁꯤꯗ ꯃꯤꯀꯨꯞ ꯑꯃꯠꯇ ꯉꯥꯏꯕꯤꯔꯝꯃꯨ꯫ ꯑꯩꯍꯥꯛ ꯌꯥꯝꯅ ꯊꯨꯅ ꯍꯜꯂꯛꯀꯅꯤ꯫" ꯑꯁꯨꯝꯅ ꯂꯥꯏꯔꯕ ꯅꯨꯄꯥ ꯑꯗꯨꯅ ꯃꯅꯥꯛ ꯅꯛꯄꯗ ꯍꯧꯔꯤꯕ ꯆꯥꯎꯔꯕ ꯎꯖꯥꯎ ꯑꯃꯒꯤ ꯃꯈꯥꯗ ꯐꯝꯂꯒ ꯌꯣꯡꯗꯨ ꯍꯜꯂꯛꯄ ꯉꯥꯏꯔꯒ ꯂꯩ꯫ ꯃꯤꯀꯨꯞ ꯈꯔꯒꯤ ꯃꯇꯨꯡꯗ ꯌꯣꯡꯗꯨ ꯃꯈꯨꯠꯇ ꯐꯖꯔꯕ ꯋꯥꯅ ꯁꯥꯕ ꯕꯥꯁꯤ ꯑꯃꯈꯛ ꯄꯥꯏꯔꯒ ꯍꯜꯂꯛꯂꯝꯃꯤ꯫ ꯑꯗꯨꯒ ꯕꯥꯁꯤꯗꯨ ꯊꯧꯖꯥꯜ ꯍꯩꯕ ꯅꯨꯄꯥ ꯑꯗꯨꯗ ꯄꯤꯔꯒ ꯌꯣꯡꯗꯨꯅ ꯑꯃꯨꯛ ꯍꯥꯏꯔꯛꯈꯤ, "ꯅꯍꯥꯛꯅ ꯑꯩꯒꯤ ꯃꯇꯦꯡ ꯀꯔꯤꯒꯨꯝꯕꯗ ꯗꯔꯀꯥꯔ ꯑꯣꯏꯔꯛꯂꯕꯗꯤ ꯑꯩꯅ ꯄꯤꯔꯤꯕ ꯃꯁꯤꯒꯤ ꯕꯥꯁꯤꯁꯤ ꯈꯣꯡꯂꯛꯎ꯫ ꯅꯍꯥꯛꯀꯤꯗꯃꯛ ꯑꯩꯍꯥꯛ ꯃꯇꯝꯗꯨꯗ ꯃꯇꯦꯡ ꯄꯥꯡꯕ ꯁꯣꯏꯗꯅꯃꯛ ꯂꯥꯛꯆꯒꯦ꯫" ꯑꯁꯨꯝꯅ ꯂꯥꯏꯔꯕ ꯅꯨꯄꯥ ꯑꯗꯨꯅ ꯌꯣꯡꯗꯨ ꯊꯥꯒꯠꯂꯝꯂꯒ ꯃꯍꯥꯛꯀꯤ ꯈꯣꯡꯆꯠꯇꯨ ꯑꯃꯨꯛ ꯃꯈꯥ ꯇꯥꯔꯝꯃꯤ꯫ ꯑꯁꯨꯝꯅ ꯑꯁꯨꯝ ꯂꯥꯛꯄꯅ ꯃꯐꯝꯗꯨꯒꯤ ꯖꯪꯒꯜꯗꯨꯗ ꯈꯔ ꯆꯪꯁꯤꯜꯂꯤ꯫ ꯃꯇꯝꯗꯨꯗ ꯃꯍꯥꯛꯅ ꯀꯟꯕꯤꯈꯤꯕ ꯀꯩꯗꯨ ꯃꯍꯥꯛꯀꯤ ꯃꯃꯥꯡꯗ ꯑꯃꯨꯛ ꯊꯣꯔꯛꯂꯦ꯫ ꯀꯩꯗꯨꯅ ꯊꯧꯖꯥꯜ ꯍꯩꯔꯕ ꯅꯨꯄꯥꯗꯨꯗ ꯃꯉꯛ ꯅꯣꯝꯂꯒ ꯈꯨꯔꯨꯝꯖꯩ꯫ ꯑꯗꯨꯒ ꯑꯃꯨꯛ ꯑꯁꯨꯝꯅ ꯍꯥꯏꯔꯝꯃꯤ, "ꯊꯧꯖꯥꯜ ꯍꯩꯔꯕ ꯅꯨꯄꯥ, ꯅꯍꯥꯛ ꯃꯐꯝꯁꯤꯗ ꯉꯥꯏꯍꯥꯛꯇꯪ ꯉꯥꯏꯕꯤꯔꯝꯃꯨ꯫ ꯑꯩ ꯌꯥꯝꯅ ꯊꯨꯅ ꯅꯍꯥꯛꯀꯤ ꯀꯔꯤꯒꯨꯝꯕ ꯈꯔ ꯄꯨꯔꯒ ꯂꯥꯛꯀꯦ꯫" ꯑꯁꯨꯝꯅ ꯍꯥꯏꯔꯝꯂꯒ ꯀꯩꯗꯨ ꯃꯐꯝ ꯑꯗꯨꯗꯒꯤ ꯌꯥꯝꯅ ꯂꯥꯞꯇꯅ ꯂꯩꯕ ꯇꯨꯔꯦꯜ ꯑꯃꯗ ꯆꯠꯈꯤꯔꯝꯃꯤ꯫ ꯃꯐꯝ ꯑꯗꯨꯗ ꯂꯩꯕꯥꯛꯇꯨꯒꯤ ꯅꯤꯡꯊꯧ ꯃꯆꯥꯅꯨꯄꯤ ꯑꯃꯗꯤ ꯃꯅꯥꯏ ꯅꯨꯄꯤꯁꯤꯡꯅ ꯇꯨꯔꯦꯜꯗꯨꯗ ꯏꯔꯨ ꯂꯨꯖꯔꯒ ꯂꯩꯕꯗꯨ ꯀꯩꯗꯨꯅ ꯎꯔꯦ꯫ ꯃꯇꯝꯗꯨꯗ ꯀꯩ ꯑꯗꯨꯅ ꯃꯈꯣꯏꯒꯤ ꯃꯅꯥꯛ ꯇꯝꯅ ꯆꯪꯁꯤꯜꯂꯤ꯫ ꯑꯗꯨꯒ ꯑꯍꯧꯕ ꯈꯣꯟꯖꯦꯜꯗ ꯌꯥꯝꯅ ꯍꯧꯅ ꯈꯣꯡꯉꯤ꯫ ꯑꯆꯧꯕ ꯀꯩꯖꯥꯎꯗꯨ ꯎꯕ ꯃꯇꯝꯗ ꯅꯤꯡꯊꯧ ꯃꯆꯥꯅꯨꯄꯤ ꯑꯃꯗꯤ ꯃꯅꯥꯏ ꯅꯨꯄꯤꯁꯤꯡꯗꯨ ꯑꯁꯨꯛꯀꯤ ꯃꯇꯤꯛ ꯀꯤꯕ ꯐꯥꯎꯔꯝꯃꯤ꯫ ꯃꯈꯣꯏ ꯃꯊ꯭ꯋꯥꯏ ꯍꯤꯡꯅꯕ ꯃꯐꯝ ꯈꯪꯗ ꯆꯦꯟꯅꯈꯤ꯫ ꯑꯗꯨꯕꯨ ꯅꯤꯡꯊꯧ ꯃꯆꯥꯅꯨꯄꯤꯗꯨꯗꯤ ꯆꯦꯟꯕ ꯃꯇꯝꯗ ꯈꯨꯗꯤ ꯊꯤꯕꯗꯒꯤ ꯇꯨꯁꯤꯜꯂꯝꯃꯤ꯫ ꯑꯗꯨꯒ ꯃꯍꯥꯛꯀꯤ ꯃꯉꯛꯇ ꯁꯤꯕ ꯃꯅꯤ ꯃꯨꯛꯇꯥꯒꯤ ꯂꯤꯛꯇꯨ ꯇꯠꯂꯒ ꯂꯩꯃꯥꯏꯗ ꯇꯥꯍꯧꯔꯝꯃꯤ꯫ ꯃꯇꯝꯗꯨꯗ ꯀꯩ ꯑꯗꯨꯅ ꯃꯅꯤ ꯃꯨꯛꯇꯥꯗꯨ ꯇꯝꯅ ꯂꯥꯛꯈꯤ꯫ ꯃꯅꯤ ꯃꯨꯛꯇꯥꯒꯤ ꯂꯤꯛꯇꯨ ꯃꯌꯥꯅ ꯆꯤꯛꯂꯒ ꯄꯨꯔꯛꯈꯤ꯫ ꯑꯗꯨꯒ ꯊꯧꯖꯥꯜ ꯍꯩꯔꯕ ꯅꯨꯄꯥꯗꯨꯒꯤ ꯃꯅꯥꯛꯇ ꯍꯜꯂꯛꯂꯝꯃꯤ꯫ ꯑꯗꯨꯒ ꯅꯨꯄꯥꯗꯨꯗ ꯂꯤꯛꯇꯨ ꯄꯤꯔꯦ꯫ ꯑꯗꯨꯒ ꯑꯁꯨꯝꯅ ꯑꯃꯨꯛ ꯍꯥꯏꯔꯛꯂꯝꯃꯤ, "ꯊꯧꯖꯥꯜ ꯍꯩꯔꯕ ꯅꯨꯄꯥ, ꯆꯥꯟꯕꯤꯗꯨꯅ ꯑꯩꯍꯥꯛꯅ ꯄꯤꯖꯔꯤꯕ ꯑꯆꯝꯕ ꯈꯨꯗꯣꯜꯁꯤ ꯂꯧꯕꯤꯌꯨ꯫ ꯃꯁꯤ ꯅꯍꯥꯛꯅ ꯑꯩꯍꯥꯛꯄꯨ ꯀꯟꯕꯤꯕꯒꯤ ꯇꯧꯕꯤꯃꯜꯅꯤ꯫" ꯑꯁꯨꯝꯅ ꯂꯥꯏꯔꯕ ꯅꯨꯄꯥ ꯑꯗꯨꯅꯁꯨ ꯀꯩꯗꯨ ꯊꯥꯒꯠꯂꯝꯃꯤ꯫ ꯑꯗꯨꯒ ꯃꯍꯥꯛ ꯀꯔꯝꯅ ꯃꯅꯤ ꯃꯨꯛꯇꯥꯒꯤ ꯂꯤꯛꯇꯨ ꯀꯩ ꯑꯗꯨꯅ ꯄꯨꯔꯛꯂꯤꯕꯅꯣ ꯍꯥꯏꯕꯗꯨ ꯈꯪꯗ꯭ꯔꯕꯁꯨ, ꯂꯤꯛꯇꯨ ꯄꯨꯔꯒ ꯃꯍꯥꯛ ꯈꯣꯡꯆꯠꯇꯨ ꯑꯃꯨꯛ ꯃꯈꯥ ꯇꯥꯅ ꯆꯠꯄ ꯍꯧꯔꯝꯃꯤ꯫ ꯑꯁꯨꯝꯅ ꯑꯁꯨꯝ ꯂꯥꯛꯄꯅ ꯁꯅꯥ ꯁꯥꯕꯅ ꯂꯩ ꯍꯥꯏꯔꯤꯕ ꯃꯐꯝꯗꯨ ꯌꯧꯔꯛꯂꯦ꯫ ꯑꯁꯨꯝꯅ ꯃꯐꯝꯗꯨꯗ ꯃꯍꯥꯛꯅ ꯀꯟꯕꯤꯈꯤꯕ ꯁꯅꯥ ꯁꯥꯕ ꯅꯨꯄꯥꯗꯨꯒꯤ ꯃꯌꯨꯝꯗ ꯉꯁꯤ ꯅꯣꯡꯃꯗꯤ ꯄꯣꯊꯥꯔꯒꯦ ꯍꯥꯏꯅ ꯈꯜꯂꯦ꯫ ꯑꯗꯨꯅ ꯃꯍꯥꯛ ꯁꯅꯥ ꯁꯥꯕ ꯅꯨꯄꯥꯗꯨꯒꯤ ꯃꯌꯨꯝꯗꯨ ꯊꯤꯔꯝꯃꯤ꯫ ꯃꯍꯥꯛꯅ ꯐꯪꯂꯛꯈꯤꯕ ꯃꯅꯤ ꯃꯨꯛꯇꯥꯒꯤ ꯂꯤꯛ ꯑꯁꯤꯁꯨ ꯌꯣꯟꯊꯣꯛꯂꯒꯦ ꯍꯥꯏꯅ ꯃꯄꯨꯛꯅꯤꯡꯗ ꯈꯜꯂꯦ꯫ ꯑꯁꯣꯝꯗꯅ ꯀꯝꯗꯧꯔꯤ? ꯅꯤꯡꯊꯧꯒꯤ ꯃꯆꯥꯅꯨꯄꯤꯗꯨꯅ ꯃꯍꯥꯛꯀꯤ ꯇꯥꯍꯧꯔꯤꯕ ꯃꯅꯤ ꯃꯨꯛꯇꯥꯒꯤ ꯂꯤꯛꯇꯨ ꯇꯥꯍꯧꯔꯤꯕ ꯃꯐꯝ ꯑꯗꯨꯗ ꯊꯤꯕ ꯂꯥꯛꯂꯝꯃꯤ꯫ ꯑꯗꯨꯕꯨ ꯂꯤꯛꯇꯨꯗꯤ ꯊꯤꯕ ꯐꯪꯗ꯭ꯔꯦ꯫ ꯃꯔꯝ ꯑꯗꯨꯅ ꯃꯍꯥꯛ ꯃꯄꯥ ꯅꯤꯡꯊꯧꯗ ꯃꯅꯤ ꯃꯨꯛꯇꯥꯒꯤ ꯂꯤꯛꯇꯨ ꯃꯥꯡꯈꯤꯕꯒꯤ ꯋꯥꯔꯣꯜ ꯄꯨꯝꯅꯃꯛ ꯇꯝꯃꯤ꯫ ꯃꯗꯨ ꯇꯥꯕ ꯃꯇꯝꯗ ꯅꯤꯡꯊꯧ ꯑꯗꯨꯅ ꯂꯩꯕꯥꯛ ꯃꯤꯌꯥꯝꯗ ꯅꯤꯡꯊꯧ ꯃꯆꯥꯅꯨꯄꯤꯒꯤ ꯃꯥꯡꯈꯤ ꯍꯥꯏꯔꯤꯕ ꯂꯤꯛꯇꯨ ꯐꯪꯂꯒ ꯈꯨꯠꯁꯤꯟꯅꯔꯛꯄ ꯉꯝꯕ ꯃꯤꯑꯣꯏꯗ ꯃꯅꯥ ꯆꯥꯎꯅ ꯄꯤꯒꯅꯤ ꯍꯥꯏꯅ ꯂꯥꯎꯊꯣꯛꯂꯝꯃꯤ꯫ ꯁꯣꯝꯗꯅ ꯑꯃꯨꯛ ꯂꯥꯏꯔꯕ ꯅꯨꯄꯥ ꯑꯗꯨ ꯁꯅꯥ ꯁꯥꯕ ꯅꯨꯄꯥꯗꯨꯒꯤ ꯃꯌꯨꯝꯗꯨ ꯊꯦꯡꯅꯔꯦ꯫ ꯁꯅꯥ ꯁꯥꯕ ꯅꯨꯄꯥ ꯑꯗꯨꯁꯨ ꯅꯨꯄꯥꯗꯨꯕꯨ ꯑꯃꯨꯛ ꯍꯟꯅ ꯎꯕꯗꯨꯗ ꯑꯗꯨꯛꯀꯤ ꯃꯇꯤꯛ ꯅꯨꯡꯉꯥꯏꯕ ꯐꯥꯎꯔꯝꯃꯤ꯫ ꯑꯗꯨꯒ ꯑꯃꯨꯛ ꯑꯁꯨꯝꯅ ꯍꯥꯏꯔꯛꯈꯤ, "ꯅꯨꯡꯁꯤꯔꯕ ꯃꯔꯨꯞ, ꯅꯍꯥꯛꯅ ꯃꯐꯝꯁꯤꯗ ꯂꯥꯛꯄꯁꯤ ꯀꯌꯥꯗ ꯅꯨꯡꯉꯥꯏꯔꯕꯅꯣ? ꯑꯩꯉꯣꯟꯗ ꯍꯥꯏꯕꯤꯌꯨ, ꯀꯔꯝꯅ ꯑꯩꯍꯥꯛꯅ ꯅꯍꯥꯛꯀꯤ ꯃꯇꯦꯡ ꯄꯥꯡꯖꯧ ꯍꯥꯏꯕꯒꯦ?" ꯃꯗꯨꯗ ꯅꯨꯄꯥꯗꯨꯅ ꯑꯃꯨꯛ ꯈꯨꯝꯃꯤ, "ꯑꯩꯍꯥꯛ ꯂꯩꯕꯥꯛꯁꯤ ꯐꯥꯎꯔꯒ ꯂꯥꯛꯆꯕꯅꯤ꯫ ꯃꯐꯝꯁꯤꯗ ꯑꯩꯍꯥꯛ ꯉꯁꯤ ꯅꯣꯡꯃꯗꯤ ꯀꯔꯤꯒꯨꯝꯕ ꯈꯔ ꯆꯥ ꯊꯛ ꯇꯧꯔꯒ ꯄꯣꯊꯥꯔꯒꯦ ꯍꯥꯏꯅ ꯈꯜꯂꯦ꯫ ꯑꯗꯨꯒ ꯑꯩꯍꯥꯛꯀꯤ ꯂꯩꯔꯤꯕ ꯍꯥꯏꯕꯕꯨ ꯑꯩꯅ ꯄꯨꯔꯛꯂꯤꯕ ꯃꯅꯤ ꯃꯨꯛꯇꯥꯒꯤ ꯂꯤꯛ ꯑꯁꯤꯗꯅꯤ꯫ ꯑꯩꯍꯥꯛꯅ ꯈꯟꯕꯗ ꯅꯍꯥꯛꯅ ꯂꯤꯛꯁꯤ ꯂꯩꯕꯤꯔꯣ, ꯑꯗꯨꯒ ꯑꯩꯉꯣꯟꯗ ꯃꯁꯤꯒꯤ ꯃꯃꯜ ꯑꯣꯏꯅ ꯂꯨꯄꯥ ꯈꯔꯗꯪ ꯄꯤꯕꯤꯌꯨ꯫" ꯍꯥꯏꯔꯤꯕ ꯃꯅꯤ ꯃꯨꯛꯇꯥꯒꯤ ꯂꯤꯛꯇꯨ ꯎꯕ ꯃꯇꯝꯗ ꯁꯅꯥ ꯁꯥꯕ ꯅꯨꯄꯥꯗꯨꯅ ꯈꯨꯗꯛꯇꯨꯗ ꯈꯪꯂꯦ, ꯃꯗꯨꯗꯤ ꯂꯤꯛꯁꯤ ꯅꯤꯡꯊꯧ ꯃꯆꯥꯅꯨꯄꯤꯒꯤ ꯃꯥꯡꯈꯤ ꯍꯥꯏꯔꯤꯕ ꯂꯤꯛ ꯑꯗꯨꯅꯤ ꯍꯥꯏꯕꯁꯦ꯫ ꯃꯇꯝ ꯑꯗꯨꯗ ꯃꯕꯨꯛꯆꯦꯜ ꯄꯤꯛꯂꯕ ꯁꯅꯥ ꯁꯥꯕ ꯅꯨꯄꯥ ꯑꯗꯨꯅ ꯅꯨꯄꯥ ꯑꯁꯤꯅ ꯅꯤꯡꯊꯧ ꯃꯆꯥꯅꯨꯄꯤꯒꯤ ꯂꯤꯛꯇꯨ ꯍꯨꯔꯥꯟꯕꯅꯤ ꯍꯥꯏꯅ ꯇꯥꯛꯊꯣꯛꯂꯒꯦ ꯍꯥꯏꯅ ꯅꯤꯡꯂꯝꯃꯤ꯫ ꯑꯗꯨꯒ ꯂꯤꯛꯇꯨ ꯑꯃꯨꯛ ꯍꯟꯅ ꯐꯪꯍꯟꯕꯒꯤꯗꯃꯛ ꯅꯤꯡꯊꯧꯗꯒꯤ ꯃꯅꯥ ꯆꯥꯎꯅ ꯂꯧꯔꯒꯦ ꯍꯥꯏꯅ ꯈꯜꯂꯦ꯫ ꯑꯁꯨꯝꯅ ꯁꯅꯥ ꯁꯥꯕ ꯅꯨꯄꯥ ꯑꯗꯨꯅ ꯑꯐꯕ ꯁꯥꯔꯒ ꯅꯨꯄꯥꯗꯨꯗ ꯍꯥꯏꯔꯛꯈꯤ, "ꯅꯨꯡꯁꯤꯔꯕ ꯃꯔꯨꯞ, ꯐꯔꯦ, ꯂꯤꯛꯇꯨ ꯑꯩ ꯁꯣꯏꯗꯅ ꯂꯩꯔꯒꯦ, ꯑꯗꯨꯒ ꯃꯗꯨꯒꯤ ꯃꯃꯜꯗꯨ ꯃꯇꯤꯛ ꯆꯥꯅ ꯑꯩꯍꯥꯛꯅ ꯅꯉꯣꯟꯗ ꯄꯤꯔꯒꯅꯤ꯫ ꯃꯔꯨꯞꯁꯨ ꯂꯝꯁꯥꯡ ꯂꯥꯛꯄꯒꯤ ꯋꯥꯔꯝꯂꯅꯤ꯫ ꯃꯐꯝꯁꯤꯗ ꯂꯩꯔꯤꯕ ꯆꯥꯅ ꯊꯛꯅꯕꯁꯤꯡꯁꯤ ꯅꯕꯨꯛ ꯄꯦꯟꯅ ꯆꯥꯔꯣ꯫ ꯑꯩꯍꯥꯛ ꯌꯥꯝꯅ ꯊꯨꯅ ꯑꯃꯨꯛ ꯍꯜꯂꯛꯀꯅꯤ꯫ ꯃꯤꯠꯀꯨꯞ ꯑꯃꯇꯪ ꯄꯣꯊꯥꯕꯤꯔꯝꯃꯨ꯫" ꯑꯁꯨꯝꯅ ꯍꯥꯏꯔꯝꯂꯒ ꯁꯅꯥ ꯁꯥꯕ ꯅꯨꯄꯥꯗꯨ ꯌꯥꯝꯅ ꯊꯨꯅ ꯅꯤꯡꯊꯧꯒꯤ ꯀꯣꯅꯨꯡ ꯇꯥꯟꯅ ꯆꯠꯂꯝꯃꯤ꯫ ꯑꯗꯨꯒ ꯅꯤꯡꯊꯧꯗꯨꯗ ꯍꯪꯒꯠꯆꯔꯝꯃꯤ, "ꯏꯅꯤꯡꯊꯧ, ꯃꯖꯥ ꯏꯕꯦꯝꯃꯒꯤ ꯃꯥꯡꯈꯤ ꯍꯥꯏꯔꯤꯕ ꯂꯤꯛꯇꯨ ꯍꯨꯔꯥꯟꯕ ꯃꯤꯁꯛꯇꯨ ꯑꯩꯅ ꯑꯩꯒꯤ ꯌꯨꯝꯗ ꯐꯥꯔꯒ ꯊꯝꯂꯝꯂꯦ꯫" ꯋꯥꯐꯝꯗꯨ ꯇꯥꯕꯗ ꯅꯤꯡꯊꯧ ꯑꯗꯨꯅ ꯂꯥꯟꯃꯤ ꯊꯥꯔꯒ ꯁꯅꯥ ꯁꯥꯕꯒꯤ ꯃꯌꯨꯝꯗ ꯂꯩꯍꯧꯔꯤꯕ ꯂꯥꯏꯔꯕ ꯅꯨꯄꯥꯗꯨ ꯐꯥꯅꯕꯒꯤ ꯌꯥꯊꯪ ꯇꯧꯔꯝꯃꯤ꯫ ꯑꯁꯨꯝꯅ ꯂꯥꯟꯃꯤꯁꯤꯡ ꯑꯗꯨꯅ ꯅꯨꯄꯥꯗꯨ ꯐꯥꯔꯒ ꯅꯤꯡꯊꯧꯒꯤ ꯗꯔꯕꯥꯔ ꯃꯃꯥꯡꯗ ꯄꯨꯔꯛꯂꯝꯃꯤ꯫ ꯅꯤꯡꯊꯧꯅꯁꯨ ꯂꯥꯏꯔꯕ ꯅꯨꯄꯥ ꯑꯗꯨꯒꯤ ꯃꯈꯨꯠꯇ ꯃꯥꯡꯈꯤꯕ ꯅꯤꯡꯊꯧ ꯃꯆꯥꯅꯨꯄꯤꯒꯤ ꯂꯤꯛꯇꯨ ꯄꯥꯏꯕꯗꯨ ꯎꯔꯕꯗ ꯑꯁꯦꯡꯕ ꯍꯨꯔꯥꯟꯕ ꯃꯤꯁꯛ ꯑꯗꯨꯅꯤ ꯍꯥꯏꯅ ꯊꯥꯖꯔꯝꯃꯤ꯫ ꯑꯁꯨꯝꯅ ꯅꯤꯡꯊꯧ ꯑꯗꯨꯅ ꯂꯥꯏꯔꯕ ꯅꯨꯄꯥꯗꯨꯒꯤ ꯃꯈꯨꯠꯇꯨ ꯊꯧꯔꯤ ꯄꯨꯜꯂꯒ ꯂꯩꯕꯥꯛ ꯃꯤꯌꯥꯝ ꯃꯃꯥꯡꯗ ꯍꯨꯔꯥꯟꯕꯅꯤ ꯍꯥꯏꯗꯨꯅ ꯏꯀꯥꯏꯕ ꯄꯤꯅꯅꯕ ꯌꯥꯊꯪ ꯇꯧꯈ꯭ꯔꯦ꯫ ꯑꯗꯨꯒ ꯃꯍꯥꯛꯄꯨ ꯀꯩꯁꯨꯝꯁꯪꯗ ꯃꯄꯨꯟꯁꯤ ꯆꯨꯞꯄ ꯊꯝꯅꯅꯕ ꯌꯥꯊꯪ ꯇꯧꯔꯝꯃꯤ꯫ ꯑꯁꯨꯝꯅ ꯅꯤꯡꯊꯧꯒꯤ ꯂꯥꯟꯃꯤꯁꯤꯡꯅ ꯅꯨꯄꯥ ꯑꯗꯨ ꯂꯝꯕꯤꯗ ꯄꯨꯔꯝꯃꯤ꯫ ꯂꯩꯕꯥꯛ ꯃꯤꯌꯥꯝꯅꯁꯨ ꯂꯝꯕꯤ ꯁꯣꯔꯣꯛꯇ ꯊꯣꯔꯛꯂꯒ ꯅꯨꯄꯥꯗꯨꯗ "ꯍꯨꯔꯥꯟꯕ, ꯍꯨꯔꯥꯟꯕ" ꯍꯥꯏꯗꯨꯅ ꯌꯥꯝꯅ ꯊꯤꯅ ꯊꯤꯅ ꯉꯥꯡꯅꯈꯤ꯫ ꯃꯇꯝꯗꯨꯗ ꯃꯔꯥꯏꯕꯛ ꯊꯤꯔꯕ ꯅꯨꯄꯥ ꯑꯗꯨꯅ ꯁꯥꯁꯤꯡ ꯑꯗꯨꯅ ꯍꯥꯏꯔꯝꯕ ꯄꯥꯎꯇꯥꯛꯇꯨ ꯅꯤꯡꯁꯤꯡꯂꯛꯂꯝꯃꯤ꯫ ꯁꯅꯥ ꯁꯥꯕ ꯅꯨꯄꯥ ꯑꯗꯨ ꯃꯕꯨꯛꯆꯦꯜ ꯄꯤꯛꯄꯅꯤ, ꯃꯍꯥꯛꯄꯨ ꯃꯇꯦꯡ ꯄꯥꯡꯒꯦ ꯈꯜꯂꯨꯅꯨ ꯍꯥꯏꯕꯗꯨ ꯅꯤꯡꯁꯤꯡꯂꯛꯈꯤ꯫ ꯑꯁꯨꯝꯅ ꯑꯁꯨꯝ ꯈꯜꯂꯛꯄꯅ ꯏꯈꯪ ꯈꯪꯍꯧꯗꯅ ꯌꯣꯡꯅ ꯄꯤꯔꯛꯈꯤꯕ ꯕꯥꯁꯤꯗꯨ ꯅꯤꯡꯁꯤꯡꯂꯛꯂꯦ꯫ ꯃꯍꯥꯛꯅ ꯃꯍꯥꯛꯀꯤ ꯐꯨꯔꯤꯠꯈꯥꯎꯗꯒꯤ ꯕꯥꯁꯤꯗꯨ ꯊꯧꯔꯤꯅ ꯄꯨꯜꯂꯤꯕ ꯃꯈꯨꯠ ꯑꯅꯤꯗꯨꯅ ꯌꯥꯝꯅ ꯋꯥꯅ ꯂꯧꯊꯣꯛꯏ, ꯑꯗꯨꯒ ꯕꯥꯁꯤꯗꯨ ꯈꯣꯡꯕ ꯍꯧꯏ꯫ ꯕꯥꯁꯤꯒꯤ ꯃꯈꯣꯜꯗꯨ ꯇꯥꯕꯗ ꯌꯣꯡꯗꯨ ꯂꯥꯏꯔꯕ ꯅꯨꯄꯥꯗꯨꯒꯤ ꯃꯥꯏꯀꯩ ꯇꯝꯅ ꯂꯥꯛꯈꯤ꯫ ꯌꯣꯡ ꯑꯗꯨꯅꯁꯨ ꯎꯄꯥꯏ ꯂꯩꯇ꯭ꯔꯕ ꯑꯋꯥꯐꯝꯗ ꯇꯥꯔꯕ ꯊꯧꯖꯥꯜ ꯍꯩꯕ ꯅꯨꯄꯥꯗꯨ ꯂꯝꯕꯤꯗ ꯃꯤꯌꯥꯝ ꯃꯃꯥꯡꯗ ꯃꯈꯨꯠ ꯄꯨꯜꯂꯒ ꯂꯩꯕꯗꯨ ꯎꯔꯦ꯫ ꯄꯟꯊꯕ ꯇꯧꯗ ꯌꯣꯡ ꯑꯗꯨꯅ ꯂꯤꯟꯅ ꯂꯩꯔꯤꯕ ꯃꯐꯝꯗꯨꯗ ꯆꯠꯂꯒ ꯋꯥꯔꯣꯜ ꯄꯨꯝꯅꯃꯛ ꯂꯤꯟꯗꯨꯗ ꯇꯝꯃꯤ꯫ ꯑꯗꯨꯒ ꯑꯋꯥꯐꯝꯗ ꯇꯥꯔꯕ ꯊꯧꯖꯥꯜ ꯍꯩꯕ ꯅꯨꯄꯥꯗꯨ ꯀꯟꯅꯕꯒꯤ ꯋꯥꯐꯝ ꯈꯟꯅꯔꯝꯃꯤ꯫ ꯃꯗꯨꯗ ꯂꯤꯟꯗꯨꯅ ꯍꯥꯏꯔꯛꯈꯤ, "ꯐꯔꯦ, ꯍꯧꯖꯤꯛꯇꯤ ꯑꯩꯈꯣꯏꯅ ꯃꯍꯥꯛꯀꯤ ꯃꯇꯦꯡ ꯄꯥꯡꯗꯕ ꯌꯥꯗꯕꯅꯤ꯫ ꯑꯩꯉꯣꯟꯗ ꯄꯥꯎꯁꯤ ꯈꯪꯍꯟꯕꯤꯔꯛꯄꯒꯤꯗꯃꯛ ꯊꯥꯒꯠꯆꯔꯤ꯫ ꯃꯍꯥꯛꯄꯨ ꯑꯋꯥꯐꯝꯁꯤꯗꯒꯤ ꯀꯔꯝꯅ ꯀꯟꯒꯗꯒꯦ ꯍꯥꯏꯕꯗꯨ ꯎꯄꯥꯏ ꯑꯃꯗꯤ ꯑꯩ ꯈꯪꯏ꯫" ꯑꯁꯨꯝꯅ ꯍꯥꯏꯔꯝꯂꯒ ꯂꯤꯟ ꯑꯗꯨ ꯃꯤꯇ꯭ꯔꯪ ꯍꯩꯕꯤ ꯃꯍꯥꯛꯀꯤ ꯃꯆꯦ ꯂꯤꯟꯒꯤ ꯃꯅꯥꯛꯇ ꯆꯠꯂꯒ ꯋꯥꯔꯣꯜ ꯄꯨꯝꯅꯃꯛ ꯇꯝꯂꯨꯔꯦ꯫ ꯃꯆꯦꯗꯨꯅꯁꯨ ꯃꯅꯥꯎꯅꯨꯄꯤ ꯂꯤꯟꯅ ꯍꯥꯏꯔꯤꯕꯗꯨꯗ ꯃꯇꯦꯡ ꯄꯥꯡꯂꯒꯦ ꯍꯥꯏꯅ ꯈꯜꯂꯦ꯫ ꯑꯁꯨꯝꯅ ꯃꯤꯇ꯭ꯔꯪ ꯍꯩꯕꯤ ꯃꯆꯦ ꯂꯤꯟꯅ ꯃꯤꯇ꯭ꯔꯪꯒꯤ ꯃꯇꯦꯡꯅ ꯂꯩ ꯑꯃꯈꯛ ꯊꯣꯛꯍꯜꯂꯦ꯫ ꯑꯗꯨꯒ ꯃꯅꯥꯎꯅꯨꯄꯤ ꯂꯤꯟ ꯑꯗꯨꯗ ꯄꯤꯔꯒ ꯍꯥꯏꯔꯛꯈꯤ, "ꯁꯦ, ꯑꯩꯅ ꯄꯤꯔꯤꯕ ꯂꯩꯁꯤ ꯂꯧꯔꯣ꯫ ꯃꯁꯤ ꯃꯔꯥꯏꯕꯛ ꯊꯤꯔꯕ ꯅꯨꯄꯥꯗꯨꯒꯤ ꯃꯅꯥꯛꯇ ꯎꯄꯥꯏ ꯑꯃ ꯇꯧꯔꯒ ꯌꯧꯍꯟꯈꯣ꯫ ꯑꯩꯍꯥꯛꯅ ꯅꯤꯡꯊꯧꯒꯤ ꯃꯆꯥꯅꯨꯄꯤꯗꯨ ꯑꯩꯍꯥꯛꯀꯤ ꯃꯤꯇ꯭ꯔꯪꯒꯤ ꯃꯇꯦꯡꯅ ꯃꯍꯥꯛꯄꯨ ꯃꯇꯝ ꯄꯨꯝꯕꯒꯤ ꯑꯣꯏꯅ ꯑꯁꯤꯕ ꯑꯃꯒꯨꯝ ꯏꯁꯤ ꯁꯤꯅ ꯇꯨꯝꯍꯜꯂꯒ ꯊꯝꯂꯒꯦ꯫" ꯅꯨꯄꯥꯗꯨꯅ ꯇꯧꯒꯗꯕꯁꯤ ꯑꯇꯩ ꯀꯔꯤꯁꯨ ꯅꯠꯇꯦ꯫ ꯑꯩꯅ ꯄꯤꯔꯤꯕ ꯂꯩꯁꯤ ꯅꯤꯡꯊꯧ ꯃꯆꯥꯅꯨꯄꯤꯗꯨꯗ ꯃꯅꯝ ꯅꯝꯍꯟꯕ ꯈꯛꯇꯅꯤ꯫" ꯑꯁꯨꯝꯅ ꯍꯥꯏꯔꯝꯂꯒ ꯃꯤꯇ꯭ꯔꯪ ꯍꯩꯕꯤ ꯃꯆꯦ ꯂꯤꯟꯗꯨ ꯅꯤꯡꯊꯧꯒꯤ ꯃꯆꯥꯅꯨꯄꯤꯅ ꯇꯨꯝꯂꯤꯕ ꯀꯥꯗꯨꯗ ꯆꯪꯂꯛꯂꯝꯃꯤ꯫ ꯑꯗꯨꯒ ꯃꯤꯇ꯭ꯔꯪ ꯇꯧꯔꯒ ꯅꯤꯡꯊꯧ ꯃꯆꯥꯅꯨꯄꯤꯗꯨ ꯑꯁꯤꯕ ꯑꯃꯒꯨꯝ ꯏꯁꯤ ꯁꯤꯅ ꯇꯨꯝꯍꯜꯂꯒ ꯂꯩꯍꯟꯈ꯭ꯔꯦ꯫ ꯁꯣꯝꯗꯅ ꯀꯝꯗꯧꯔꯤ? ꯃꯅꯥꯎꯅꯨꯄꯤ ꯂꯤꯟ ꯑꯗꯨꯅ ꯀꯩꯁꯨꯝ ꯁꯪꯗ ꯂꯩꯔꯤꯕ ꯎꯄꯥꯏ ꯂꯩꯇ꯭ꯔꯕ ꯅꯨꯄꯥ ꯑꯗꯨꯒꯤ ꯃꯅꯥꯛꯇ ꯂꯩꯗꯨ ꯃꯌꯥꯅ ꯆꯤꯛꯂꯒ ꯄꯨꯔꯛꯈꯤ꯫ ꯑꯗꯨꯒ ꯂꯩꯗꯨ ꯅꯨꯄꯥꯗꯨꯗ ꯄꯤꯔꯦ꯫ ꯑꯗꯨꯒ ꯃꯆꯦꯅ ꯍꯥꯏꯔꯛꯄ ꯋꯥꯔꯣꯜ ꯄꯨꯝꯅꯃꯛ ꯂꯣꯏꯅꯃꯛ ꯇꯝꯃꯤ꯫ "ꯍꯦ ꯊꯧꯖꯥꯜ ꯍꯩꯕ ꯅꯨꯄꯥ, ꯑꯩꯅ ꯄꯤꯔꯤꯕ ꯂꯩꯁꯤ ꯂꯧꯔꯣ꯫ ꯃꯁꯤꯒꯤ ꯂꯩꯁꯤ ꯅꯍꯥꯛꯅ ꯇꯨꯝꯂꯤꯕ ꯅꯤꯡꯊꯧ ꯃꯆꯥꯅꯨꯄꯤꯗꯨꯗ ꯃꯅꯝ ꯅꯝꯍꯟꯒꯗꯕꯅꯤ꯫ ꯑꯁꯨꯝ ꯇꯧꯔꯕꯗꯤ ꯑꯁꯤꯕ ꯑꯃꯒꯨꯝ ꯇꯨꯝꯂꯤꯕ ꯅꯤꯡꯊꯧ ꯃꯆꯥꯅꯨꯄꯤꯗꯨ ꯑꯃꯨꯛ ꯍꯟꯅ ꯃꯤꯠꯀꯞ ꯊꯣꯔꯛꯄ ꯉꯝꯒꯗꯧꯔꯤꯕꯅꯤ꯫ ꯁꯨꯃꯥꯏꯅ ꯇꯧꯔꯕꯗꯤ ꯅꯍꯥꯛꯀꯤ ꯑꯋꯥꯕꯁꯤ ꯀꯣꯛꯄ ꯉꯝꯒꯗꯧꯔꯤꯕꯅꯤ꯫" ꯑꯁꯨꯝꯅ ꯍꯥꯏꯔꯝꯂꯕꯒꯤ ꯃꯇꯨꯡꯗ ꯂꯤꯟꯗꯨ ꯑꯗꯨꯃꯛ ꯆꯠꯈ꯭ꯔꯦ꯫ ꯃꯊꯪꯒꯤ ꯅꯨꯃꯤꯠꯇ ꯅꯤꯡꯊꯧ ꯃꯆꯥꯅꯨꯄꯤꯗꯨ ꯇꯨꯝꯈꯤꯕꯗꯒꯤ ꯃꯤꯠꯀꯞ ꯊꯣꯔꯛꯇ꯭ꯔꯦ ꯍꯥꯏꯕꯒꯤ ꯄꯥꯎ ꯅꯤꯡꯊꯧꯒꯤ ꯃꯅꯥꯀꯣꯡ ꯌꯧꯔꯛꯈꯤ꯫ ꯂꯩꯕꯥꯛꯁꯤꯗ ꯂꯩꯔꯤꯕ ꯑꯐꯥꯎꯕ ꯂꯥꯌꯦꯡꯕ ꯃꯤ, ꯃꯥꯏꯕ ꯄꯥꯟꯖꯤ ꯀꯌꯥꯃꯔꯨꯝ ꯀꯧꯗꯨꯅ ꯌꯦꯡꯍꯜꯂꯦ꯫ ꯑꯗꯨꯕꯨ ꯅꯤꯡꯊꯧ ꯃꯆꯥꯅꯨꯄꯤꯗꯨ ꯃꯤꯠꯀꯞ ꯊꯣꯛꯍꯟꯕ ꯉꯝꯕ ꯀꯅꯥꯃꯠꯇ ꯌꯥꯎꯗ꯭ꯔꯦ꯫ ꯎꯄꯥꯏ ꯑꯃꯗꯒꯤ ꯎꯄꯥꯏ ꯑꯃꯅ ꯂꯩꯕꯥꯛꯇꯨꯗ ꯂꯩꯔꯤꯕ ꯑꯈꯪ ꯑꯍꯩ ꯈꯨꯗꯤꯡꯃꯛ ꯇꯥꯟꯅꯔꯕꯗ ꯃꯆꯥꯅꯨꯄꯤꯕꯨ ꯍꯧꯗꯣꯛꯄ, ꯃꯤꯠꯀꯞ ꯊꯣꯛꯍꯟꯕ ꯉꯝꯗ꯭ꯔꯦ꯫ ꯅꯤꯡꯊꯧꯗꯨ ꯑꯗꯨꯛꯀꯤ ꯃꯇꯤꯛ ꯃꯊ꯭ꯋꯥꯏ ꯋꯥꯔꯛꯂꯝꯃꯦ꯫ ꯃꯇꯝꯗꯨꯗ ꯇꯟꯖꯥ ꯆꯥꯔꯦ ꯈꯟꯗꯨꯅ ꯃꯤꯇ꯭ꯔꯪ ꯍꯩꯕꯤ ꯃꯆꯦ ꯂꯤꯟ ꯑꯗꯨꯅ ꯍꯅꯨꯕꯤ ꯑꯃꯒꯤ ꯁꯛꯇꯝ ꯂꯧꯔꯒ ꯅꯤꯡꯊꯧꯒꯤ ꯗꯔꯕꯥꯔꯗ ꯂꯥꯛꯈꯤ꯫ ꯑꯗꯨꯒ ꯅꯤꯡꯊꯧꯗ ꯍꯪꯒꯠꯆꯩ, "ꯏꯅꯤꯡꯊꯧ, ꯑꯩꯍꯥꯛꯅ ꯈꯟꯕꯗ ꯏꯅꯤꯡꯊꯧꯒꯤ ꯏꯆꯥꯅꯨꯄꯤꯁꯤ ꯀꯔꯤꯒꯨꯝꯕ ꯐꯠꯇ꯭ꯔꯕ ꯂꯥꯏ ꯍꯤꯡꯆꯥꯕꯤ ꯑꯃꯅ ꯃꯤꯇ꯭ꯔꯪ ꯇꯧꯕꯗꯒꯤ ꯑꯁꯨꯝꯅ ꯑꯁꯤꯕ ꯑꯃꯒꯨꯝꯅ ꯃꯤꯠꯀꯞ ꯊꯣꯛꯍꯟꯗ ꯇꯨꯝꯍꯜꯂꯝꯕꯅꯤ꯫ ꯑꯁꯤꯕ ꯑꯃꯒꯨꯝꯅ ꯇꯨꯝꯍꯜꯂꯤꯕ ꯏꯅꯤꯡꯊꯧꯒꯤ ꯏꯆꯥꯅꯨꯄꯤꯁꯤ ꯃꯤꯠꯀꯞ ꯊꯣꯛꯍꯟꯅꯕꯒꯤꯗꯃꯛ ꯎꯄꯥꯏ ꯑꯃꯈꯛꯇꯤ ꯂꯩ꯫ ꯏꯅꯤꯡꯊꯧꯅ ꯃꯔꯥꯜ ꯂꯩꯇꯕ ꯅꯨꯄꯥ ꯑꯃꯈꯛ ꯀꯩꯁꯨꯝꯁꯪꯗ ꯐꯥꯖꯤꯜꯂꯒ ꯊꯝꯂꯤꯕꯗꯣ, ꯃꯍꯥꯛꯅ ꯁꯣꯏꯗꯅꯃꯛ ꯇꯨꯝꯂꯤꯕ ꯏꯅꯤꯡꯊꯧꯒꯤ ꯏꯆꯥꯅꯨꯄꯤꯁꯤ ꯃꯤꯠꯀꯞ ꯊꯣꯛꯍꯟꯕ ꯉꯝꯒꯅꯤ꯫" ꯑꯁꯨꯝꯅ ꯍꯥꯏꯔꯝꯂꯒ ꯍꯅꯨꯕꯤꯗꯨ ꯃꯐꯝꯗꯨꯗꯒꯤ ꯑꯗꯨꯃꯛ ꯆꯠꯈ꯭ꯔꯦ꯫ ꯍꯅꯨꯕꯤꯗꯨꯒꯤ ꯋꯥꯐꯝꯗꯨ ꯇꯥꯔꯨꯕ ꯃꯇꯝꯗ ꯅꯤꯡꯊꯧꯗꯨ ꯊꯤꯟꯊꯕ ꯇꯧꯗ ꯀꯩꯁꯨꯝꯁꯪꯗ ꯐꯥꯖꯤꯜꯂꯒ ꯊꯝꯂꯤꯕ ꯅꯨꯄꯥꯗꯨ ꯄꯨꯔꯛꯅꯕ ꯌꯥꯊꯪ ꯇꯧꯔꯦ꯫ ꯑꯁꯨꯝꯅ ꯂꯥꯏꯔꯕ ꯅꯨꯄꯥꯗꯨ ꯅꯤꯡꯊꯧꯒꯤ ꯃꯆꯥꯅꯨꯄꯤꯅ ꯇꯨꯝꯂꯤꯕ ꯀꯥꯗꯨꯗ ꯄꯨꯁꯤꯜꯂꯛꯂꯝꯃꯤ꯫ ꯑꯗꯨꯒ ꯅꯤꯡꯊꯧ ꯃꯆꯥꯅꯨꯄꯤꯗꯨ ꯍꯧꯗꯣꯛꯅꯕ ꯃꯄꯥ ꯅꯤꯡꯊꯧꯅ ꯍꯥꯏꯔꯝꯃꯤ꯫ ꯅꯤꯡꯊꯧꯒꯤ ꯌꯥꯊꯪ ꯐꯪꯂꯕꯗ ꯊꯤꯟꯊꯕ ꯇꯧꯗ ꯂꯥꯏꯔꯕ ꯅꯨꯄꯥ ꯑꯗꯨꯅ ꯂꯤꯟꯅ ꯄꯤꯔꯛꯄ ꯂꯩꯗꯨ ꯐꯨꯔꯤꯠꯈꯥꯎꯗꯒꯤ ꯂꯧꯊꯣꯛꯂꯒ ꯇꯨꯝꯂꯤꯕ ꯅꯤꯡꯊꯧꯒꯤ ꯃꯆꯥꯅꯨꯄꯤꯗꯨꯗ ꯇꯨꯃꯤꯟꯅ ꯅꯝꯍꯜꯂꯤ꯫ ꯃꯤꯠꯀꯨꯞ ꯑꯗꯨꯃꯛꯇꯗ ꯅꯤꯡꯊꯧꯒꯤ ꯃꯆꯥꯅꯨꯄꯤꯗꯨ ꯃꯤꯠꯀꯞ ꯊꯣꯔꯛꯂꯦ꯫ ꯃꯗꯨ ꯎꯕ ꯃꯇꯝꯗ ꯅꯤꯡꯊꯧꯗꯨ ꯍꯔꯥꯎꯕꯒꯤ ꯉꯝꯈꯩ ꯂꯩꯔꯝꯗꯦ꯫ ꯑꯗꯨꯒ ꯅꯤꯡꯊꯧꯅ ꯑꯃꯨꯛ ꯅꯨꯄꯥꯗꯨꯗ ꯍꯥꯏꯔꯛꯂꯝꯃꯤ, "ꯏꯆꯥꯅꯨꯄꯥ, ꯌꯥꯝꯅ ꯅꯨꯡꯉꯥꯏꯔꯦ꯫ ꯅꯍꯥꯛꯅ ꯑꯩꯍꯥꯛꯀꯤ ꯑꯃꯠꯇ ꯄꯣꯛꯆꯕꯤ ꯏꯆꯥꯅꯨꯄꯤꯕꯨ ꯀꯟꯕꯤꯔꯦ꯫ ꯐꯔꯦ, ꯃꯁꯤꯃꯗꯤ ꯅꯪ ꯑꯩꯉꯣꯟꯗ ꯍꯥꯏꯌꯨ꯫ ꯅꯍꯥꯛꯅ ꯏꯆꯥꯅꯨꯄꯤꯒꯤ ꯃꯅꯤ ꯃꯨꯛꯇꯥꯒꯤ ꯂꯤꯛꯁꯤ ꯍꯨꯔꯥꯟꯕ ꯅꯠꯇ꯭ꯔꯕꯗꯤ ꯀꯔꯝꯅ ꯂꯤꯛꯁꯤ ꯅꯍꯥꯛꯅ ꯐꯪꯂꯛꯄꯅꯣ?" ꯃꯗꯨꯗ ꯂꯥꯏꯔꯕ ꯅꯨꯄꯥꯗꯨꯅ ꯊꯣꯛꯈꯤꯕ ꯊꯧꯗꯣꯛ ꯄꯨꯝꯅꯃꯛ ꯅꯤꯡꯊꯧꯗ ꯇꯝꯂꯝꯃꯤ꯫ ꯋꯥꯐꯝꯁꯤꯡꯗꯨ ꯇꯥꯔꯕꯒꯤ ꯃꯇꯨꯡꯗ ꯅꯤꯡꯊꯧꯅ ꯃꯕꯨꯛꯆꯦꯜ ꯄꯤꯛꯄ ꯁꯅꯥ ꯁꯥꯕ ꯅꯨꯄꯥ ꯑꯗꯨꯅ ꯃꯍꯥꯛꯀꯤ ꯃꯊ꯭ꯋꯥꯏ ꯀꯟꯕꯤꯔꯛꯄ ꯂꯥꯏꯔꯕ ꯅꯨꯄꯥ ꯑꯁꯤꯕꯨ ꯍꯨꯔꯥꯟꯕ ꯇꯥꯍꯟꯕꯅꯤ ꯍꯥꯏꯕꯁꯤ ꯈꯪꯂꯦ꯫ ꯃꯔꯝ ꯑꯗꯨꯅ ꯁꯅꯥ ꯁꯥꯕ ꯅꯨꯄꯥ ꯑꯗꯨ ꯃꯄꯨꯟꯁꯤ ꯆꯨꯞꯄꯒꯤ ꯑꯣꯏꯅ ꯀꯩꯁꯨꯝꯁꯪꯗ ꯊꯝꯅꯅꯕ ꯌꯥꯊꯪ ꯇꯧꯈꯤ꯫ ꯑꯃꯗꯤ ꯃꯆꯥꯅꯨꯄꯤꯒꯤ ꯊꯋꯥꯏ ꯀꯟꯕꯤꯔꯤꯕ ꯂꯥꯏꯔꯕ ꯅꯨꯄꯥ ꯑꯗꯨꯗ ꯅꯤꯡꯊꯧꯅ ꯃꯍꯥꯛꯀꯤ ꯑꯃꯠꯇ ꯄꯣꯛꯆꯕꯤ, ꯁꯛꯇ ꯆꯨꯗ ꯋꯥꯠꯇ꯭ꯔꯕꯤ ꯃꯆꯥꯅꯨꯄꯤꯕꯨ ꯊꯥꯖꯈꯤ꯫ ꯑꯁꯨꯝꯅ ꯃꯕꯨꯛꯆꯦꯜ ꯁꯦꯡꯗꯕ, ꯐꯠꯇꯕ ꯁꯅꯥ ꯁꯥꯕ ꯅꯨꯄꯥꯗꯨ ꯄꯨꯟꯁꯤꯒꯤ ꯑꯆꯧꯕ ꯄꯔꯥ ꯑꯃꯈꯛ ꯇꯝꯖꯔꯝꯃꯤ꯫ ꯃꯗꯨꯗꯤ ꯃꯇꯝ ꯄꯨꯝꯅꯃꯛꯇ ꯀꯅꯥꯒꯨꯝꯕ ꯑꯃꯅ ꯑꯋꯥꯕ ꯇꯥꯔꯕ ꯃꯇꯝꯗ ꯊꯧꯖꯥꯜ ꯍꯩꯕ ꯀꯅꯥꯒꯨꯝꯕ ꯑꯃꯅ ꯃꯇꯦꯡ ꯄꯥꯡꯕꯤꯔꯛꯂꯕꯗꯤ, ꯃꯇꯝ ꯄꯨꯝꯕꯗ ꯑꯋꯥꯕ ꯇꯥꯔꯨꯔꯕ ꯃꯤꯁꯛ ꯑꯗꯨꯅꯁꯨ ꯃꯇꯦꯡ ꯄꯥꯡꯕꯤꯔꯛꯂꯤꯕ ꯃꯤꯁꯛ ꯑꯗꯨꯕꯨ ꯏꯀꯥꯏ ꯈꯨꯝꯅꯒꯗꯕꯅꯤ꯫ ꯑꯁꯨꯝꯅ ꯃꯕꯨꯛꯆꯦꯜ ꯁꯦꯡꯖꯕ, ꯊꯧꯖꯥꯜ ꯍꯩꯔꯕ ꯂꯥꯏꯔꯕ ꯅꯨꯄꯥꯗꯨ ꯅꯤꯡꯊꯧ ꯃꯆꯥꯅꯨꯄꯤ ꯂꯧꯔꯒ ꯀꯣꯅꯨꯡꯗ ꯅꯨꯡꯉꯥꯏꯅ ꯂꯩꯈ꯭ꯔꯦ ꯍꯥꯏꯕꯒꯤ ꯄꯥꯎꯁꯤ ꯇꯥꯔꯨꯕ ꯃꯇꯝꯗ, ꯂꯤꯟ, ꯌꯣꯡ ꯑꯃꯗꯤ ꯀꯩꯅ ꯅꯨꯄꯥꯗꯨꯒꯤ ꯃꯇꯦꯡ ꯈꯔꯗ ꯑꯣꯏꯔꯕꯁꯨ ꯇꯧꯕ ꯉꯝꯂꯦ ꯈꯟꯗꯨꯅ ꯅꯨꯡꯉꯥꯏꯅ ꯂꯩꯈꯤ꯫ ꯑꯐꯕ ꯊꯕꯛ ꯑꯃ ꯇꯧꯔꯨꯕꯒꯤ ꯃꯍꯩꯗꯤ ꯃꯄꯥꯜ ꯈꯛ ꯅꯥꯏꯗꯦ꯫ ꯍꯤꯡꯃꯤꯟꯅꯔꯤꯕ ꯑꯩꯈꯣꯏ ꯃꯁꯦꯜꯒꯤ ꯃꯔꯛꯇ ꯑꯃꯒ ꯑꯃꯒ ꯃꯇꯦꯡ ꯄꯥꯡꯅꯔꯒ ꯍꯤꯡꯃꯤꯟꯅꯕ ꯍꯥꯏꯕꯁꯤ ꯈ꯭ꯋꯥꯏꯗꯒꯤ ꯋꯥꯡꯕ ꯐꯤꯗꯝꯅꯤꯡꯉꯥꯏꯒꯤ ꯃꯁꯛ ꯑꯣꯏꯔꯕ ꯄꯨꯟꯁꯤꯒꯤ ꯋꯥꯍꯟꯊꯣꯛ ꯑꯃꯅꯤ꯫ ꯑꯩꯈꯣꯏ ꯃꯁꯦꯜꯒꯤ ꯃꯔꯛꯇ ꯑꯃꯒ ꯑꯃꯒ ꯃꯇꯦꯡ ꯄꯥꯡꯅꯔꯒ ꯍꯤꯡꯃꯤꯟꯅꯁꯤ꯫ ꯑꯐꯕ ꯊꯕꯛ ꯇꯧꯁꯤ꯫ ꯁꯥꯟꯇꯤꯒꯤ ꯄꯥꯎꯖꯦꯜ ꯁꯟꯗꯣꯛꯁꯤ꯫ ꯋꯥꯔꯤꯁꯤ ꯏꯪꯂꯤꯁꯀꯤ ꯐꯦꯔꯤ ꯇꯦꯜ ꯀ꯭ꯂꯦꯚꯔ ꯃꯥꯔꯤꯌꯥ ꯍꯥꯏꯔꯤꯕ ꯋꯥꯔꯤꯗꯨꯗꯒꯤ ꯏꯃꯥꯂꯣꯟꯗ ꯍꯟꯗꯣꯛꯆꯕꯅꯤ꯫ ꯑꯁꯣꯏꯕ ꯑꯔꯥꯟꯕ ꯌꯥꯎꯔꯕꯁꯨ ꯇꯥꯕꯤꯔꯤꯕ ꯈ꯭ꯋꯥꯏ ꯄꯨꯝꯅꯃꯛꯅ ꯉꯥꯛꯄꯤꯒꯅꯤ꯫ ꯋꯥꯔꯤ ꯍꯟꯗꯣꯛꯄꯤꯔꯛꯄ ꯁꯨꯔꯖ ꯑꯊꯣꯛꯄꯝ꯫ ꯊꯥꯏꯅ ꯊꯥꯏꯅ ꯃꯃꯥꯡꯉꯩꯗ ꯌꯥꯝꯅ ꯂꯥꯏꯔꯕ ꯃꯆꯤꯟ ꯃꯧꯄ꯭ꯋꯥ ꯑꯅꯤꯈꯛ ꯂꯩꯔꯝꯃꯤ꯫ ꯅꯨꯄꯤ ꯃꯆꯥꯗꯨꯒꯤ ꯃꯃꯤꯡ ꯃꯥꯔꯤꯌꯥ ꯀꯧꯏ, ꯆꯍꯤ 10ꯔꯣꯝ ꯁꯨꯔꯦ꯫ ꯑꯗꯨꯒ ꯃꯧꯄ꯭ꯋꯥꯗꯨꯗꯤ ꯁꯨꯞꯅꯒꯤ ꯆꯍꯤ 4ꯔꯣꯝꯇ ꯉꯥꯏꯔꯤ꯫ ꯃꯈꯣꯏ ꯑꯅꯤ ꯅꯧꯅ ꯃꯄꯥꯕꯨꯡ ꯀꯥꯏꯅꯈ꯭ꯔꯦ꯫ ꯑꯗꯨꯒ ꯆꯍꯤ 2ꯒꯤ ꯃꯃꯥꯡꯗ ꯃꯈꯣꯏꯒꯤ ꯃꯃꯥꯁꯨ ꯌꯨꯝꯗꯒꯤ ꯊꯣꯛꯈꯤꯕꯗꯒꯤ ꯑꯗꯨꯃꯛ ꯍꯟꯖꯤꯜꯂꯛꯈꯤꯗ꯭ꯔꯦ꯫ ꯄꯨꯝꯅꯃꯛ ꯑꯣꯏꯗꯨꯅꯁꯨ ꯃꯥꯔꯤꯌꯥꯗꯤ ꯌꯥꯝꯅ ꯄꯨꯛꯆꯦꯜ ꯁꯦꯡꯕꯤ, ꯁꯨꯕ ꯅꯣꯝꯕ ꯀꯟꯕꯤ, ꯃꯤꯇꯤꯛ ꯃꯤꯔꯧ ꯈꯪꯕꯤ ꯅꯨꯄꯤ ꯃꯆꯥ ꯑꯃꯈꯛ ꯑꯣꯏꯔꯝꯃꯤ꯫ ꯃꯍꯥꯛꯅ ꯄꯤꯛꯂꯤꯕ ꯃꯧꯄ꯭ꯋꯥꯕꯨ ꯃꯆꯥꯒꯨꯝ ꯅꯨꯡꯁꯤꯅ ꯌꯣꯛ ꯊꯥꯛꯂꯝꯃꯤ꯫ ꯄꯤꯛꯂꯤꯕ ꯃꯧꯄ꯭ꯋꯥꯅꯁꯨ ꯃꯆꯦꯕꯨ ꯆꯦꯆꯦ ꯍꯥꯏꯕꯗꯒꯤ ꯍꯦꯟꯖꯗꯦ꯫ ꯃꯆꯦꯅ ꯍꯥꯏꯕ ꯈꯨꯗꯤꯡꯃꯛ ꯂꯣꯏꯅꯃꯛ ꯏꯜꯂꯤ꯫ ꯃꯆꯤꯟ ꯃꯧꯄ꯭ꯋꯥꯅ ꯂꯩꯔꯤꯕ ꯌꯨꯝꯗꯨ ꯃꯌꯥꯝꯗꯒꯤ ꯈꯔ ꯇꯥꯝꯅ ꯂꯩꯕ ꯌꯨꯝꯗꯣꯟꯄꯣꯛ ꯑꯃꯈꯛ ꯑꯣꯏꯔꯝꯃꯤ꯫ ꯈꯨꯡꯒꯪꯗꯨꯒꯤ ꯌꯥꯝꯅ ꯁꯦꯜ ꯄꯥꯏꯕ ꯈꯨꯂꯥꯛꯄꯒꯤ ꯃꯌꯨꯝꯗ ꯃꯥꯔꯤꯌꯥ ꯅꯨꯃꯤꯠ ꯈꯨꯗꯤꯡꯒꯤ ꯊꯕꯛ ꯁꯨꯕ ꯆꯠꯂꯤ꯫ ꯍꯥꯏꯔꯤꯕ ꯌꯨꯝꯕꯨ ꯈꯨꯂꯥꯛꯄꯒꯤ ꯃꯇꯩ ꯃꯅꯥꯎꯗꯨ ꯌꯥꯝꯅ ꯃꯕꯨꯛ ꯃꯄꯥꯎ ꯐꯕ ꯍꯥꯏꯕꯗꯨ ꯑꯣꯏꯔꯝꯃꯤ꯫ ꯃꯈꯣꯏꯒꯤ ꯃꯆꯥꯅꯨꯄꯤ ꯃꯉꯥꯈꯛ ꯄꯣꯛꯏ꯫ ꯃꯌꯥꯝꯗꯨꯒꯤ ꯃꯅꯨꯡꯗ ꯐꯦꯅꯤꯅ ꯈ꯭ꯋꯥꯏꯗꯒꯤ ꯑꯍꯜꯅꯤ꯫ ꯃꯍꯥꯛꯅ ꯃꯥꯔꯤꯌꯥꯗꯒꯤ ꯆꯍꯤ ꯈꯔꯈꯛꯇꯃꯛ ꯍꯦꯜꯂꯤ꯫ ꯃꯥꯔꯤꯌꯥꯅ ꯈꯨꯂꯥꯛꯄꯒꯤ ꯃꯌꯨꯝꯗ ꯃꯈꯣꯏꯒꯤ ꯀꯣꯜ ꯂꯤꯛ ꯐꯦꯡꯕ, ꯋꯥꯏ ꯇꯩꯕ, ꯂꯨꯈꯥꯛ ꯁꯦꯡꯕ ꯑꯃꯗꯤ ꯂꯩꯀꯣꯜꯒꯤ ꯏꯁꯤꯡ ꯆꯥꯏꯕ ꯈꯨꯗꯤꯡꯃꯛ ꯇꯧꯏ꯫ ꯈꯨꯂꯥꯛꯄꯒꯤ ꯌꯨꯝꯗ ꯃꯥꯔꯤꯌꯥꯒꯤ ꯃꯃꯥꯅ ꯂꯩꯔꯤꯉꯩ ꯃꯇꯝꯗ ꯊꯕꯛꯁꯤꯡꯁꯤ ꯇꯧꯔꯝꯕꯅꯤ꯫ ꯑꯗꯨꯕꯨ ꯃꯃꯥꯗꯨ ꯏꯈꯪ ꯈꯪꯍꯧꯗꯅ ꯃꯥꯡꯈꯤꯕꯗꯒꯤ ꯃꯥꯔꯤꯌꯥꯅ ꯑꯃꯨꯛ ꯃꯍꯨꯠ ꯁꯤꯜꯍꯧꯕꯅꯤ꯫ ꯃꯥꯔꯤꯌꯥꯒꯤ ꯏꯆꯝ ꯆꯝꯕ ꯃꯇꯧ, ꯆꯤꯡꯂꯦꯝꯕ, ꯍꯥꯏꯕ ꯏꯟꯕ, ꯈꯣꯟꯖꯦꯜ ꯏꯪꯕ ꯃꯇꯧ ꯑꯁꯤꯗ ꯈꯨꯂꯥꯛꯄꯒꯤ ꯃꯇꯩ ꯃꯅꯥꯎꯅ ꯃꯆꯥꯒꯨꯝꯅ ꯂꯨꯅ ꯇꯧꯕꯤꯔꯝꯃꯤ꯫ ꯅꯨꯃꯤꯠ ꯈꯨꯗꯤꯡ ꯊꯕꯛ ꯁꯨꯕ ꯂꯣꯏꯔꯕ ꯀꯥꯟꯗ ꯃꯌꯨꯝꯗ ꯆꯠꯂꯝꯗꯥꯏꯒꯤ ꯃꯇꯝꯗ ꯈꯨꯂꯥꯛꯄꯒꯤ ꯅꯨꯄꯤꯅ ꯃꯥꯔꯤꯌꯥꯗ ꯃꯆꯤꯟ ꯃꯧꯄ꯭ꯋꯥꯒꯤ ꯆꯥꯅꯅꯕ ꯆꯥꯛ ꯏꯟꯁꯥꯡ ꯄꯤꯕꯤ꯫ ꯃꯁꯤ ꯄꯨꯝꯕ ꯐꯦꯅꯤ ꯑꯃꯗꯤ ꯑꯇꯩ ꯃꯆꯤꯜ ꯃꯅꯥꯎꯁꯤꯡꯅ ꯌꯥꯝꯅ ꯀꯂꯛꯂꯝꯃꯤ꯫ ꯃꯈꯣꯏꯅ ꯃꯇꯝ ꯆꯨꯞꯄꯗ ꯃꯥꯔꯤꯌꯥꯕꯨ ꯇꯥꯊꯤ ꯇꯥꯑꯣꯏꯅ ꯇꯧꯕꯤ ꯅꯣꯛꯅꯕꯤꯔꯝꯃꯤ꯫ ꯑꯉꯥꯎꯕꯤ ꯍꯦꯛ ꯍꯦꯛ ꯇꯥꯍꯜꯂꯤ꯫ ꯃꯥꯔꯤꯌꯥꯁꯨ ꯃꯁꯤ ꯈꯪꯗꯕ ꯅꯠꯇꯦ꯫ ꯄꯨꯝꯅꯃꯛ ꯑꯣꯏꯗꯨꯅꯁꯨ ꯃꯧꯄ꯭ꯋꯥꯕꯨ ꯆꯔꯥ ꯍꯦꯟꯒꯅꯤ ꯈꯜꯂꯨꯕ ꯃꯇꯝꯗ ꯄꯨꯝꯅꯃꯛ ꯃꯍꯥꯛ ꯈꯥꯡꯖꯔꯝꯃꯤ꯫ ꯅꯨꯃꯤꯠ ꯈꯨꯗꯤꯡꯒꯤ ꯃꯥꯔꯤꯌꯥꯅ ꯃꯍꯩ ꯇꯝꯕ ꯆꯠꯂꯨꯔꯒ ꯍꯜꯂꯛꯄ ꯃꯇꯝꯗ ꯈꯨꯂꯥꯛꯄꯒꯤ ꯃꯌꯨꯝꯗ ꯊꯕꯛ ꯅꯣꯝꯕ ꯆꯠꯂꯤ꯫ ꯃꯍꯥꯛꯅ ꯈꯨꯂꯥꯛꯄꯒꯤ ꯃꯌꯨꯝꯗꯒꯤ ꯊꯕꯛ ꯁꯨꯕ ꯂꯣꯏꯔꯒ ꯃꯌꯨꯝꯗ ꯑꯃꯨꯛ ꯍꯜꯂꯛꯄ ꯃꯇꯝꯗ ꯅꯨꯃꯤꯗꯥꯡ ꯍꯦꯛꯇ ꯑꯣꯏꯔꯝꯃꯤ꯫ ꯍꯥꯏꯔꯤꯕ ꯃꯐꯝ ꯑꯁꯤꯗꯒꯤ ꯃꯈꯣꯏꯒꯤ ꯃꯌꯨꯝꯒꯤ ꯃꯔꯛꯇ ꯌꯥꯝꯅ ꯑꯄꯥꯛꯄ ꯂꯧꯕꯨꯛ ꯂꯝꯍꯥꯡ ꯑꯃꯈꯛ ꯐꯥꯎꯔꯒ ꯆꯠꯂꯤ꯫ ꯍꯥꯏꯔꯤꯕ ꯂꯝꯍꯥꯡꯁꯤ ꯑꯍꯤꯡꯒꯤ ꯃꯇꯝꯗꯗꯤ ꯃꯤ ꯑꯌꯥꯝꯕꯅ ꯀꯤꯅꯩ꯫ ꯂꯝꯍꯨꯏ ꯀꯌꯥꯅ ꯀꯞꯄꯒꯤ ꯈꯣꯟꯖꯦꯜꯁꯨ ꯍꯦꯛ ꯍꯦꯛ ꯇꯥꯏ꯫ ꯇꯧꯏꯒꯨꯝꯕꯁꯨꯡ ꯃꯥꯔꯤꯌꯥꯗꯤ ꯆꯠꯇꯕ ꯌꯥꯗꯕꯅ ꯃꯔꯝ ꯑꯣꯏꯔꯒ ꯅꯨꯃꯤꯗꯥꯡ ꯈꯨꯗꯤꯡ ꯀꯤꯅ ꯀꯤꯅ ꯃꯍꯥꯛ ꯃꯌꯨꯝ ꯌꯧꯅꯅꯕ ꯆꯦꯟꯆꯠ ꯆꯠꯂꯝꯃꯤ꯫ ꯂꯝꯍꯥꯡꯒꯤ ꯃꯌꯥꯏ ꯑꯣꯏꯔꯞ ꯎꯃꯪ ꯃꯆꯥ ꯑꯃꯈꯛꯁꯨ ꯂꯩ꯫ ꯍꯥꯏꯔꯤꯕ ꯎꯃꯪ ꯃꯆꯥꯁꯤꯗ ꯊꯋꯥꯟꯃꯤꯆꯥꯛꯀꯤ ꯃꯑꯣꯡ ꯃꯥꯟꯕ ꯄꯨꯈ꯭ꯔꯤ ꯑꯃꯈꯛ ꯂꯩ꯫ ꯄꯨꯈ꯭ꯔꯤꯁꯤꯒꯤ ꯃꯌꯥꯏꯃꯛꯇꯗ ꯌꯥꯝꯅ ꯋꯥꯡ ꯆꯥꯎꯕ, ꯑꯇꯤꯌꯥ ꯄꯛꯅ ꯋꯥꯡꯕ ꯕꯣꯔꯣꯏ ꯄꯥꯝꯕꯤ ꯑꯃꯈꯛ ꯍꯧꯏ꯫ ꯕꯣꯔꯣꯏ ꯄꯥꯝꯕꯤꯁꯤꯒꯤ ꯃꯁꯥꯁꯤꯡꯅ ꯍꯥꯏꯔꯤꯕ ꯄꯨꯈ꯭ꯔꯤꯗꯨ ꯑꯆꯧꯕ ꯐꯤꯖꯪ ꯑꯃꯒꯨꯝꯅ ꯄꯨꯡꯀꯨꯞ ꯀꯨꯞꯁꯤꯜꯂꯤ꯫ ꯍꯥꯏꯔꯤꯕ ꯄꯨꯈ꯭ꯔꯤ ꯑꯁꯤꯗ ꯑꯆꯧꯕ ꯀꯣꯡꯒꯣꯟ ꯃꯆꯨ ꯃꯆꯨ ꯀꯌꯥꯁꯨ ꯇꯥꯎꯔꯝꯃꯤ꯫ ꯈꯣꯟꯖꯦꯜ ꯀꯌꯥꯁꯨ ꯊꯣꯛꯏ꯫ ꯄꯨꯈ꯭ꯔꯤꯒꯤ ꯏꯁꯤꯡꯁꯨ ꯂꯨꯄꯥ ꯃꯆꯨꯒꯨꯝꯅ ꯏꯔꯪ ꯂꯪꯈꯠꯂꯤ꯫ ꯑꯣꯏꯔꯤꯕ ꯃꯇꯧꯁꯤꯡꯁꯤ ꯅꯨꯃꯤꯗꯥꯡꯒꯤ ꯃꯇꯝꯗꯈꯛ ꯊꯣꯛꯄꯅꯤ꯫ ꯑꯌꯨꯛ ꯅꯨꯡꯊꯤꯜꯒꯤ ꯃꯇꯝꯗꯗꯤ ꯍꯥꯏꯔꯤꯕ ꯄꯨꯈ꯭ꯔꯤꯁꯤ ꯃꯍꯧꯁꯥꯒꯤ ꯑꯗꯨꯝ ꯄꯨꯈ꯭ꯔꯤꯅꯤ꯫ ꯄꯨꯈ꯭ꯔꯤꯁꯤꯗ ꯍꯧꯔꯤꯕ ꯕꯣꯔꯣꯏꯁꯤ ꯀꯅꯥꯅꯁꯨ ꯍꯦꯛꯂꯒ ꯆꯥꯕꯗꯤ ꯐꯪꯂꯝꯗꯦ꯫ ꯑꯗꯨꯒ ꯃꯤꯌꯥꯝꯅ ꯊꯥꯖꯅꯩ ꯃꯗꯨꯗꯤ ꯃꯁꯤꯒꯤ ꯕꯣꯔꯣꯏꯁꯤ ꯃꯥꯂꯦꯝꯗ ꯈ꯭ꯋꯥꯏꯗꯒꯤ ꯍꯥꯎꯕ ꯕꯣꯔꯣꯏ ꯑꯃꯈꯛꯅꯤ꯫ ꯂꯥꯏꯔꯩꯕꯥꯛꯀꯤ ꯂꯥꯏꯁꯤꯡꯇꯅ ꯆꯥꯕꯅꯤ꯫ ꯊꯥꯅꯤꯜꯒꯤ ꯊꯥꯕꯜ ꯈꯨꯗꯤꯡ ꯂꯥꯏꯔꯩꯕꯥꯛꯀꯤ ꯂꯥꯏꯅꯨꯔꯥꯕꯤꯁꯤꯡꯅ ꯑꯍꯤꯡꯗ ꯕꯣꯔꯣꯏꯁꯤ ꯍꯦꯛꯄ ꯂꯥꯛꯄꯅꯤ꯫ ꯃꯁꯤꯕꯨ ꯌꯦꯡꯂꯨꯕ ꯈꯨꯗꯤꯡ ꯃꯃꯤꯠ ꯇꯥꯡꯏ, ꯉꯥꯎꯗꯨꯅ ꯆꯠꯂꯤ꯫ ꯑꯁꯨꯝꯅ ꯈꯨꯡꯒꯪꯒꯤ ꯑꯀꯣꯏꯕꯗ ꯇꯥꯔꯤꯕ ꯃꯤꯌꯥꯝꯁꯤꯡꯅ ꯊꯥꯖꯅꯩ꯫ ꯃꯁꯤꯒꯤ ꯃꯇꯨꯡ ꯋꯥꯛꯆꯤꯡ ꯊꯥ ꯌꯧꯁꯤꯜꯂꯛꯄ ꯃꯇꯝꯅꯤ꯫ ꯅꯤꯡꯊꯝꯊꯥꯒꯤ ꯎꯟ ꯃꯄꯩ ꯃꯄꯩ ꯇꯥꯕ ꯍꯧꯔꯛꯂꯦ꯫ ꯍꯥꯏꯔꯤꯕ ꯅꯤꯡꯊꯝꯊꯥꯒꯤ ꯊꯥꯅꯤꯜꯗ ꯈꯨꯡꯒꯪꯗꯨꯒꯤ ꯌꯨꯝꯊꯣꯡ ꯌꯨꯝꯊꯣꯡ ꯈꯨꯗꯤꯡꯗ ꯑꯆꯧꯕ ꯆꯥꯛꯂꯦꯟꯒ ꯂꯣꯏꯅꯅ ꯑꯆꯧꯕ ꯀꯨꯝꯍꯩ ꯑꯃꯈꯛ ꯄꯥꯡꯊꯣꯛꯅꯔꯝꯃꯤ꯫ ꯍꯥꯏꯔꯤꯕ ꯀꯨꯝꯍꯩꯁꯤꯗ ꯌꯨꯝꯊꯣꯡ ꯈꯨꯗꯤꯡꯗ ꯅꯤꯡꯊꯝ ꯂꯥꯏꯔꯦꯝꯕꯤꯕꯨ ꯏꯔꯥꯠ ꯊꯧꯅꯤ ꯇꯧꯔꯒ ꯃꯔꯨꯞ ꯃꯄꯥꯡ ꯀꯌꯥ ꯃꯔꯨꯝ ꯆꯥꯛ ꯀꯧꯕ, ꯏꯟꯁꯥꯡ ꯂꯥꯟꯅꯕ, ꯈꯨꯗꯣꯜꯄꯣꯠ ꯄꯤꯅꯕꯅꯆꯤꯡꯕ ꯆꯠꯅꯕꯤ ꯀꯌꯥ ꯃꯔꯨꯝ ꯂꯩꯔꯝꯃꯤ꯫ ꯍꯥꯏꯔꯤꯕ ꯅꯨꯃꯤꯠ ꯑꯁꯤꯗꯁꯨ ꯃꯥꯔꯤꯌꯥ ꯈꯨꯂꯥꯛꯄꯒꯤ ꯌꯨꯝꯗ ꯊꯕꯛ ꯁꯨꯕ ꯆꯠꯂꯝꯃꯤ꯫ ꯐꯦꯅꯤ ꯑꯃꯗꯤ ꯃꯆꯤꯟ ꯃꯅꯥꯎꯁꯤꯡꯗꯨ ꯃꯃꯥꯟꯅꯕꯤ ꯀꯌꯥꯒ ꯂꯣꯏꯅꯅ ꯖꯒꯣꯏ ꯁꯥꯔꯝꯃꯤ, ꯏꯁꯩ ꯁꯛꯂꯝꯃꯤ꯫ ꯈꯨꯂꯥꯛꯄꯁꯨ ꯃꯔꯨꯞ ꯃꯄꯥꯡ ꯀꯌꯥꯒ ꯂꯣꯏꯅꯅ ꯋꯥ ꯋꯥ ꯅꯣꯛꯂꯒ ꯑꯍꯥꯎꯕ ꯌꯨ ꯀꯌꯥ ꯃꯔꯨꯝ ꯊꯛꯃꯤꯟꯅꯔꯝꯃꯤ꯫ ꯑꯁꯨꯝꯅ ꯇꯧꯅꯔꯤꯉꯩ ꯃꯇꯝꯁꯤꯗ ꯃꯥꯔꯤꯌꯥꯗꯤ ꯃꯟꯕꯗꯒꯤ ꯍꯦꯟꯗꯣꯛꯇꯨꯅ ꯑꯗꯨꯛꯀꯤ ꯃꯇꯤꯛ ꯁꯦꯒꯥꯏꯔꯕ, ꯊꯣꯠꯆꯤꯜꯂꯕ ꯃꯍꯥꯛꯀꯤ ꯐꯤꯖꯣꯜꯗꯨꯒ ꯂꯣꯏꯅꯅ ꯃꯈꯣꯏꯒꯤ ꯆꯥꯛꯁꯪꯗ ꯀꯣꯔꯐꯨ ꯀꯣꯔꯐꯥꯡ, ꯑꯆꯧꯕ ꯈꯥꯡ ꯀꯌꯥ ꯃꯔꯨꯝ ꯐꯦꯡꯂꯤ꯫ ꯑꯍꯤꯡ ꯐꯅ ꯊꯦꯡꯂꯕ ꯐꯥꯎꯕ ꯀꯣꯜ ꯂꯤꯛꯁꯤꯡꯗꯨ ꯐꯦꯡꯕꯒꯤ ꯂꯣꯏꯕꯗꯤ ꯅꯥꯏꯗ꯭ꯔꯦ꯫ ꯃꯍꯥꯛꯀꯤ ꯃꯃꯤꯠꯇ ꯑꯄꯤꯛꯄ ꯃꯧꯄ꯭ꯋꯥ ꯅꯨꯄꯥꯅ ꯃꯍꯥꯛꯄꯨ ꯉꯥꯏꯔꯝꯒꯗꯕꯗꯨ ꯅꯤꯡꯁꯤꯡꯂꯨꯕ ꯃꯇꯝꯗ ꯃꯃꯤꯠꯇꯒꯤ ꯃꯄꯤ ꯁꯤꯟꯊꯔꯛꯈꯤ꯫ ꯃꯇꯝꯗꯨꯗ ꯃꯍꯥꯛ ꯃꯇꯣꯝꯇ ꯁꯣꯟꯖꯩ, "ꯏꯆꯦꯒꯤ ꯏꯕꯨꯡꯉꯣ, ꯊꯣꯏꯊꯣꯏꯕ, ꯅꯍꯥꯛ ꯉꯁꯤ ꯑꯩꯕꯨ ꯉꯥꯏꯕꯗ ꯋꯥꯔꯝꯂꯅꯤ꯫ ꯑꯗꯨꯕꯨ ꯅꯍꯥꯛ ꯇꯨꯝꯂꯝꯈꯤꯅꯨꯀꯣ꯫ ꯅꯆꯦꯅ ꯂꯥꯏꯔꯕꯤ ꯑꯣꯏꯈꯤꯕꯅ ꯏꯄ꯭ꯋꯥꯕꯨ ꯅꯅꯤꯡ ꯊꯨꯡꯍꯟꯕꯗꯤ ꯉꯝꯗ꯭ꯔꯦꯗꯣ꯫" ꯑꯁꯨꯝꯅ ꯊꯕꯛ ꯄꯨꯝꯅꯃꯛ ꯂꯣꯏꯔꯕꯒꯤ ꯃꯇꯨꯡꯗ ꯃꯥꯔꯤꯌꯥꯗꯨ ꯃꯌꯨꯝꯗ ꯆꯠꯅꯅꯕ ꯁꯦꯝ ꯁꯥꯔꯛꯄ ꯃꯇꯝꯗ ꯑꯍꯤꯡꯒꯤ ꯅꯣꯡꯌꯥꯏ ꯆꯕꯨꯛ ꯍꯥꯏꯕꯗꯣ ꯑꯣꯏꯈ꯭ꯔꯦ꯫ ꯌꯨꯝꯕꯨ ꯈꯨꯂꯥꯛꯄꯤꯅ ꯆꯠꯂꯝꯗꯥꯏꯒꯤ ꯃꯇꯝꯗ ꯍꯥꯏꯔꯛꯈꯤ, "ꯏꯕꯦꯝꯃ ꯃꯥꯔꯤꯌꯥ, ꯅꯍꯥꯛ ꯉꯁꯤꯗꯤ ꯈꯔ ꯍꯦꯟꯅ ꯋꯥꯔꯝꯂꯒꯅꯤ꯫ ꯁꯦ, ꯅꯆꯤꯟ ꯅꯨꯄꯥꯅ ꯆꯥꯅꯅꯕ ꯆꯥꯛꯍꯥꯎꯒꯤ ꯇꯜꯅꯤ, ꯉꯥ ꯊꯣꯡꯕꯅꯤ, ꯃꯊꯦꯜꯁꯤꯡꯁꯦ ꯂꯣꯏꯅꯃꯛ ꯄꯨꯈꯣ꯫ ꯆꯥꯛꯁꯨ ꯑꯣꯛꯅꯅꯕ ꯄꯨꯈꯣ꯫ ꯑꯩꯅ ꯉꯁꯥꯏꯅ ꯁꯦꯡꯅ ꯏꯆꯥ ꯑꯅꯤꯒꯤꯗꯃꯛ ꯈꯥꯛꯂꯤꯕꯅꯤ꯫ ꯅꯍꯥꯛ ꯌꯧꯔꯣꯀꯣ꯫" ꯃꯥꯔꯤꯌꯥ ꯍꯔꯥꯎꯅ ꯈꯨꯝꯃꯤ, "ꯍꯣꯏ, ꯏꯟꯗꯣꯝꯆꯥ, ꯑꯩ ꯆꯠꯂꯒꯦ꯫ ꯍꯌꯦꯡ ꯑꯃꯨꯛ ꯎꯅꯔꯁꯤ꯫" ꯑꯁꯨꯝꯅ ꯌꯨꯝꯕꯨ ꯈꯨꯂꯥꯛꯄꯤꯅ ꯃꯥꯔꯤꯌꯥꯕꯨ ꯃꯈꯣꯏꯒꯤ ꯊꯣꯡꯒꯥꯜ ꯐꯥꯎꯕ ꯊꯤꯟꯗꯣꯛꯄꯤꯔꯝꯃꯤ꯫ ꯃꯥꯔꯤꯌꯥ ꯉꯁꯤꯗꯤ ꯃꯊ꯭ꯋꯥꯏ ꯌꯥꯝꯅ ꯅꯨꯡꯉꯥꯏ, ꯃꯔꯝꯗꯤ ꯆꯥꯛꯍꯥꯎꯒꯤ ꯇꯜꯁꯤ ꯃꯍꯥꯛꯇꯤ ꯑꯗꯨꯛꯀꯤ ꯃꯇꯤꯛ ꯄꯥꯝꯃꯤ꯫ ꯃꯃꯥꯅ ꯂꯩꯔꯤꯉꯩ ꯃꯇꯝꯗ ꯄꯤꯖꯈꯤꯕꯗꯨ ꯅꯤꯡꯁꯤꯡꯂꯛꯂꯝꯃꯤ꯫ ꯑꯃꯨꯛꯁꯨ ꯃꯌꯨꯝꯗ ꯂꯩꯍꯧꯔꯤꯕ ꯃꯧꯄ꯭ꯋꯥ ꯅꯤꯄꯥ ꯄꯤꯁꯛꯇꯨ ꯅꯤꯡꯁꯤꯡꯂꯛꯈꯤ꯫ ꯃꯔꯝ ꯑꯁꯤꯅ ꯑꯍꯤꯡꯗꯨꯗ ꯈꯣꯡꯀꯥꯞ ꯂꯥꯎꯅ ꯂꯥꯎꯅ ꯊꯥꯡꯂꯒ ꯃꯌꯨꯝ ꯌꯧꯅꯅꯕ ꯂꯝꯍꯥꯡ ꯇꯝꯅ ꯂꯥꯛꯂꯝꯃꯤ꯫ ꯑꯍꯤꯡ ꯑꯊꯦꯡꯕ ꯑꯣꯏꯕꯅ ꯊꯥꯅꯤꯜꯒꯤ ꯊꯥꯕꯜꯅ ꯏꯔꯪ ꯂꯪꯅ ꯊꯣꯔꯛꯂꯦ꯫ ꯂꯝꯍꯥꯡꯗꯨ ꯂꯝꯍꯨꯏ ꯀꯌꯥꯒꯤ ꯈꯣꯟꯖꯦꯜꯁꯨ ꯇꯥꯔꯤ꯫ ꯈꯣꯟꯖꯦꯜꯗꯨꯗ ꯃꯥꯔꯤꯌꯥ ꯑꯗꯨꯛꯀꯤ ꯃꯇꯤꯛ ꯀꯤꯈꯤꯕꯅ ꯃꯔꯝ ꯑꯣꯏꯔꯒ ꯃꯍꯥꯛ ꯀꯞꯆꯔꯝꯃꯤ꯫ ꯑꯗꯨꯕꯨ ꯆꯠꯄꯗꯤ ꯂꯦꯞꯇꯦ꯫ ꯇꯥꯟꯖꯥꯁꯤꯗ ꯂꯝꯍꯥꯡꯗꯨꯒꯤ ꯃꯌꯥꯏ ꯆꯕꯨꯛꯇ ꯂꯩꯔꯤꯕ ꯄꯨꯈ꯭ꯔꯤꯗꯨꯁꯨ ꯃꯈꯣꯜ ꯊꯣꯔꯛꯂꯝꯃꯤ꯫ ꯀꯅꯥꯒꯨꯝꯕ ꯑꯉꯥꯡ ꯅꯋꯥ ꯑꯃꯈꯛꯅ ꯁꯤꯊ ꯁꯤꯊ ꯀꯞꯄꯁꯨ ꯇꯥꯔꯛꯈꯤ꯫ ꯄꯨꯝꯅꯃꯛꯁꯤꯗ ꯃꯥꯔꯤꯌꯥꯗꯤ ꯄꯨꯈ꯭ꯔꯤꯗꯨ ꯎꯗꯅꯕ ꯑꯇꯣꯞꯄ ꯃꯥꯏꯀꯩ ꯑꯃꯔꯣꯝꯗ ꯌꯦꯡꯂꯒ ꯆꯠꯂꯤ꯫ ꯑꯗꯨꯕꯨ ꯄꯨꯈ꯭ꯔꯤꯗꯨꯅ ꯃꯍꯥꯛꯄꯨ ꯆꯤꯡꯁꯤꯟꯕꯒꯨꯝ ꯐꯥꯎꯔꯔꯦ꯫ "ꯀꯔꯤꯅꯣ ꯇꯥꯔꯤꯕꯁꯤꯕꯣ? ꯑꯉꯥꯡ ꯀꯞꯄꯒꯤ ꯃꯈꯣꯜ ꯅꯠꯇꯕꯔꯅꯦ? ꯑꯩꯕꯨ ꯑꯃꯨꯛꯇ ꯌꯦꯡꯈꯤꯁꯤꯔꯅꯦ? ꯌꯦꯡꯂꯣꯏꯗ꯫ ꯃꯤ ꯄꯨꯝꯅꯃꯛꯅ ꯐꯠꯇꯕ ꯊꯋꯥꯏ ꯂꯩ ꯍꯥꯏꯅꯔꯤꯕ ꯃꯐꯝꯅꯤ꯫ ꯏꯄ꯭ꯋꯥ ꯅꯨꯄꯥꯗꯨꯁꯨ ꯆꯥꯛ ꯂꯥꯝꯂꯝꯂꯒꯅꯤ꯫" ꯃꯥꯔꯤꯌꯥ ꯑꯃꯨꯛꯁꯨ ꯈꯜꯂꯤ, "ꯍꯣꯏꯗ, ꯁꯤꯔꯒ ꯁꯤ, ꯍꯤꯡꯂꯒ ꯍꯤꯡ, ꯌꯦꯡꯗꯗꯤ ꯌꯦꯡꯂꯒꯦ꯫" ꯑꯁꯨꯝꯅ ꯀꯤꯅ ꯀꯤꯅ ꯃꯥꯔꯤꯌꯥꯗꯨ ꯈꯣꯟꯖꯦꯜꯗꯨꯒꯤ ꯃꯥꯏꯀꯩ ꯇꯝꯅ ꯂꯥꯛꯂꯝꯃꯤ꯫ ꯌꯥꯝꯅ ꯄꯥꯈꯠꯅ ꯄꯨꯈ꯭ꯔꯤ ꯃꯄꯥꯜꯗꯤ ꯌꯧꯔꯦ꯫ ꯃꯁꯥꯗꯨ ꯀꯤꯕꯅꯁꯨ ꯊꯛ ꯊꯛ ꯅꯤꯛꯏ꯫ ꯃꯍꯥꯛꯅ ꯉꯁꯥꯏꯗꯒꯤ ꯑꯉꯥꯡ ꯀꯞꯄꯒꯤ ꯈꯣꯟꯖꯦꯜ ꯇꯥꯔꯤꯕꯗꯨ ꯑꯇꯩ ꯀꯔꯤꯃꯠꯇ ꯑꯣꯏꯔꯝꯗ꯭ꯔꯦ꯫ ꯆꯨꯝꯅꯇꯒꯤ ꯌꯥꯝꯅ ꯐꯖꯈ꯭ꯔꯕ ꯁꯖꯤ ꯑꯉꯧꯕ ꯃꯆꯥ ꯑꯃꯅ ꯈꯣꯡꯕ ꯑꯣꯏꯔꯝꯂꯦ꯫ ꯃꯇꯝꯗꯨꯗ ꯃꯍꯥꯛ ꯑꯁꯨꯝꯅ ꯁꯣꯜꯂꯤ, "ꯍꯩꯃꯥ, ꯑꯣꯟꯊꯣꯛꯅꯁꯨ ꯅꯨꯡꯁꯤꯈ꯭ꯔꯦꯗ꯫ ꯁꯖꯤ ꯃꯆꯥꯁꯤꯗꯤ ꯃꯄꯤ ꯀꯥꯏꯅꯔ ꯃꯥꯜꯂꯦꯅꯦ꯫ ꯑꯩꯗꯤ ꯁꯖꯤ ꯑꯉꯧꯕ ꯎꯕꯁꯤ ꯄꯨꯟꯁꯤꯗ ꯑꯍꯥꯟꯕꯅꯤ꯫ ꯀꯥꯟꯅꯗꯦ, ꯃꯁꯤ ꯌꯨꯝꯗ ꯍꯦꯛꯇ ꯄꯨꯔꯒ ꯌꯣꯛꯂꯒꯦ꯫" ꯑꯁꯨꯝꯅ ꯍꯥꯏꯔꯒ ꯃꯥꯔꯤꯌꯥꯅ ꯁꯖꯤ ꯃꯆꯥꯗꯨ ꯃꯌꯨꯝꯗ ꯄꯝꯂꯒ ꯄꯨꯔꯛꯂꯦ꯫ ꯃꯌꯨꯝ ꯍꯦꯛ ꯌꯧꯕꯒ ꯁꯖꯤꯗꯨ ꯎꯕ ꯃꯇꯝꯗ ꯃꯧꯄ꯭ꯋꯥꯅ ꯍꯥꯏꯔꯛꯈꯤ, "ꯆꯦꯆꯦ, ꯑꯩ ꯅꯪ ꯉꯥꯏꯕꯗ ꯌꯥꯝꯅ ꯀꯤꯖꯩ ꯈꯪꯕ꯭ꯔꯥ? ꯍꯌꯦꯡꯈꯩꯗꯤ ꯁꯨꯃꯥꯏꯅ ꯊꯦꯡꯒꯅꯨꯀꯣ꯫ ꯑꯦ, ꯆꯦꯆꯦ, ꯁꯖꯤ ꯃꯆꯥꯁꯦ ꯌꯥꯝꯅ ꯅꯨꯡꯁꯤꯌꯦ꯫ ꯀꯗꯥꯏꯗꯒꯤꯅꯣ ꯁꯤꯕꯣ?" "ꯏꯆꯦꯒꯤ ꯊꯣꯏꯊꯣꯏꯕ, ꯉꯁꯤꯁꯦ ꯆꯦꯆꯦꯁꯦ ꯊꯕꯛ ꯌꯥꯝꯗꯨꯅ ꯇꯧꯕꯅꯦ꯫ ꯍꯌꯦꯡꯈꯩꯗꯤ ꯊꯦꯡꯂꯣꯏꯗ꯫ ꯌꯦꯡꯉꯣꯏ, ꯑꯩꯅ ꯄꯨꯔꯛꯂꯤꯕ ꯁꯖꯤ ꯃꯆꯥꯁꯦ ꯉꯁꯤꯗꯒꯤꯗꯤ ꯑꯩꯈꯣꯏ ꯑꯍꯨꯝ ꯂꯩꯔꯗꯧꯅꯦ꯫ ꯃꯍꯥꯛꯁꯨ ꯑꯩꯈꯣꯏꯒꯨꯝꯅ ꯃꯄꯥ ꯃꯃꯥ ꯀꯥꯏꯅꯈ꯭ꯔꯕ ꯖꯥꯠꯅꯤ꯫ ꯆꯦꯆꯦ, ꯁꯖꯤ ꯃꯆꯥꯁꯤꯕꯨ ꯂꯩꯔꯗꯤ ꯑꯩꯗꯤ ꯆꯦꯆꯦ ꯉꯥꯏꯕꯒ ꯀꯩꯝꯇ ꯋꯥꯕꯤꯔꯣꯏ꯫" ꯑꯁꯨꯝꯅ ꯃꯆꯤꯟ ꯃꯧꯄ꯭ꯋꯥꯗꯨ ꯋꯥꯔꯤ ꯁꯥꯅ ꯁꯥꯅ ꯌꯨꯝꯕꯨꯅ ꯄꯤꯔꯛꯄ ꯃꯊꯦꯜ ꯀꯌꯥꯃꯔꯨꯝꯗꯨ ꯆꯥꯃꯤꯟꯅꯩ꯫ ꯃꯈꯣꯏꯅ ꯁꯖꯤ ꯃꯆꯥ ꯑꯗꯨꯗꯁꯨ ꯄꯤꯖꯔꯝꯃꯤ꯫ ꯑꯗꯨꯕꯨ ꯁꯖꯤ ꯃꯆꯥꯗꯨꯗꯤ ꯀꯔꯤꯃꯠꯇ ꯆꯥꯎ ꯍꯥꯏꯕ ꯌꯥꯗꯦ꯫ ꯃꯇꯝꯗꯨꯗ ꯃꯥꯔꯤꯌꯥꯅ ꯈꯜꯂꯤ, "ꯑꯩ ꯈꯪꯂꯦ, ꯃꯍꯥꯛꯁꯤ ꯆꯥꯔꯣꯏ꯫ ꯃꯁꯤꯒꯤ ꯁꯖꯤꯁꯤ ꯂꯝꯍꯥꯡꯒꯤ ꯑꯍꯥꯎꯕ ꯕꯣꯔꯣꯏꯗꯨꯗꯪ ꯆꯥꯕ ꯁꯣꯏꯗꯅꯃꯛ ꯑꯣꯏꯔꯝꯒꯅꯤ꯫ ꯃꯍꯥꯛꯀꯤꯗꯃꯛ ꯑꯩꯅ ꯀꯤꯔꯕꯁꯨ ꯀꯤꯅ ꯆꯠꯂꯒ ꯈꯔꯗꯤ ꯍꯦꯛꯂꯨꯗꯕ ꯌꯥꯗꯦ꯫" ꯑꯁꯨꯝꯅ ꯃꯥꯔꯤꯌꯥꯅ ꯁꯖꯤ ꯑꯃꯁꯨꯡ ꯃꯧꯄ꯭ꯋꯥꯕꯨ ꯅꯤꯡꯊꯤꯅ ꯐꯝ ꯊꯥꯔꯒ ꯇꯨꯝꯍꯜꯂꯦ꯫ ꯑꯗꯨꯒ ꯃꯍꯥꯛ ꯑꯍꯤꯡꯗꯨꯗ ꯕꯣꯔꯣꯏ ꯍꯦꯛꯄ ꯊꯣꯔꯛꯈꯤ꯫ ꯃꯥꯔꯤꯌꯥ ꯑꯁꯨꯝ ꯂꯥꯛꯄꯅ ꯂꯝꯍꯥꯡꯗꯨ ꯌꯧꯔꯦ꯫ ꯄꯨꯈ꯭ꯔꯤ ꯃꯌꯥꯏꯗ ꯇꯦꯛꯊꯈꯩ ꯄꯥꯜꯂꯤꯕ ꯕꯣꯔꯣꯏꯗꯨ ꯃꯈꯨꯠꯅ ꯂꯥꯝꯂꯒ ꯍꯦꯛꯀꯦ ꯇꯧꯏ꯫ ꯑꯗꯨꯕꯨ ꯑꯉꯛꯄꯒꯤ ꯃꯇꯧꯅꯤ, ꯕꯣꯔꯣꯏ ꯃꯁꯥꯗꯨ ꯍꯥꯟꯅꯒꯤ ꯆꯥꯡꯗꯒꯤ ꯈꯔ ꯈꯔ ꯋꯥꯡꯈꯠꯈ꯭ꯔꯦ꯫ ꯑꯃꯨꯛꯀꯁꯨ ꯂꯥꯝꯂꯒ ꯃꯁꯥꯗ ꯀꯥꯈꯠꯂꯒ ꯍꯦꯛꯀꯦ ꯇꯧꯏ꯫ ꯑꯗꯨꯕꯨ ꯑꯃꯨꯛꯁꯨ ꯍꯦꯛꯇꯃꯛ ꯋꯥꯡꯈꯠꯈꯤ꯫ ꯑꯁꯨꯝ ꯈꯔ ꯈꯔ ꯋꯥꯡꯈꯠꯈꯤꯕꯗꯒꯤ ꯕꯣꯔꯣꯏꯗꯨ ꯁꯣꯔꯥꯔꯦꯟ ꯌꯧꯈ꯭ꯔꯦ꯫ ꯃꯥꯔꯤꯌꯥꯗꯤ ꯃꯗꯨ ꯈꯪꯂꯝꯗꯦ꯫ ꯏꯔꯣꯏ ꯂꯣꯏꯕꯗ ꯃꯍꯥꯛꯅ ꯕꯣꯔꯣꯏꯗꯨ ꯅꯤꯡꯊꯤꯅ ꯍꯦꯛꯂꯕꯒꯤ ꯃꯇꯨꯡꯗ ꯐꯨꯔꯤꯠꯈꯥꯎꯗ ꯍꯥꯞꯆꯤꯜꯂꯤ꯫ ꯑꯗꯨꯒ ꯃꯍꯥꯛ ꯃꯌꯨꯝꯗ ꯍꯟꯅꯅꯕ ꯌꯦꯡꯊꯔꯨꯕ ꯃꯇꯝꯗ ꯃꯍꯥꯛꯅ ꯎꯔꯦ, ꯂꯩꯆꯤꯜꯒꯤ ꯃꯈꯥꯗ ꯑꯔꯪꯕ ꯌꯨꯝ ꯃꯆꯥ, ꯆꯤꯡ ꯄꯥꯠ ꯇꯨꯔꯦꯜ ꯑꯄꯤꯛꯄ ꯀꯌꯥꯃꯔꯨꯝꯗꯨ ꯎꯔꯦ꯫ ꯍꯧꯖꯤꯛꯇ ꯃꯥꯔꯤꯌꯥ ꯋꯥꯈꯜ ꯇꯥꯔꯛꯈꯤ꯫ ꯃꯍꯥꯛꯁꯤ ꯁꯣꯔꯥꯔꯦꯟ ꯌꯧꯔꯦ ꯍꯥꯏꯕꯁꯤ ꯈꯪꯂꯛꯈꯤ꯫ ꯃꯍꯥꯛꯅ ꯀꯣꯏꯔꯩ ꯂꯩꯔꯒ ꯌꯦꯡꯉꯤ, ꯑꯗꯨꯕꯨ ꯃꯍꯥꯛ ꯀꯅꯥꯁꯨ ꯎꯗꯦ꯫ ꯑꯗꯨꯗꯒꯤꯗꯤ ꯃꯍꯥꯛ ꯇꯧꯐꯝ ꯈꯪꯗꯅ ꯂꯩꯆꯤꯜꯒꯤ ꯃꯔꯛꯇ ꯆꯠꯂꯤꯕ ꯂꯝꯕꯤꯗꯨꯗ ꯀꯨꯝꯊꯔꯒ ꯑꯃꯨꯛ ꯂꯥꯛꯂꯝꯃꯤ꯫ ꯃꯍꯥꯛꯅ ꯑꯁꯨꯝ ꯂꯥꯛꯄ ꯃꯇꯝꯗ ꯃꯅꯤ ꯃꯨꯛꯇꯥꯒꯨꯝ ꯏꯔꯪ ꯂꯪꯕ ꯅꯨꯡꯖꯥꯎ ꯑꯃꯒꯤ ꯃꯊꯛꯇ ꯂꯥꯏ ꯅꯨꯔꯥꯕꯤ ꯑꯃꯈꯛ ꯐꯝꯂꯒ ꯃꯉꯣꯟꯗ ꯃꯣꯃꯣꯟ ꯇꯧꯔꯛꯈꯤ꯫ ꯑꯗꯨꯒ ꯍꯥꯏꯔꯛꯈꯤ, "ꯏꯇꯥ ꯏꯕꯦꯝꯃ, ꯅꯍꯥꯛꯄꯨ ꯇꯥꯏꯕꯪ ꯃꯤꯔꯥ ꯅꯠꯇ꯭ꯔꯒꯅ ꯈꯣꯌꯨꯝ ꯂꯥꯏꯔꯦꯝꯕꯤꯔꯥ? ꯑꯩꯁꯦ ꯂꯥꯏꯅꯤꯡꯊꯧ ꯁꯣꯔꯥꯔꯦꯟꯒꯤ ꯃꯆꯥꯅꯨꯄꯤ ꯑꯇꯣꯟꯕꯤ ꯉꯥꯅꯨ ꯂꯩꯃꯅꯤ꯫" ꯃꯗꯨꯗ ꯃꯥꯔꯤꯌꯥꯅ ꯈꯨꯝꯃꯤ, "ꯑꯣꯟꯊꯣꯛꯅꯁꯨ ꯅꯨꯡꯁꯤꯈ꯭ꯔꯦꯗ ꯏꯇꯥ ꯍꯥꯏꯕ ꯋꯥꯍꯩꯁꯦ꯫ ꯏꯇꯥ, ꯑꯩꯁꯦ ꯇꯥꯏꯕꯪ ꯃꯤꯅꯤ꯫ ꯑꯩꯒꯤ ꯏꯃꯤꯡꯅ ꯃꯥꯔꯤꯌꯥ ꯀꯧꯏ꯫ ꯕꯣꯔꯣꯏ ꯍꯦꯛꯅꯕ ꯍꯣꯠꯅꯕꯗ ꯃꯐꯝ ꯃꯔꯥꯡ ꯈꯪꯗꯅ ꯃꯐꯝꯁꯤ ꯌꯧꯔꯛꯈꯤꯕꯅꯤ꯫ ꯑꯩ ꯌꯨꯝꯗ ꯀꯔꯝꯅ ꯍꯟꯒꯗꯒꯦ ꯍꯥꯏꯕꯁꯦ ꯈꯪꯗ꯭ꯔꯦ꯫ ꯌꯥꯔꯒꯗꯤ ꯏꯇꯥꯅ ꯑꯃꯨꯛꯇ ꯃꯇꯦꯡ ꯄꯥꯡꯕꯤꯌꯨꯕ꯫" "ꯏꯇꯥ, ꯁꯣꯏꯗꯅꯃꯛ ꯄꯥꯡꯒꯅꯤ, ꯋꯥꯕꯤꯔꯨꯒꯅꯨ꯫ ꯑꯗꯨꯕꯨ ꯃꯐꯝꯁꯤ ꯌꯧꯔꯛꯂꯕꯅꯤꯅ ꯁꯣꯔꯥꯔꯦꯟꯒꯤ ꯐꯖꯕꯁꯤꯡꯁꯤ ꯌꯦꯡꯕꯤꯈꯣ꯫ ꯂꯥꯏꯅꯤꯡꯊꯧ ꯁꯣꯔꯥꯔꯦꯟꯕꯨꯁꯨ ꯈꯨꯔꯨꯝꯖꯈꯣ꯫" ꯑꯁꯨꯝꯅ ꯂꯥꯏꯔꯦꯝꯕꯤ ꯑꯃꯗꯤ ꯃꯥꯔꯤꯌꯥ ꯋꯥꯔꯤ ꯋꯥꯇꯥꯏ ꯁꯥꯔꯒ ꯑꯁꯨꯝ ꯂꯥꯛꯄ ꯃꯇꯝꯗ ꯁꯣꯔꯥꯔꯦꯟꯒꯤ ꯀꯣꯟꯊꯣꯡꯗꯨ ꯌꯧꯔꯦ꯫ ꯉꯥꯅꯨ ꯂꯩꯃꯅ ꯑꯃꯨꯛ ꯍꯥꯏꯔꯛꯈꯤ, "ꯏꯇꯥ, ꯀꯣꯟꯊꯣꯡꯁꯤ ꯃꯔꯣꯜ ꯊꯣꯛꯄꯅꯤ꯫ ꯋꯥꯍꯪ ꯈꯔ ꯍꯪꯂꯛꯀꯅꯤ꯫ ꯆꯨꯝꯅ ꯄꯥꯎꯈꯨꯝ ꯄꯤꯕꯤꯌꯨ꯫ ꯂꯥꯜꯂꯕꯗꯤ ꯆꯪꯕ ꯌꯥꯗꯕꯅꯤ꯫ ꯑꯩ ꯃꯅꯨꯡꯗ ꯉꯥꯏꯖꯔꯝꯂꯒꯦꯀꯣ꯫" ꯑꯁꯨꯝꯅ ꯍꯥꯏꯔꯝꯂꯒ ꯂꯥꯏꯔꯦꯝꯕꯤꯗꯨ ꯆꯪꯈ꯭ꯔꯦ꯫ ꯃꯥꯔꯤꯌꯥꯅ ꯀꯣꯟꯊꯣꯡꯗꯨ ꯌꯧꯕ ꯃꯇꯝꯗ ꯈꯣꯟꯖꯦꯜ ꯑꯃꯅ ꯑꯁꯨꯝꯅ ꯂꯥꯎꯔꯛꯈꯤ, "ꯏꯕꯦꯝꯃ, ꯅꯍꯥꯛ ꯀꯅꯥꯅꯣ? ꯃꯐꯝꯁꯤꯗ ꯅꯍꯥꯛ ꯑꯆꯨꯝꯕ ꯆꯠꯄ ꯉꯝꯒꯗ꯭ꯔꯥ? ꯅꯍꯥꯛ ꯑꯋꯥꯕ ꯇꯥꯔꯕꯁꯤꯡꯒꯤ ꯃꯇꯦꯡ ꯄꯥꯡꯕ ꯉꯝꯒꯗ꯭ꯔꯥ?" ꯃꯥꯔꯤꯌꯥꯅ ꯈꯨꯝꯃꯤ, "ꯑꯩꯍꯥꯛ ꯇꯥꯏꯕꯪ ꯃꯤꯅꯤ꯫ ꯏꯃꯤꯡꯅ ꯃꯥꯔꯤꯌꯥ ꯀꯧꯖꯩ꯫ ꯑꯩꯅ ꯃꯇꯝ ꯆꯨꯞꯄ ꯑꯆꯨꯝꯕ ꯍꯥꯏꯒꯅꯤ, ꯑꯆꯨꯝꯕ ꯄꯥꯡꯊꯣꯛꯀꯅꯤ꯫ ꯑꯋꯥ ꯑꯅꯥ ꯀꯌꯥꯒꯤ ꯃꯇꯦꯡ ꯁꯣꯏꯗꯅꯃꯛ ꯄꯥꯡꯖꯒꯅꯤ꯫" ꯃꯍꯥꯛꯅ ꯋꯥꯍꯩꯁꯤ ꯍꯦꯛ ꯍꯥꯏꯕ ꯂꯣꯏꯕꯒ ꯊꯣꯡꯒꯥꯜꯒꯤ ꯀꯣꯟꯊꯣꯡꯗꯨ ꯃꯇꯣꯝꯇ ꯍꯥꯡꯗꯣꯔꯛꯈꯤ꯫ ꯃꯥꯔꯤꯌꯥꯅ ꯃꯐꯝꯗꯨꯗ ꯆꯪꯂꯛꯄ ꯃꯇꯝꯗ ꯑꯉꯛꯄꯅ ꯄꯤꯛ ꯊꯜꯂꯔꯦ꯫ ꯃꯥꯏꯀꯩ ꯈꯨꯗꯤꯡꯃꯛ ꯂꯩꯆꯤꯜꯅ ꯄꯨꯡꯉꯧ ꯉꯧꯏ꯫ ꯐꯖꯔꯕ ꯃꯅꯝ ꯅꯨꯡꯁꯤꯕ ꯂꯩ ꯀꯌꯥꯃꯔꯨꯝꯁꯨ ꯁꯥꯠꯂꯤ꯫ ꯃꯈꯜ ꯃꯈꯜꯒꯤ ꯎꯍꯩ ꯀꯌꯥꯃꯔꯨꯝ ꯇꯦꯛꯊꯕ ꯃꯈꯩ ꯄꯥꯟꯕꯁꯨ ꯎꯏ꯫ ꯃꯍꯥꯛ ꯃꯌꯥꯝꯗꯨ ꯎꯔꯨꯕ ꯃꯇꯝꯗ ꯄꯨꯝꯁꯨꯝ ꯍꯦꯛ ꯁꯨꯝꯍꯠꯈ꯭ꯔꯦ꯫ ꯑꯁꯨꯝꯅ ꯉꯥꯏꯍꯥꯛ ꯂꯩꯔꯒꯗꯤ ꯉꯥꯅꯨ ꯂꯩꯃꯗꯨ ꯑꯃꯨꯛ ꯊꯣꯔꯛꯈꯤ꯫ ꯑꯗꯨꯒ ꯍꯥꯏꯔꯛꯈꯤ, "ꯏꯕꯦꯝꯃ, ꯅꯍꯥꯛ ꯆꯥꯡꯌꯦꯡ ꯈꯔꯁꯨ ꯋꯥꯠꯂꯤ꯫ ꯑꯩꯍꯥꯛ ꯅꯍꯥꯛꯄꯨ ꯀꯣꯅꯨꯡꯗ ꯉꯥꯏꯔꯝꯂꯒꯦꯀꯣ꯫" ꯑꯁꯨꯝꯅ ꯉꯥꯅꯨ ꯂꯩꯃꯗꯨ ꯃꯁꯥ ꯄꯥꯜꯂꯛꯇꯨꯅ ꯄꯥꯏꯔꯒ ꯆꯠꯈ꯭ꯔꯦ꯫ ꯃꯥꯔꯤꯌꯥꯗꯨ ꯌꯥꯝꯅ ꯉꯛꯆꯥꯅꯅ ꯂꯩꯔꯤꯉꯩ ꯃꯇꯝꯗ ꯃꯅꯥꯛꯇ ꯍꯧꯔꯝꯕ ꯁꯅꯥ ꯈꯣꯡꯅꯥꯡ ꯑꯃꯈꯛꯅ ꯑꯁꯨꯝꯅ ꯑꯃꯨꯛ ꯍꯥꯏꯔꯛꯈꯤ, "ꯃꯥꯔꯤꯌꯥ, ꯁꯣꯝꯗ ꯌꯦꯡꯂꯛꯎ꯫ ꯅꯍꯥꯛ ꯃꯐꯝꯁꯤꯒꯤ ꯑꯊꯣꯏꯕ ꯑꯇꯤꯊꯤꯅꯤ꯫ ꯌꯦꯡꯉꯨ, ꯑꯩꯅ ꯄꯤꯔꯤꯕ ꯈꯨꯗꯣꯞ ꯑꯅꯤꯁꯤ ꯌꯦꯠ ꯑꯣꯏꯗ ꯁꯤꯖꯤꯜꯂꯨ꯫ ꯃꯁꯤꯅ ꯅꯍꯥꯛꯄꯨ ꯂꯥꯏꯔꯦꯝꯕꯤ ꯑꯃꯒꯨꯝꯅ ꯄꯥꯏꯕ ꯉꯝꯒꯅꯤ꯫ ꯀꯔꯤꯒꯨꯝꯕꯗ ꯅꯍꯥꯛꯅ ꯑꯔꯥꯟꯕ ꯆꯠꯂꯕꯗꯤ ꯈꯨꯗꯣꯞꯁꯤ ꯃꯛꯁꯤꯜꯂꯛꯀꯅꯤ ꯑꯃꯗꯤ ꯅꯍꯥꯛꯄꯨ ꯋꯥꯍꯟꯒꯗꯧꯔꯤꯕꯅꯤ꯫" ꯃꯥꯔꯤꯌꯥꯅ ꯈꯨꯗꯣꯞ ꯑꯅꯤꯗꯨ ꯂꯧꯔꯒ ꯁꯤꯖꯤꯟꯕ ꯃꯇꯝꯗ ꯃꯍꯥꯛꯁꯨ ꯂꯥꯏꯔꯦꯝꯕꯤ ꯑꯃꯒꯨꯝꯅ ꯂꯩꯆꯤꯜ ꯃꯊꯛꯇ ꯄꯥꯏꯔꯝꯃꯤ꯫ ꯃꯗꯨꯗ ꯃꯍꯥꯛ ꯌꯥꯝꯅ ꯍꯔꯥꯎꯖꯔꯝꯃꯤ꯫ ꯑꯁꯨꯝꯅ ꯄꯥꯏꯔꯛꯄꯅ ꯃꯍꯥꯛ ꯃꯁꯥ ꯄꯥꯟꯕ ꯁꯒꯣꯜ ꯑꯃꯈꯛ ꯀꯞꯂꯒ ꯂꯩꯔꯝꯕ ꯊꯦꯡꯅꯈꯤ꯫ ꯁꯒꯣꯜꯗꯨꯅ ꯃꯥꯔꯤꯌꯥꯗ ꯍꯥꯏꯔꯛꯈꯤ, "ꯏꯕꯦꯝꯃ, ꯅꯍꯥꯛꯅ ꯑꯩꯒꯤ ꯏꯇꯦꯡ ꯑꯃꯠꯇ ꯄꯥꯡꯕꯤꯔꯝꯃꯨ꯫ ꯑꯩꯒꯤ ꯏꯁꯥꯗ ꯇꯤꯡꯈꯪ ꯑꯃꯈꯛ ꯌꯨꯔꯒ ꯂꯩꯔꯦ꯫ ꯃꯁꯤꯅ ꯑꯩꯕꯨ ꯄꯥꯏꯕ ꯃꯇꯝꯗ ꯑꯅꯥꯕ ꯆꯩꯅꯥ ꯐꯥꯎꯍꯜꯂꯦ꯫" ꯃꯥꯔꯤꯌꯥꯅ ꯈꯨꯗꯛꯇ ꯁꯒꯣꯜꯗꯨꯒꯤ ꯃꯁꯥꯗ ꯌꯨꯔꯤꯕ ꯇꯤꯡꯈꯪꯗꯨ ꯂꯧꯊꯣꯛꯄꯤꯔꯦ꯫ ꯊꯕꯛꯁꯤ ꯍꯦꯛ ꯂꯣꯏꯕꯒ ꯃꯥꯔꯤꯌꯥꯒꯤ ꯈꯨꯗꯣꯞ ꯑꯅꯤꯗꯨ ꯃꯁꯦꯛ ꯃꯉꯥꯜ ꯊꯣꯔꯛꯈꯤ ꯑꯃꯗꯤ ꯍꯥꯟꯅꯗꯒꯤ ꯍꯦꯟꯅ ꯄꯥꯏꯕ ꯃꯇꯝꯗ ꯌꯥꯡꯈꯠꯂꯝꯃꯤ꯫ ꯑꯗꯨꯗꯒꯤꯗꯤ ꯑꯃꯨꯛ ꯁꯒꯣꯜꯗꯨꯅ ꯍꯥꯏꯔꯛꯈꯤ, "ꯄꯨꯛꯆꯦꯜ ꯆꯥꯎꯔꯕꯤ ꯏꯕꯦꯝꯃ, ꯅꯍꯥꯛ ꯑꯩꯒꯤ ꯏꯅꯪꯒꯟꯗ ꯇꯣꯡꯈꯠꯂꯛꯂꯣ꯫ ꯑꯩꯅ ꯅꯍꯥꯛꯄꯨ ꯂꯥꯏꯅꯤꯡꯊꯧꯒꯤ ꯀꯣꯅꯨꯡ ꯌꯧꯒꯗꯕ ꯂꯝꯕꯤꯗꯨ ꯇꯥꯅ ꯄꯨꯕꯤꯔꯒꯦ꯫" ꯃꯥꯔꯤꯌꯥ ꯁꯒꯣꯜ ꯑꯄꯥꯏꯕꯤꯗꯨꯗ ꯇꯣꯡꯈꯠꯂꯦ꯫ ꯑꯗꯨꯒ ꯃꯈꯣꯏ ꯑꯅꯤ ꯄꯥꯏꯔꯒ ꯑꯁꯨꯝ ꯆꯠꯂꯝꯃꯤ꯫ ꯉꯥꯏꯍꯥꯛ ꯂꯩꯔꯒꯗꯤ ꯁꯒꯣꯜꯅ ꯑꯃꯨꯛ ꯍꯥꯏꯔꯛꯈꯤ, "ꯁ꯭ꯋꯥꯏꯁꯤꯗ ꯅꯍꯥꯛꯀꯤ ꯆꯥꯡꯌꯦꯡ ꯑꯃꯈꯛ ꯋꯥꯠꯂꯤ꯫ ꯃꯁꯤ ꯃꯥꯏ ꯄꯥꯛꯈꯣ, ꯑꯗꯨꯒ ꯑꯩ ꯑꯃꯨꯛ ꯂꯥꯛꯈꯤꯅꯤ꯫" ꯑꯁꯨꯝꯅ ꯍꯥꯏꯔꯒ ꯃꯥꯔꯤꯌꯥꯕꯨ ꯊꯝꯂꯝꯂꯒ ꯁꯒꯣꯜꯗꯨ ꯑꯃꯨꯛ ꯄꯥꯏꯔꯒ ꯆꯠꯈꯤ꯫ ꯑꯗꯨꯗꯒꯤꯗꯤ ꯃꯥꯔꯤꯌꯥꯅ ꯀꯣꯏꯔꯩ ꯂꯩꯔꯒ ꯌꯦꯡꯕ ꯃꯇꯝꯗ ꯍꯩꯖꯨꯒꯥꯛ ꯄꯥꯝꯕꯤ ꯑꯆꯧꯕ ꯑꯃꯈꯛ ꯍꯧꯔꯝꯕ ꯊꯦꯡꯅꯔꯦ꯫ ꯎꯄꯥꯜꯗꯨꯗ ꯇꯦꯅꯋꯥ ꯍꯅꯨꯕꯤ ꯑꯃꯈꯛ ꯇꯣꯡꯂꯒ ꯂꯩꯔꯝꯃꯦ꯫ ꯇꯦꯅꯋꯥꯗꯨꯅ ꯑꯃꯨꯛ ꯍꯥꯏꯔꯛꯈꯤ, "ꯄꯨꯛꯆꯦꯜ ꯆꯥꯎꯕꯤ ꯏꯕꯦꯝꯃ, ꯑꯩꯗꯤ ꯑꯍꯜ ꯑꯣꯏꯔꯦ꯫ ꯑꯩꯒꯤ ꯆꯤꯟ ꯌꯥꯁꯤꯡꯁꯤ ꯌꯥꯝꯅ ꯁꯣꯜꯂꯦ꯫ ꯍꯩꯖꯨꯒꯥꯛꯁꯤ ꯌꯥꯝꯅ ꯆꯥꯅꯤꯡꯕꯅꯤ, ꯑꯗꯨꯕꯨ ꯊꯨꯒꯥꯏꯕꯗꯤ ꯉꯝꯗ꯭ꯔꯦ꯫ ꯑꯩꯒꯤ ꯃꯇꯦꯡ ꯑꯃꯨꯛꯇ ꯄꯥꯡꯕꯤꯔꯝꯃꯨ꯫" ꯃꯥꯔꯤꯌꯥꯅ ꯈꯨꯗꯛꯇ ꯍꯩꯖꯨꯒꯥꯛ ꯈꯔ ꯍꯦꯛꯂꯒ ꯅꯤꯡꯊꯤꯅ ꯊꯨꯒꯥꯏꯔꯝꯃꯤ꯫ ꯑꯗꯨꯒ ꯇꯦꯅꯋꯥꯗꯨꯗ ꯄꯤꯖꯩ꯫ ꯃꯗꯨꯗ ꯇꯦꯅꯋꯥꯗꯨ ꯌꯥꯝꯅ ꯍꯔꯥꯎꯔꯝꯃꯤ꯫ ꯑꯗꯨꯒ ꯑꯃꯨꯛ ꯇꯦꯅꯋꯥꯅ ꯍꯥꯏꯔꯛꯈꯤ, "ꯏꯆꯥꯅꯨꯄꯤ ꯃꯥꯔꯤꯌꯥ, ꯏꯆꯥꯒꯤ ꯄꯨꯛꯆꯦꯜ ꯑꯩꯅ ꯈꯪꯂꯦ꯫ ꯃꯇꯝ ꯆꯨꯞꯄ ꯌꯥꯏꯐꯕ ꯑꯣꯏꯌꯨ꯫ ꯁꯦ, ꯌꯦꯡꯉꯨ, ꯑꯥꯗ ꯎꯔꯤꯕ ꯄꯨꯈ꯭ꯔꯤꯁꯤꯗ ꯑꯅꯤꯔꯛꯇꯪ ꯂꯨꯞꯄꯨ꯫ ꯑꯅꯤꯗꯒꯤ ꯍꯦꯟꯕ ꯌꯥꯗꯦꯀꯣ, ꯀꯥꯎꯒꯅꯨꯀꯣ꯫" ꯃꯥꯔꯤꯌꯥꯅ ꯇꯦꯅꯋꯥ ꯍꯅꯨꯕꯤꯅ ꯇꯥꯛꯂꯤꯕ ꯄꯨꯈ꯭ꯔꯤꯗꯨꯗ ꯆꯠꯂꯒ ꯑꯍꯥꯟꯕ ꯂꯨꯞꯄ ꯃꯇꯝꯗ ꯃꯍꯥꯛꯀꯤ ꯀꯨꯆꯨ ꯀꯨꯃꯦꯟꯗꯨ ꯂꯥꯏꯔꯦꯝꯕꯤ ꯑꯃꯒꯨꯝ ꯅꯤꯡꯊꯤꯖꯔꯝꯃꯤ꯫ ꯑꯅꯤꯁꯨꯕ ꯂꯨꯞꯄ ꯃꯇꯝꯗꯅ ꯃꯍꯥꯛꯀꯤ ꯐꯤꯖꯦꯠ ꯂꯩꯇꯦꯡ ꯄꯨꯝꯕ ꯑꯇꯥꯡꯕ ꯃꯨꯒꯥ ꯑꯃꯗꯤ ꯁꯅꯥ ꯂꯨꯄꯥꯇꯅ ꯂꯩꯇꯦꯡꯂꯝꯃꯤ꯫ ꯃꯥꯔꯤꯌꯥ ꯃꯁꯥ ꯃꯇꯣꯝꯇ ꯌꯦꯡꯖꯕ ꯃꯇꯝꯗ ꯆꯥꯎꯊꯣꯛꯆꯔꯝꯃꯤ꯫ ꯃꯍꯥꯛꯅ ꯄꯨꯈ꯭ꯔꯤꯗꯒꯤ ꯀꯥꯈꯠꯂꯛꯄ ꯃꯇꯝꯗ ꯁꯒꯣꯜ ꯑꯄꯥꯏꯕꯤꯗꯨ ꯑꯃꯨꯛ ꯂꯥꯛꯂꯒ ꯍꯥꯏꯔꯛꯈꯤ, "ꯃꯥꯔꯤꯌꯥ, ꯅꯍꯥꯛ ꯑꯊꯣꯏꯕꯤ ꯅꯨꯄꯤ ꯃꯆꯥꯅꯤ꯫ ꯆꯥꯡꯌꯦꯡ ꯈꯨꯗꯤꯡꯃꯛ ꯅꯍꯥꯛꯅ ꯃꯥꯏ ꯄꯥꯛꯂꯦ꯫ ꯆꯠꯂꯁꯤ, ꯏꯄꯥ ꯁꯣꯔꯥꯔꯦꯟꯕꯨ ꯈꯨꯔꯨꯝꯂꯨꯔꯁꯤ꯫" ꯃꯁꯤ ꯍꯥꯏꯔꯒ ꯃꯈꯣꯏ ꯑꯅꯤ ꯄꯥꯏꯔꯛꯂꯒ ꯀꯣꯅꯨꯡꯗꯨ ꯑꯃꯨꯛ ꯌꯧꯔꯛꯈꯤ꯫ ꯉꯥꯅꯨ ꯂꯩꯃꯅ ꯃꯥꯔꯤꯌꯥꯕꯨ ꯇꯔꯥꯝꯅ ꯑꯣꯛꯄꯤ꯫ ꯂꯥꯏꯅꯤꯡꯊꯧꯒꯤ ꯀꯣꯅꯨꯡꯗꯁꯨ ꯆꯪꯂꯒ ꯈꯨꯔꯨꯝꯂꯝꯃꯤ꯫ ꯃꯈꯣꯏ ꯑꯅꯤ ꯎꯕ ꯃꯇꯝꯗ ꯂꯥꯏꯅꯤꯡꯊꯧ ꯁꯣꯔꯥꯔꯦꯟꯅ ꯑꯁꯨꯝꯅ ꯍꯪꯂꯛꯈꯤ, "ꯏꯃꯣꯝ ꯃꯥꯟꯕꯤ, ꯅꯍꯥꯛꯄꯨ ꯀꯅꯥ ꯑꯣꯏꯔꯕꯅꯣ? ꯏꯄꯥꯒꯤ ꯀꯣꯅꯨꯡꯁꯤꯗ ꯀꯔꯤ ꯍꯥꯏꯅꯤꯡꯕꯒꯤꯗꯃꯛ ꯂꯥꯛꯂꯤꯕꯅꯣ?" "ꯈꯨꯔꯨꯝꯖꯔꯤ ꯂꯥꯏꯅꯤꯡꯊꯧ ꯏꯄꯥ ꯏꯕꯨꯡꯉꯣ, ꯑꯩꯍꯥꯛꯇꯤ ꯇꯥꯏꯕꯪ ꯃꯤꯅꯤ꯫ ꯏꯃꯤꯡꯅ ꯃꯥꯔꯤꯌꯥ ꯀꯧꯖꯩ꯫ ꯑꯃꯨꯟꯕ ꯕꯣꯔꯣꯏ ꯈꯔ ꯍꯦꯛꯅꯕ ꯍꯣꯠꯅꯔꯨꯕꯗ ꯃꯐꯝꯁꯤꯗ ꯏꯇꯥ ꯉꯥꯅꯨ ꯂꯩꯃꯒ ꯊꯦꯡꯅꯕꯗꯒꯤ ꯂꯥꯏꯅꯤꯡꯊꯧꯕꯨ ꯈꯨꯔꯨꯝꯕ ꯂꯥꯛꯆꯕꯅꯤ꯫" "ꯅꯨꯡꯉꯥꯏꯔꯦꯗ, ꯏꯆꯥ ꯃꯥꯔꯤꯌꯥꯅ ꯀꯣꯏꯊꯣꯔꯛꯄꯁꯦ꯫ ꯉꯁꯤꯗꯤ ꯏꯆꯥ ꯂꯥꯛꯄꯒꯤ ꯑꯍꯥꯎꯕ ꯃꯊꯦꯜ ꯀꯌꯥꯃꯔꯨꯝ ꯆꯥꯈꯣ꯫ ꯅꯍꯥꯛꯀꯤꯗꯃꯛ ꯁꯅꯥ ꯂꯨꯄꯥ ꯀꯌꯥꯃꯔꯨꯝꯁꯨ ꯑꯩꯅ ꯈꯨꯗꯣꯜ ꯄꯤꯒꯅꯤ꯫ ꯅꯍꯥꯛꯇꯤ ꯄꯨꯛꯆꯦꯜ ꯁꯦꯡꯕꯤ, ꯑꯋꯥ ꯑꯅꯥ ꯀꯌꯥꯒꯤ ꯃꯇꯦꯡ ꯄꯥꯡꯕꯤꯅꯤ ꯍꯥꯏꯕꯁꯤ ꯅꯍꯥꯛꯅ ꯍꯦꯛ ꯂꯥꯛꯄꯗꯒꯤ ꯑꯩꯅ ꯎꯈ꯭ꯔꯕꯅꯤ꯫" ꯑꯁꯨꯝꯅ ꯃꯥꯔꯤꯌꯥꯕꯨ ꯀꯣꯅꯨꯡꯒꯤ ꯆꯥꯛꯁꯪꯗ ꯉꯥꯅꯨ ꯂꯩꯃꯅ ꯄꯨꯁꯤꯜꯂꯝꯃꯤ꯫ ꯉꯥꯅꯨ ꯂꯩꯃꯅ ꯌꯥꯝꯅ ꯅꯨꯡꯁꯤꯅ ꯃꯥꯔꯤꯌꯥꯕꯨ ꯀꯔꯤꯒꯨꯝꯕ ꯈꯔ ꯆꯥꯅꯕ ꯄꯤꯕꯤꯔꯝꯃꯤ꯫ ꯄꯣꯠꯁꯛꯇꯨ ꯆꯥꯛꯍꯥꯎꯒꯤ ꯇꯜꯅꯤ꯫ ꯇꯜꯗꯨ ꯎꯔꯨꯕ ꯃꯇꯝꯗ ꯃꯥꯔꯤꯌꯥ ꯃꯨꯟꯅ ꯌꯦꯡꯂꯒ ꯃꯃꯤꯠꯇꯒꯤ ꯃꯄꯤ ꯁꯤꯟꯊꯔꯒ ꯀꯞꯂꯛꯈꯤ꯫ ꯑꯗꯨꯒ ꯁꯣꯟꯊꯥꯡꯅꯅ ꯑꯁꯨꯝꯅ ꯁꯣꯟꯖꯩ, "ꯄꯂꯦꯝ ꯏꯃꯥ ꯅꯨꯡꯁꯤꯕꯤ, ꯆꯥꯛꯍꯥꯎꯒꯤ ꯇꯜꯁꯦ ꯏꯃꯥꯅ ꯍꯤꯡꯂꯤꯉꯩ ꯃꯇꯝꯗ ꯂꯥꯏꯔꯕ ꯏꯆꯤꯟ ꯏꯄ꯭ꯋꯥꯒꯤ ꯁꯦꯝꯕꯤꯈꯤꯕ ꯇꯜꯗꯨꯒ ꯆꯞ ꯃꯥꯟꯅꯩ꯫ ꯅꯍꯥꯛꯄꯨ ꯃꯐꯝꯁꯤꯗ ꯂꯩꯔꯤꯕꯔꯥ?" ꯑꯁꯨꯝꯅ ꯀꯞꯂ ꯀꯞꯂꯒ ꯃꯥꯔꯤꯌꯥꯅ ꯉꯥꯅꯨ ꯂꯩꯃꯗ ꯑꯃꯨꯛ ꯍꯪꯉꯤ, "ꯏꯇꯥ, ꯇꯜꯁꯤ ꯀꯅꯥꯅ ꯁꯦꯝꯕꯤꯕꯅꯣ? ꯑꯩ ꯉꯁꯤꯗꯤ ꯏꯃꯥꯕꯨ ꯌꯥꯝꯅ ꯅꯤꯡꯁꯤꯡꯉꯤ꯫ ꯑꯩ ꯀꯔꯤꯃꯠꯇ ꯆꯥꯅꯤꯡꯕ ꯐꯥꯎꯗ꯭ꯔꯦ꯫" "ꯏꯇꯥ ꯏꯕꯦꯝꯃ, ꯇꯞꯊꯕꯤꯌꯨ, ꯋꯥꯒꯅꯨ꯫ ꯀꯣꯅꯨꯡꯗ ꯆꯥꯛ ꯊꯣꯡꯂꯤꯕ ꯌꯥꯝꯅ ꯍꯩꯕꯤ ꯑꯍꯜ ꯑꯣꯏꯔꯕꯤ ꯑꯃꯅ ꯇꯜꯁꯤ ꯁꯦꯝꯕꯅꯤ꯫ ꯅꯍꯥꯛꯅ ꯄꯥꯝꯂꯕꯗꯤ ꯑꯩ ꯃꯍꯥꯛꯄꯨ ꯀꯧꯔꯛꯀꯦ꯫ ꯃꯁꯛꯇꯣ ꯌꯦꯡꯉꯨ꯫" ꯑꯁꯨꯝꯅ ꯉꯥꯅꯨ ꯂꯩꯃꯅ ꯆꯥꯛꯊꯣꯡꯕꯤꯗꯨ ꯀꯧꯔꯛꯇꯨꯅ ꯃꯥꯔꯤꯌꯥꯗ ꯎꯠꯂꯤ꯫ ꯈꯨꯗꯛꯇ ꯑꯍꯜ ꯅꯨꯄꯤꯗꯨꯅ ꯆꯦꯟꯁꯤꯜꯂꯛꯂꯒ ꯃꯥꯔꯤꯌꯥꯗ ꯍꯥꯏꯔꯩ, "ꯏꯃꯥꯒꯤ ꯏꯕꯦꯝꯃ ꯃꯥꯔꯤꯌꯥ, ꯅꯍꯥꯛ ꯃꯐꯝꯁꯤꯗ ꯀꯔꯝꯅ ꯂꯥꯛꯂꯤꯕꯅꯣ? ꯅꯃꯥ ꯑꯩꯕꯨ ꯊꯤꯔꯛꯂꯤꯕ꯭ꯔꯥ?" ꯑꯁꯤ ꯍꯥꯏꯗꯨꯅ ꯃꯆꯥꯕꯨ ꯀꯣꯜꯂꯒ ꯀꯞꯂꯝꯃꯤ꯫ ꯃꯥꯔꯤꯌꯥꯅ ꯑꯃꯨꯛ ꯈꯨꯝꯃꯤ, "ꯏꯃꯥ ꯅꯨꯡꯁꯤꯕꯤ, ꯏꯃꯥꯕꯨ ꯎꯗꯕ ꯆꯍꯤ 2 ꯍꯦꯟꯈ꯭ꯔꯦ꯫ ꯏꯃꯥꯅ ꯃꯥꯡꯈ꯭ꯔꯕꯗ ꯏꯄ꯭ꯋꯥ ꯊꯣꯏꯊꯣꯏꯕꯅ ꯀꯌꯥꯗ ꯀꯞꯈꯤꯕ꯫ ꯅꯍꯥꯛ ꯑꯩꯈꯣꯏꯕꯨ ꯅꯨꯡꯁꯤꯗ꯭ꯔꯕꯔꯣ? ꯃꯐꯝꯁꯤꯗ ꯀꯔꯤꯒꯤ ꯂꯣꯠꯂꯒ ꯂꯩꯔꯤꯕꯅꯣ?" "ꯏꯃꯥꯒꯤ ꯏꯕꯦꯝꯃ, ꯅꯃꯥꯕꯨ ꯋꯥꯔꯧꯒꯅꯨ꯫ ꯑꯩꯁꯨ ꯅꯈꯣꯏꯒꯤ ꯅꯥꯛꯇ ꯂꯥꯛꯅꯕ ꯍꯣꯠꯅꯔꯤꯕꯅꯤ꯫ ꯅꯣꯡꯃ ꯅꯈꯣꯏ ꯑꯅꯤꯕꯨ ꯄꯤꯖꯅꯕ ꯀꯔꯤꯁꯨ ꯂꯩꯇꯕꯗꯒꯤ ꯕꯣꯔꯣꯏ ꯑꯃꯨꯟꯕ ꯍꯦꯛꯅꯕ ꯍꯣꯠꯅꯔꯨꯕꯗ ꯂꯥꯏꯔꯩꯕꯥꯛ ꯌꯧꯔꯛꯈꯤꯕꯅꯤ꯫ ꯀꯣꯅꯨꯡꯒꯤ ꯂꯥꯏꯔꯦꯝꯕꯤ ꯑꯃꯒꯤ ꯄꯥꯏꯅꯅꯕ ꯃꯁꯥ ꯅꯥꯝꯃ ꯁꯣꯛꯄꯗꯒꯤ ꯏꯃꯥꯒꯤ ꯃꯅꯤ ꯈꯨꯗꯣꯞ ꯑꯅꯤꯗꯣ ꯑꯩꯅ ꯋꯥꯏꯍꯟꯈꯤꯕꯅꯤ꯫ ꯃꯍꯥꯛꯀꯤ ꯑꯁꯣꯛꯄꯗꯨ ꯐꯔꯕ ꯀꯥꯟꯗ ꯑꯩꯒꯤ ꯃꯅꯤ ꯈꯨꯗꯣꯞꯇꯨ ꯁꯤꯟꯅꯔꯛꯂꯒ ꯌꯨꯝ ꯌꯧꯅꯅꯕ ꯄꯥꯏꯕ ꯉꯝꯕ ꯃꯤꯀꯨꯞꯇꯨ ꯑꯩ ꯉꯥꯏꯔꯝꯕꯅꯤ꯫" ꯃꯃꯥ ꯃꯆꯥꯗꯨ ꯑꯁꯨꯝꯅ ꯋꯥꯔꯤ ꯁꯥꯟꯅꯔꯤꯉꯩ ꯃꯇꯝꯗ ꯃꯁꯥ ꯅꯥꯝꯃ ꯇꯦꯛꯈꯤꯕꯤ ꯂꯥꯏꯔꯦꯝꯕꯤꯗꯨ ꯂꯥꯛꯂꯒ ꯑꯃꯨꯛ ꯍꯥꯏꯔꯛꯈꯤ, "ꯄꯨꯛꯆꯦꯜ ꯆꯥꯎꯔꯕꯤ ꯏꯃꯥ, ꯍꯧꯖꯤꯛꯇꯤ ꯑꯩꯒꯤ ꯏꯁꯥ ꯈꯨꯗꯤꯡꯃꯛ ꯑꯁꯣꯛꯄ ꯐꯔꯦ꯫ ꯑꯗꯨꯅ ꯑꯗꯣꯝꯒꯤ ꯃꯅꯤ ꯈꯨꯗꯣꯞꯁꯦ ꯑꯃꯨꯛ ꯂꯧꯁꯤꯟꯕꯤꯌꯨ꯫ ꯑꯗꯣꯝꯅ ꯆꯠꯅꯤꯡꯕ ꯃꯐꯝ ꯈꯨꯗꯤꯡꯗ ꯈꯨꯗꯣꯞꯁꯤꯅ ꯄꯥꯏꯕ ꯌꯥꯔꯒꯅꯤ꯫" ꯑꯁꯨꯝꯅ ꯃꯁꯤꯒꯤ ꯃꯇꯨꯡꯗ ꯃꯃꯥ ꯃꯆꯥ ꯑꯅꯤꯗꯨ ꯂꯥꯏꯅꯤꯡꯊꯧꯗ ꯈꯨꯔꯨꯝꯖꯔꯒ ꯃꯤꯔꯝꯂꯦꯟꯗ ꯑꯃꯨꯛ ꯍꯟꯖꯈ꯭ꯔꯒꯦ ꯍꯥꯏꯅ ꯍꯥꯏꯖꯔꯝꯃꯤ꯫ ꯑꯗꯨꯗꯒꯤꯗꯤ ꯂꯥꯏꯅꯤꯡꯊꯧꯅ ꯃꯃꯥ ꯃꯆꯥꯒꯤ ꯃꯐꯝꯗ ꯁꯅꯥ ꯈꯥꯎꯖꯥꯎ, ꯂꯨꯄꯥ ꯈꯥꯎꯖꯥꯎ ꯈꯨꯗꯣꯜ ꯑꯣꯏꯅ ꯄꯤꯕꯤꯔꯝꯃꯤ꯫ ꯆꯠꯂꯝꯗꯥꯏꯒꯤ ꯃꯇꯝꯗꯨꯗ ꯃꯇꯥ ꯉꯥꯅꯨ ꯂꯩꯃꯗꯨ ꯃꯊ꯭ꯋꯥꯏ ꯋꯥꯅ ꯃꯥꯏꯊꯣꯡ ꯃꯛꯁꯤꯜꯂꯝꯃꯤ꯫ ꯃꯗꯨꯗ ꯃꯥꯔꯤꯌꯥꯅ ꯍꯪꯉꯤ, "ꯏꯇꯥ ꯏꯕꯦꯝꯃ, ꯑꯩꯈꯣꯏꯅ ꯀꯔꯤ ꯑꯁꯣꯏꯕꯕꯨ ꯌꯥꯎꯈ꯭ꯔꯕꯒꯦ? ꯊꯋꯥꯏ ꯅꯨꯡꯉꯥꯏꯇꯕ ꯃꯥꯜꯂꯦ꯫ ꯑꯃꯨꯛꯇ ꯇꯥꯛꯄꯤꯌꯨꯕ꯫" "ꯇꯥꯕꯤꯌꯨ ꯏꯇꯥ, ꯑꯩꯈꯣꯏꯒꯤ ꯂꯥꯏꯔꯩꯕꯥꯛꯇ ꯏꯁꯤꯡꯁꯤ ꯃꯔꯥꯡ ꯀꯥꯏꯅ ꯐꯪꯗꯦ꯫ ꯃꯔꯝꯁꯤꯅ ꯆꯍꯤ ꯑꯃꯒꯤ ꯃꯅꯨꯡꯗ ꯅꯣꯡꯃꯇꯪ ꯑꯩꯈꯣꯏꯅ ꯃꯤꯔꯝꯂꯦꯟꯗ ꯏꯁꯤꯡ ꯁꯣꯛꯄ ꯆꯠꯂꯤ꯫ ꯍꯥꯏꯔꯤꯕ ꯏꯁꯤꯡꯁꯤ ꯅꯤꯡꯊꯝ ꯀꯨꯝꯍꯩꯒꯤ ꯊꯥꯅꯤꯜꯒꯤ ꯊꯥꯕꯜꯗ ꯁꯣꯛꯄꯅꯤ꯫ ꯑꯇꯣꯞꯄ ꯅꯨꯃꯤꯠꯇ ꯆꯠꯄ ꯌꯥꯗꯦ꯫ ꯑꯩꯅ ꯅꯨꯡꯉꯥꯏꯇ꯭ꯔꯤꯕꯁꯤꯒꯤ ꯃꯔꯝꯗꯤ ꯃꯁꯤ ꯈꯛꯀꯤ ꯅꯠꯇꯦ꯫ ꯑꯩꯅ ꯍꯟꯗꯛꯀꯤ ꯅꯤꯡꯊꯝ ꯀꯨꯝꯍꯩꯗ ꯑꯩꯒꯤ ꯅꯨꯡꯁꯤꯅ ꯌꯣꯛꯆꯕ ꯁꯖꯤ ꯃꯆꯥ ꯑꯃꯈꯛ ꯂꯣꯏꯅꯈꯤ꯫ ꯆꯠꯂꯝꯗꯥꯏꯒꯤ ꯃꯇꯝꯗ ꯃꯔꯥꯡ ꯃꯔꯥꯡ ꯇꯧꯕꯗꯨꯗ ꯑꯩꯅ ꯃꯥꯕꯨ ꯃꯤꯔꯝꯂꯦꯟꯗ ꯍꯨꯟꯗꯣꯛꯂꯝꯂꯦ꯫ ꯑꯩ ꯃꯍꯥꯛꯀꯤ ꯈꯟꯕꯗ ꯑꯗꯨꯛꯀꯤ ꯃꯇꯤꯛ ꯋꯥꯏ꯫ ꯃꯍꯥꯛꯇꯤ ꯌꯥꯝꯅꯁꯨ ꯄꯤꯛꯂꯤꯕꯅꯤ꯫ ꯂꯝꯂꯛꯀꯤ ꯁꯥꯁꯤꯡꯅ ꯍꯥꯠꯇꯣꯛꯄꯤꯔꯝꯒꯗ꯭ꯔꯥ ꯍꯥꯏꯕꯒꯤ ꯃꯤꯄꯥꯏꯕꯁꯨ ꯄꯣꯛꯏꯗꯣ꯫ ꯑꯦ, ꯏꯇꯥ, ꯑꯩ ꯆꯤꯡꯅꯕ ꯑꯃꯈꯛ ꯂꯩꯔꯦ꯫ ꯁꯖꯤ ꯃꯆꯥꯗꯨ ꯑꯉꯧꯕ ꯃꯆꯨꯔꯥ?" "ꯃꯥꯅꯤ ꯏꯇꯥ, ꯅꯍꯥꯛ ꯃꯍꯥꯛꯄꯨ ꯊꯦꯡꯅꯔꯝꯕ꯭ꯔꯥ?" "ꯏꯇꯥ ꯏꯕꯦꯝꯃ, ꯃꯗꯨꯒꯤꯗꯃꯛ ꯑꯣꯏꯔꯕꯗꯤ ꯅꯨꯡꯁꯥ ꯊꯤꯒꯅꯨ꯫ ꯑꯩꯅ ꯃꯍꯥꯛꯄꯨ ꯆꯦꯛꯁꯤꯟꯅ ꯑꯩꯒꯤ ꯌꯨꯝꯗ ꯏꯄ꯭ꯋꯥꯗ ꯁꯤꯟꯅꯔꯝꯃꯤ꯫ ꯍꯧꯖꯤꯛꯇꯤ ꯃꯍꯥꯛꯇꯣ ꯂꯧꯔꯨꯔꯁꯤ꯫" ꯑꯁꯨꯝꯅ ꯂꯥꯏꯅꯤꯡꯊꯧ ꯁꯣꯔꯥꯔꯦꯟꯅ ꯉꯥꯅꯨ ꯂꯩꯃ ꯑꯃꯗꯤ ꯃꯃꯥ ꯃꯆꯥꯕꯨ ꯃꯤꯔꯝꯂꯦꯟꯗ ꯆꯠꯄ ꯌꯥꯅꯕ ꯃꯤꯇ꯭ꯔꯪ ꯂꯥꯏꯁꯣꯟ ꯁꯣꯟꯕꯤꯔꯝꯃꯤ꯫ ꯈꯨꯗꯛꯇ ꯂꯝꯍꯥꯡꯒꯤ ꯄꯨꯈ꯭ꯔꯤꯗꯨꯗ ꯌꯧꯔꯛꯈꯤ꯫ ꯃꯥꯔꯤꯌꯥꯅ ꯌꯨꯝꯗꯒꯤ ꯁꯖꯤ ꯃꯆꯥꯗꯨ ꯄꯨꯔꯛꯂꯒ ꯉꯥꯅꯨ ꯂꯩꯃꯗ ꯑꯃꯨꯛ ꯁꯤꯟꯅꯈꯤ꯫ ꯉꯥꯅꯨ ꯂꯩꯃ ꯃꯣꯃꯣꯟ ꯇꯧꯔꯒ ꯁꯖꯤꯗꯨ ꯇꯥꯞ ꯀꯣꯜꯂꯤ꯫ ꯃꯃꯥ ꯃꯆꯥꯗꯨ ꯊꯥꯒꯠꯂꯝꯂꯒ ꯅꯣꯡꯊꯛꯇ ꯑꯃꯨꯛ ꯄꯥꯏꯈꯠꯈ꯭ꯔꯦ꯫ ꯌꯥꯝꯅ ꯂꯥꯏꯔꯅ ꯂꯩꯔꯝꯕ ꯂꯨꯈ꯭ꯔꯥꯕꯤ ꯃꯃꯥ ꯃꯆꯥ ꯃꯈꯣꯏ ꯑꯍꯨꯝꯗꯨ ꯍꯧꯖꯤꯛꯇꯤ ꯂꯥꯏꯅꯤꯡꯊꯧꯅ ꯆꯥꯟꯕꯤꯕꯗꯒꯤ ꯏꯅꯥꯛ ꯈꯨꯟꯕ, ꯁꯦꯜ ꯊꯨꯝ ꯋꯥꯠꯇꯕ, ꯅꯨꯡꯉꯥꯏ ꯌꯥꯏꯐꯕ ꯍꯥꯏꯕꯗꯨ ꯑꯣꯏꯔꯛꯈꯤ꯫ ꯁꯦꯜ ꯄꯥꯏꯗꯨꯅ ꯃꯈꯣꯏ ꯏꯅꯥꯛ ꯈꯨꯜꯂꯕꯁꯨ ꯃꯥꯔꯤꯌꯥꯒꯤ ꯃꯃꯥꯗꯤ ꯄꯨꯛꯆꯦꯜ ꯑꯍꯣꯡꯕ ꯂꯩꯇꯦ꯫ ꯑꯗꯨꯃꯛ ꯑꯆꯨꯝꯕ ꯆꯠꯂꯤ꯫ ꯂꯥꯏꯔ ꯑꯅꯪꯒꯤ ꯃꯇꯦꯡ ꯄꯥꯡꯉꯤ꯫ ꯑꯁꯨꯝꯅ ꯆꯥꯕ ꯊꯛꯄ ꯋꯥꯠꯇꯕ ꯏꯃꯨꯡ ꯑꯣꯏꯔꯛꯄꯗꯒꯤ ꯍꯥꯟꯅꯒꯨꯝꯅ ꯈꯨꯂꯥꯛꯄꯒꯤ ꯏꯃꯨꯡꯗ ꯊꯕꯛ ꯅꯣꯝꯕ ꯆꯠꯄꯗꯨ ꯆꯠꯈꯤꯗ꯭ꯔꯦ꯫ ꯃꯈꯣꯏꯅ ꯌꯨꯝ ꯀꯩ ꯅꯤꯡꯊꯤꯅ ꯁꯥꯔꯛꯄ, ꯅꯨꯡꯉꯥꯏ ꯌꯥꯏꯐꯔꯛꯄ ꯃꯑꯣꯡꯗꯨꯗ ꯈꯨꯂꯥꯛꯄꯒꯤ ꯃꯆꯥꯅꯨꯄꯤ ꯐꯦꯅꯤ ꯑꯃꯗꯤ ꯑꯇꯩꯁꯤꯡꯗꯨꯅ ꯌꯥꯝꯅ ꯀꯂꯛ ꯀꯟꯖꯥꯎꯕ ꯄꯣꯛꯂꯝꯃꯤ꯫ ꯃꯈꯣꯏꯅ ꯃꯇꯝ ꯆꯨꯞꯄꯗ ꯃꯥꯔꯤꯌꯥꯕꯨ ꯀꯝꯗꯧꯅ ꯃꯥꯏꯊꯤꯕ ꯄꯤꯒꯅꯤ ꯍꯥꯏꯅ ꯈꯜꯂꯒꯇ ꯂꯩꯔꯝꯃꯤ꯫ ꯑꯗꯨꯕꯨ ꯃꯥꯔꯤꯌꯥ ꯃꯍꯧꯁꯥꯒꯨꯝ ꯑꯍꯣꯡꯕ ꯂꯩꯇꯦ꯫ ꯃꯤ ꯈꯨꯗꯤꯡꯃꯛꯄꯨ ꯃꯍꯥꯛꯅ ꯅꯨꯡꯁꯤ꯫ ꯑꯁꯨꯝꯅ ꯊꯥ ꯀꯌꯥꯃꯔꯨꯝ ꯍꯧꯈ꯭ꯔꯦ꯫ ꯅꯤꯡꯊꯝ ꯀꯨꯝꯍꯩ ꯑꯃꯨꯛ ꯂꯥꯛꯂꯦ꯫ ꯃꯥꯔꯤꯌꯥꯅ ꯐꯦꯅꯤ ꯑꯃꯗꯤ ꯃꯈꯣꯏꯒꯤ ꯃꯆꯤꯟ ꯃꯅꯥꯎꯕꯨ ꯅꯤꯡꯊꯝ ꯀꯨꯝꯍꯩꯒꯤ ꯅꯨꯃꯤꯗꯥꯡꯗ ꯆꯥꯛꯂꯦꯟ ꯌꯥꯎꯕꯤꯔꯅꯕ ꯆꯦꯄꯥꯎ ꯄꯤꯔꯝꯃꯤ꯫ ꯐꯦꯅꯤꯗꯨ ꯆꯦꯄꯥꯎ ꯐꯪꯕꯗ ꯌꯥꯝꯅ ꯍꯔꯥꯎꯖꯩ, ꯃꯁꯥ ꯃꯇꯣꯝꯇ ꯈꯟꯖꯩ, "ꯏꯁ, ꯅꯨꯡꯉꯥꯏꯔꯦꯗ! ꯂꯨꯈ꯭ꯔꯥꯕꯤ ꯃꯃꯥ ꯃꯆꯥꯗꯨ ꯀꯝꯗꯧꯅ ꯁꯦꯜ ꯄꯥꯏꯔꯤꯕꯅꯣ? ꯃꯈꯣꯏ ꯃꯤꯇ꯭ꯔꯪ ꯂꯩꯋꯥ ꯇꯧꯕ꯭ꯔꯥ ꯍꯥꯏꯕꯗꯨ ꯌꯦꯡꯅꯅꯕꯒꯤ ꯇꯥꯟꯖꯥ ꯑꯃꯈꯛꯇꯤ ꯐꯪꯂꯦ꯫" ꯃꯁꯤꯒꯤ ꯃꯇꯨꯡꯗ ꯅꯤꯡꯊꯝ ꯀꯨꯝꯍꯩꯗꯨ ꯅꯣꯡꯃ ꯋꯥꯠꯂꯤꯉꯩꯗꯒꯤ ꯍꯧꯅ ꯐꯦꯅꯤ ꯃꯆꯤꯟ ꯃꯅꯥꯎꯁꯤꯡ ꯃꯥꯔꯤꯌꯥꯒꯤ ꯏꯃꯨꯡꯗ ꯂꯥꯛꯂꯝꯃꯤ꯫ ꯃꯥꯔꯤꯌꯥꯅ ꯂꯩꯖꯕꯤ ꯊꯥꯔꯒ ꯌꯨꯝꯒꯤ ꯂꯩꯇꯦꯡ ꯀꯌꯥꯃꯔꯨꯝ ꯁꯦꯝꯃꯤ꯫ ꯃꯥꯔꯤꯌꯥꯒꯤ ꯀꯨꯆꯨ ꯀꯨꯃꯦꯟ ꯐꯖꯊꯣꯛꯄ, ꯍꯤꯔꯥ ꯃꯅꯤ ꯃꯨꯛꯇꯥꯅ ꯂꯩꯇꯦꯡꯕ ꯃꯥꯏꯊꯣꯡꯗꯨ ꯎꯔꯨꯕ ꯃꯇꯝꯗ ꯐꯦꯅꯤ ꯃꯆꯤꯟ ꯃꯅꯥꯎꯗꯨ ꯋꯥꯈꯜꯗꯨ ꯅꯤꯡꯍꯟꯅꯔꯝꯃꯤ꯫ ꯃꯥꯔꯤꯌꯥꯅ ꯃꯈꯣꯏꯕꯨ ꯇꯔꯥꯝꯅ ꯑꯣꯛꯄꯤꯔꯝꯃꯤ꯫ ꯑꯗꯨꯒ ꯃꯥꯔꯤꯌꯥꯅ ꯑꯃꯨꯛ ꯃꯈꯣꯏꯗ ꯍꯥꯏꯔꯛꯈꯤ, "ꯌꯥꯝꯅ ꯅꯨꯡꯉꯥꯏꯔꯦ, ꯐꯦꯅꯤ ꯑꯃꯗꯤ ꯏꯅꯥꯎꯅꯨꯄꯤꯁꯤꯡ꯫ ꯃꯥꯡꯖꯧꯅꯅ ꯂꯦꯡꯕꯤꯔꯛꯄꯁꯦ ꯑꯩꯍꯥꯛ ꯑꯗꯨꯛꯀꯤ ꯃꯇꯤꯛ ꯅꯨꯡꯉꯥꯏꯔꯦ꯫ ꯑꯩꯈꯣꯏ ꯃꯌꯥꯝ ꯄꯨꯟꯅ ꯉꯁꯤꯗꯤ ꯂꯩꯃꯤꯟꯅꯔꯁꯤ꯫ ꯑꯍꯤꯡ ꯆꯨꯞꯄ ꯖꯒꯣꯏ ꯁꯥꯁꯤ, ꯏꯁꯩ ꯁꯛꯁꯤ꯫" ꯑꯁꯨꯝꯅ ꯑꯍꯤꯡꯗꯨꯗ ꯐꯦꯅꯤꯅ ꯃꯥꯔꯤꯌꯥꯗ ꯍꯪꯉꯤ, "ꯃꯥꯔꯤꯌꯥ, ꯅꯨꯡꯁꯤꯕꯤ, ꯅꯈꯣꯏꯗꯤ ꯁꯦꯜ ꯄꯥꯏꯈꯤꯕꯗꯒꯤ ꯑꯩꯈꯣꯏꯕꯨ ꯅꯤꯡꯁꯤꯡꯂꯛꯈꯤꯗ꯭ꯔꯦ꯫ ꯑꯗꯣ ꯅꯈꯣꯏꯅ ꯀꯔꯝꯅ ꯑꯁꯨꯛ ꯊꯨꯅ ꯅꯨꯡꯉꯥꯏ ꯌꯥꯏꯐꯕ ꯑꯣꯏꯔꯛꯂꯤꯕꯅꯣ? ꯅꯈꯣꯏꯒꯤ ꯏꯃꯨꯡꯁꯤꯕꯨ ꯌꯥꯏ ꯆꯦꯟꯕ ꯄꯣꯠꯀ ꯂꯩꯔꯕ꯭ꯔꯣ?" "ꯏꯇꯥ ꯐꯦꯅꯤ, ꯑꯗꯨꯝꯅ ꯍꯥꯏꯒꯅꯨ꯫ ꯑꯩꯈꯣꯏ ꯅꯈꯣꯏꯒꯤ ꯏꯃꯨꯡꯅ ꯁꯦꯝꯕꯤꯔꯛꯄꯅꯦ꯫" ꯅꯈꯣꯏꯕꯨ ꯅꯨꯡꯁꯤꯕꯗꯒꯤ ꯑꯩꯅ ꯆꯥꯛꯂꯦꯟꯁꯤ ꯀꯧꯖꯔꯤꯕꯅꯤ꯫" ꯑꯁꯨꯝ ꯇꯧꯅ ꯂꯥꯏꯔꯩꯕꯥꯛꯇ ꯆꯠꯂꯨꯕꯒꯤ ꯋꯥꯐꯝ, ꯂꯥꯏꯅꯤꯡꯊꯧꯅ ꯆꯥꯟꯕꯤꯔꯛꯄ ꯋꯥꯔꯤ ꯄꯨꯝꯅꯃꯛ ꯃꯥꯔꯤꯌꯥꯅ ꯃꯈꯣꯏꯗ ꯑꯃꯠꯇ ꯆꯤꯠꯊꯗ ꯂꯤꯔꯝꯃꯤ꯫ ꯃꯊꯪꯒꯤ ꯅꯨꯃꯤꯠꯀꯤ ꯑꯍꯤꯡꯅꯤ꯫ ꯋꯥꯛꯆꯤꯡꯒꯤ ꯎꯟ ꯃꯔꯛꯇ ꯊꯥꯖ ꯊꯥꯅꯤꯜꯅ ꯃꯀꯥ ꯂꯥꯝꯅ ꯊꯣꯔꯛꯈꯤ꯫ ꯊꯥꯕꯜꯒꯤ ꯃꯉꯥꯜꯗ ꯃꯥꯂꯦꯝ ꯄꯨꯝꯕ ꯂꯨꯄꯥꯒꯨꯝ ꯏꯔꯪ ꯂꯪꯂꯝꯃꯤ꯫ ꯃꯈꯣꯏ ꯃꯌꯥꯝ ꯆꯥꯛꯂꯦꯟ ꯆꯥꯕ ꯂꯣꯏꯔꯒ ꯐꯦꯅꯤ ꯃꯆꯤꯟ ꯃꯅꯥꯎ ꯃꯉꯥꯗꯨ ꯃꯌꯨꯝꯗ ꯍꯟꯕꯒꯤ ꯃꯍꯨꯠꯇ ꯑꯍꯤꯡꯗꯨꯗ ꯀꯤꯅ ꯀꯤꯅ ꯂꯝꯍꯥꯡꯒꯤ ꯄꯨꯈ꯭ꯔꯤꯗ ꯂꯥꯛꯂꯝꯃꯤ꯫ ꯃꯈꯣꯏ ꯀꯤꯕꯅꯁꯨ ꯃꯁꯥꯗꯨ ꯅꯤꯛꯂꯝꯃꯤ꯫ ꯑꯗꯨꯕꯨ ꯃꯈꯣꯏ ꯁꯅꯥ ꯂꯨꯄꯥ ꯀꯌꯥꯃꯔꯨꯝ ꯂꯧꯕ ꯐꯪꯂꯅꯤ ꯈꯜꯂꯨꯕ ꯃꯇꯝꯗ ꯃꯊꯃꯣꯏꯗꯨ ꯐꯥꯖꯤꯟꯖꯩ꯫ ꯃꯈꯣꯏꯅ ꯇꯨꯃꯤꯟꯅ ꯄꯨꯈ꯭ꯔꯤ ꯃꯌꯥꯗ ꯂꯨꯝꯂꯒ ꯂꯩꯔꯤꯉꯩ ꯃꯇꯝꯗ ꯁꯣꯔꯥꯔꯦꯟꯗꯒꯤ ꯂꯥꯏꯔꯦꯝꯕꯤ ꯀꯌꯥꯃꯔꯨꯝ ꯄꯥꯏꯊꯔꯛꯈꯤ꯫ ꯑꯗꯨꯒ ꯊꯋꯥꯟꯃꯤꯆꯥꯛ ꯃꯥꯟꯕ ꯄꯨꯈ꯭ꯔꯤꯗꯒꯤ ꯏꯁꯤꯡ ꯁꯣꯛꯂꯝꯃꯤ꯫ ꯃꯈꯣꯏꯒꯤ ꯆꯐꯨꯁꯤꯡꯗꯨ ꯑꯗꯨꯛꯀꯤ ꯃꯇꯤꯛ ꯌꯥꯝꯅ ꯌꯥꯝꯃꯤ꯫ ꯃꯔꯝꯗꯤ ꯃꯈꯣꯏ ꯆꯍꯤ ꯑꯃꯒꯤ ꯀꯣꯟꯅꯅꯕ ꯏꯁꯤꯡ ꯁꯣꯛꯂꯤꯕꯅꯤ꯫ ꯐꯦꯅꯤ ꯃꯆꯤꯟ ꯃꯅꯥꯎ ꯃꯉꯥꯗꯨ ꯇꯨꯃꯤꯟꯅ ꯑꯆꯧꯕ ꯆꯐꯨ ꯃꯉꯥ ꯈꯛꯇ ꯆꯪꯁꯤꯜꯂꯒ ꯂꯣꯠꯂꯝꯃꯤ꯫ ꯃꯁꯤꯒꯤ ꯃꯇꯨꯡ ꯉꯥꯏꯍꯥꯛ ꯂꯩꯔꯒꯗꯤ ꯂꯥꯏꯔꯦꯝꯕꯤꯁꯤꯡꯗꯨ ꯅꯣꯡ ꯉꯥꯟꯕꯅ ꯍꯥꯟꯕ ꯇꯥꯔꯦ ꯈꯟꯗꯨꯅ ꯆꯐꯨꯁꯤꯡꯗꯨ ꯄꯨꯔꯒ ꯂꯥꯏꯔꯩꯕꯥꯛ ꯌꯧꯅꯕ ꯑꯃꯨꯛ ꯄꯥꯏꯈꯠꯈꯤ꯫ ꯂꯥꯏꯔꯦꯝꯕꯤꯁꯤꯡꯗꯨ ꯂꯥꯏꯔꯩꯕꯥꯛꯀꯤ ꯀꯣꯟꯊꯣꯡꯗꯨ ꯂꯥꯜꯂꯒ ꯃꯈꯣꯏ ꯂꯣꯏꯅꯃꯛ ꯆꯪꯅꯈ꯭ꯔꯦ꯫ ꯑꯗꯨꯕꯨ ꯆꯐꯨ ꯃꯉꯥ ꯑꯃꯗꯤ ꯆꯪꯕ ꯌꯥꯗ꯭ꯔꯦ꯫ ꯃꯇꯝꯗꯨꯗ ꯀꯣꯟꯊꯣꯡꯗꯨꯅ ꯂꯥꯎꯔꯛꯈꯤ, "ꯆꯐꯨ ꯃꯅꯨꯡꯗ ꯌꯥꯎꯔꯤꯕ ꯅꯈꯣꯏ ꯀꯅꯥ ꯀꯅꯥꯅꯣ? ꯁꯦꯡꯅ ꯈꯨꯝꯃꯨ꯫ ꯅꯈꯣꯏ ꯑꯆꯨꯝꯕ ꯆꯠꯀꯗ꯭ꯔꯥ? ꯅꯈꯣꯏ ꯄꯨꯛꯆꯦꯜ ꯁꯦꯡꯒꯗ꯭ꯔꯥ?" ꯐꯦꯅꯤ ꯃꯆꯤꯟ ꯃꯅꯥꯎ ꯃꯉꯥꯗꯨ ꯃꯈꯣꯏꯒꯤ ꯃꯃꯤꯡꯗꯨ ꯂꯣꯏꯅꯃꯛ ꯍꯥꯏꯗꯣꯛꯂꯝꯗꯦ꯫ ꯑꯗꯨꯒ ꯃꯈꯣꯏ ꯑꯆꯨꯝꯕ ꯆꯠꯀꯅꯤ, ꯄꯨꯛꯆꯦꯜ ꯁꯦꯡꯒꯅꯤ ꯍꯥꯏꯅ ꯍꯥꯏꯔꯝꯃꯤ꯫ ꯃꯁꯤꯒꯤ ꯃꯇꯨꯡꯗ ꯀꯣꯟꯊꯣꯡꯗꯨ ꯑꯃꯨꯛ ꯍꯥꯡꯗꯣꯔꯛꯈꯤ꯫ ꯃꯆꯤꯟ ꯃꯅꯥꯎ ꯃꯉꯥꯗꯨ ꯆꯐꯨꯗꯒꯤ ꯊꯣꯔꯛꯂꯒ ꯀꯣꯌꯦꯡ ꯌꯦꯡꯕ ꯃꯇꯝꯗ ꯍꯩ ꯔꯥ ꯀꯌꯥꯃꯔꯨꯝ ꯅꯤꯡꯊꯤꯅ ꯄꯥꯟꯕꯗꯨ ꯎꯔꯦ꯫ ꯃꯗꯨ ꯎꯕ ꯃꯇꯝꯗ ꯃꯈꯣꯏ ꯍꯦꯛꯂꯒ ꯆꯥꯔꯝꯃꯤ꯫ ꯃꯇꯝꯗꯨꯗ ꯈꯨꯗꯛꯇ ꯁꯅꯥ ꯈꯣꯡꯅꯥꯡ ꯑꯃꯈꯛꯅ ꯂꯥꯎꯔꯛꯈꯤ, "ꯍꯩ ꯍꯦꯛꯂꯤꯕ ꯅꯈꯣꯏ ꯀꯅꯥ ꯀꯅꯥꯅꯣ? ꯃꯐꯝꯁꯤꯗ ꯍꯥꯟꯅ ꯆꯪꯂꯛꯎ꯫" ꯃꯈꯣꯏ ꯃꯉꯥꯅ ꯈꯨꯝꯃꯤ, "ꯑꯦ, ꯀꯗꯥꯏꯗꯒꯤ ꯈꯣꯡꯅꯥꯡꯅꯣ? ꯃꯤꯔꯣꯜꯀ ꯉꯥꯡꯉꯤꯅ?" ꯑꯁꯤ ꯍꯥꯏꯗꯨꯅ ꯃꯈꯣꯏ ꯃꯉꯥꯅ ꯈꯣꯡꯅꯥꯡꯗꯨꯗ ꯅꯣꯛꯁꯤꯟꯕꯤꯔꯝꯃꯤ꯫ ꯃꯁꯤꯗꯒꯤ ꯃꯈꯣꯏ ꯑꯁꯨꯝ ꯑꯁꯨꯝ ꯂꯥꯛꯄ ꯃꯇꯝꯗ ꯍꯩꯖꯨꯈꯥꯛ ꯄꯥꯝꯕꯤꯗ ꯇꯣꯡꯕ ꯇꯦꯅꯋꯥ ꯍꯅꯨꯕꯤꯗꯨꯅ ꯑꯃꯨꯛ ꯂꯥꯎꯔꯛꯈꯤ, ꯅꯈꯣꯏꯒꯤ ꯃꯔꯛꯇ ꯄꯨꯛꯆꯦꯜ ꯆꯥꯎꯕ ꯌꯥꯎꯔꯕꯗꯤ ꯍꯩꯖꯨꯀꯥꯛꯁꯤ ꯑꯃꯨꯛꯇ ꯊꯨꯒꯥꯏꯕꯤꯔꯝꯃꯨ꯫ ꯑꯩꯗꯤ ꯑꯍꯜ ꯑꯣꯏꯕꯅꯤꯅ ꯊꯨꯒꯥꯏꯕ ꯉꯝꯗ꯭ꯔꯦ꯫ ꯆꯥꯕꯗꯤ ꯌꯥꯝꯅ ꯆꯥꯅꯤꯡꯉꯤ꯫" ꯃꯗꯨꯗ ꯐꯦꯅꯤꯅ ꯈꯨꯝꯃꯤ, "ꯍꯦ, ꯑꯩꯈꯣꯏ ꯅꯍꯥꯛꯀꯤ ꯍꯩꯖꯨꯀꯥꯛꯁꯤ ꯊꯨꯒꯥꯏꯕ ꯂꯥꯛꯄ ꯅꯠꯇꯦ, ꯁꯅꯥ ꯂꯨꯄꯥ ꯂꯧꯕ ꯂꯥꯛꯄꯅꯤ꯫ ꯇꯦꯅꯋꯥ ꯍꯅꯨꯕꯤ!" ꯇꯦꯅꯋꯥ ꯍꯅꯨꯕꯤꯅ ꯃꯈꯣꯏ ꯃꯉꯥꯕꯨ ꯄꯨꯈ꯭ꯔꯤꯗꯨꯗ ꯑꯅꯤꯔꯛ ꯂꯨꯞꯅꯅꯕ ꯍꯥꯏꯔꯛꯈꯤ꯫ ꯃꯁꯤꯗꯒꯤ ꯃꯈꯣꯏ ꯍꯔꯥꯎꯕꯅ ꯍꯦꯟꯃꯟꯈꯤꯗꯨꯅ ꯄꯨꯈ꯭ꯔꯤꯗꯨꯗ ꯆꯦꯟꯁꯤꯜꯂꯤ꯫ ꯑꯗꯨꯒ ꯃꯈꯣꯏ ꯄꯨꯈ꯭ꯔꯤꯗꯨꯗ ꯑꯍꯥꯟꯕ ꯂꯨꯞꯄ ꯃꯇꯝꯗ ꯃꯈꯣꯏꯒꯤ ꯀꯨꯆꯨ ꯀꯨꯃꯦꯟꯗꯨ ꯑꯗꯨꯛꯀꯤ ꯃꯇꯤꯛ ꯐꯖꯊꯣꯔꯛꯈꯤ꯫ ꯑꯅꯤꯁꯨꯕ ꯂꯨꯞꯄꯗꯅ ꯃꯈꯣꯏ ꯐꯖꯔꯕ ꯁꯅꯥ ꯂꯨꯄꯥ ꯂꯩꯇꯦꯡꯒ ꯂꯣꯏꯅꯅ ꯐꯤꯖꯣꯜ ꯍꯣꯡꯂꯛꯈꯤ꯫ ꯃꯁꯤꯅꯁꯨ ꯃꯈꯣꯏ ꯄꯦꯟꯗꯕꯗꯒꯤ ꯑꯍꯨꯝꯂꯛ ꯁꯨꯕ ꯑꯣꯏꯅ ꯑꯃꯨꯛꯀꯁꯨ ꯂꯨꯞꯂꯝꯃꯤ꯫ ꯇꯁꯦꯡꯅꯃꯛꯀꯤꯗꯤ ꯑꯍꯨꯝꯂꯛ ꯁꯨꯕꯗꯨꯗꯤ ꯂꯥꯏꯔꯦꯝꯕ ꯂꯥꯏꯔꯦꯝꯕꯤꯁꯤꯡꯇꯅ ꯂꯨꯞꯀꯗꯕ ꯑꯣꯏꯔꯝꯃꯤ꯫ ꯃꯔꯝ ꯑꯁꯤꯅ ꯃꯈꯣꯏ ꯃꯉꯥꯒꯤ ꯃꯁꯥꯗ ꯃꯁꯥ ꯊꯤꯟꯗꯣꯔꯛꯈꯤ꯫ ꯑꯗꯨꯗꯒꯤꯗꯤ ꯃꯈꯣꯏ ꯃꯩ ꯍꯧꯅ ꯁꯥꯒꯠꯂꯛꯇꯨꯅ ꯃꯈꯣꯏꯒꯤ ꯃꯁꯥꯁꯤꯡꯗꯨ ꯃꯩꯗꯨꯅ ꯆꯥꯛꯊꯦꯛꯈꯤ꯫ ꯃꯁꯤꯗꯒꯤꯗꯤ ꯃꯈꯣꯏ ꯃꯉꯥꯗꯨ ꯈꯥꯡꯕ ꯉꯝꯗꯕꯗꯒꯤ ꯄꯨꯈ꯭ꯔꯤꯗꯒꯤ ꯀꯥꯈꯠꯂꯛꯂꯒ ꯆꯦꯟꯊꯣꯔꯛꯈꯤ꯫ ꯑꯣꯟꯊꯣꯛꯄꯒꯤ ꯃꯇꯧꯅꯤ꯫ ꯂꯩꯆꯤꯜ ꯃꯔꯛꯇ ꯈꯣꯟꯖꯦꯜ ꯑꯃꯈꯛꯅ ꯂꯥꯎꯔꯛꯈꯤ, "ꯃꯤꯅꯨꯡꯁꯤ ꯑꯃꯠꯇ ꯌꯥꯎꯗꯕꯤꯁꯤꯡ, ꯅꯈꯣꯏꯒꯤ ꯇꯧꯖꯔꯨꯕꯒꯤ ꯃꯍꯩꯅ ꯅꯈꯣꯏ ꯃꯉꯥ ꯉꯁꯤꯗꯒꯤꯗꯤ ꯇꯟꯗꯟ ꯍꯥꯏꯕꯗꯨ ꯑꯣꯟꯕ ꯑꯣꯏꯔꯁꯅꯨ꯫" ꯑꯁꯨꯝꯅ ꯐꯦꯅꯤ ꯃꯆꯤꯟ ꯃꯅꯥꯎ ꯃꯉꯥꯗꯨ ꯇꯟꯗꯟ ꯑꯣꯜꯂꯒ ꯂꯥꯏꯔꯩꯕꯥꯛꯇꯒꯤ ꯃꯤꯔꯝꯂꯦꯟꯗ ꯑꯃꯨꯛ ꯇꯥꯔꯛꯈꯤ꯫ ꯍꯧꯖꯤꯛ ꯍꯧꯖꯤꯛ ꯅꯨꯃꯤꯗꯥꯡꯒꯤ ꯃꯇꯝꯗ ꯇꯟꯗꯟꯁꯤꯡꯅ ꯃꯩ ꯀꯨꯐꯦꯠ ꯀꯥꯐꯦꯠ ꯉꯥꯜꯂꯤꯕꯁꯤ ꯐꯦꯅꯤ ꯃꯆꯤꯟ ꯃꯅꯥꯎꯁꯤꯡꯅ ꯑꯣꯟꯈꯤꯕꯅꯤ ꯍꯥꯏꯅ ꯍꯧꯖꯤꯛꯀꯤ ꯃꯤꯔꯣꯜꯅ ꯊꯥꯖꯅꯩ꯫ ꯇꯟꯗꯟꯁꯤꯡꯅ ꯂꯧꯕꯨꯛ ꯂꯝꯍꯥꯡꯗ ꯀꯣꯏꯄꯥꯏ ꯄꯥꯏꯔꯤꯕꯁꯤ ꯃꯈꯣꯏꯅ ꯂꯥꯏꯔꯩꯕꯥꯛꯀꯤ ꯂꯥꯏꯔꯦꯝꯕꯤꯁꯤꯡ ꯊꯦꯡꯅꯕ꯭ꯔꯥ ꯍꯥꯏꯗꯨꯅ ꯀꯣꯏꯊꯤ ꯊꯤꯔꯤꯕꯅꯤ ꯍꯥꯏꯅ ꯊꯥꯖꯅꯩ꯫ ꯀꯔꯤꯒꯨꯝꯕ ꯂꯥꯏꯔꯦꯝꯕꯤ ꯊꯦꯡꯅꯔꯕꯗꯤ ꯃꯈꯣꯏꯅ ꯇꯧꯈꯤꯕ ꯑꯔꯥꯟꯕꯁꯤꯡꯗꯨ ꯉꯥꯛꯄꯤꯅꯕ ꯇꯥꯏꯕꯪ ꯃꯤ ꯑꯃꯨꯛ ꯑꯣꯟꯅꯅꯕ ꯍꯥꯏꯖꯒꯗꯧꯔꯤꯕꯅꯤ ꯍꯥꯏꯅ ꯊꯥꯖꯅꯩ꯫ ꯇꯧꯕꯇꯕꯨ ꯐꯦꯅꯤ ꯃꯆꯤꯟ ꯃꯅꯥꯎꯅ ꯇꯟꯗꯟ ꯑꯣꯟꯈꯤꯕ ꯅꯨꯃꯤꯠꯇꯒꯤ ꯅꯤꯡꯊꯝ ꯀꯨꯝꯍꯩꯗ ꯂꯥꯏꯔꯦꯝꯕꯤꯁꯤꯡꯗꯨ ꯑꯃꯨꯛ ꯍꯟꯅ ꯂꯥꯛꯄ ꯎꯈꯤꯗ꯭ꯔꯦ꯫ ꯃꯇꯝ ꯑꯃꯗ ꯌꯥꯝꯅ ꯂꯥꯏꯔꯕꯤ ꯃꯆꯤꯜ ꯃꯅꯥꯎ ꯑꯅꯤꯈꯛ, ꯑꯁꯣꯟꯕꯤ ꯑꯍꯜ ꯑꯣꯏꯔꯕꯤ ꯃꯈꯣꯏꯒꯤ ꯃꯃꯥꯒ ꯂꯣꯏꯅꯅ ꯃꯈꯣꯏ ꯑꯍꯨꯝꯈꯛ ꯌꯥꯝꯅ ꯋꯥꯅ ꯍꯤꯡꯂꯝꯃꯤ꯫ ꯃꯆꯦꯗꯨꯒꯤ ꯃꯃꯤꯡ ꯅꯨꯃꯤꯠꯂꯩ ꯀꯧꯏ, ꯑꯗꯨꯒ ꯃꯅꯥꯎꯅꯨꯄꯤꯒꯤ ꯃꯤꯡꯅ ꯊꯥꯕꯂꯩ ꯍꯥꯏꯅ ꯀꯧꯏ꯫ ꯃꯆꯤꯜ ꯃꯅꯥꯎ ꯑꯅꯤꯗꯨ ꯃꯃꯥꯒꯤꯗꯃꯛ ꯍꯤꯗꯥꯛ ꯂꯥꯡꯊꯛ ꯂꯩꯅꯅꯕ ꯑꯃꯗꯤ ꯏꯃꯨꯡ ꯄꯨꯅꯕ ꯍꯣꯠꯅꯕꯗ ꯊꯕꯛ ꯀꯌꯥꯃꯔꯨꯝ ꯑꯋꯥ ꯑꯅꯥ ꯊꯤꯗ ꯍꯣꯠꯅꯖꯔꯝꯃꯤ꯫ ꯃꯈꯣꯏ ꯑꯅꯤꯅ ꯃꯈꯣꯏꯒ ꯌꯨꯝꯂꯣꯟ ꯑꯅꯤ ꯑꯍꯨꯝꯂꯣꯝ ꯂꯥꯞꯅ ꯂꯩꯕ, ꯄꯨꯛꯆꯦꯜ ꯌꯥꯝꯅ ꯄꯤꯛꯄ, ꯂꯧꯌꯥꯝ ꯆꯥꯕ ꯅꯨꯄꯥ ꯑꯃꯒꯤ ꯂꯝ ꯑꯃ ꯊꯥꯒꯤ ꯁꯦꯜ ꯄꯤꯔꯒ ꯋꯥꯏꯔꯝꯃꯤ꯫ ꯑꯗꯨꯒ ꯃꯅꯥ ꯃꯁꯤꯡ ꯀꯌꯥꯃꯔꯨꯝ ꯊꯥꯔꯒ ꯏꯃꯨꯡ ꯃꯅꯨꯡꯒꯤ ꯑꯋꯥꯠꯄꯁꯤꯡꯗꯨ ꯃꯦꯟꯈꯠꯅꯅꯕ ꯌꯥꯝꯅ ꯀꯟꯅ ꯍꯣꯠꯅꯖꯔꯝꯃꯤ꯫ ꯑꯗꯨꯕꯨ ꯀꯨꯝ ꯑꯃꯗꯤ ꯂꯩꯕꯥꯛꯇꯨ ꯃꯍꯩ ꯃꯔꯣꯡ ꯑꯃꯠꯇ ꯂꯣꯛꯄ ꯌꯥꯗ ꯃꯤꯌꯥꯝꯗꯨ ꯑꯗꯨꯛꯀꯤ ꯃꯇꯤꯛ ꯋꯥꯅꯔꯝꯃꯤ꯫ ꯃꯆꯤꯟ ꯃꯅꯥꯎ ꯑꯅꯤꯗꯨꯁꯨ ꯌꯥꯝꯅ ꯋꯥꯖꯔꯝꯃꯤ꯫ ꯆꯥꯅꯤꯡꯉꯥꯏ ꯊꯛꯅꯤꯡꯉꯥꯏ ꯑꯃꯠꯇꯁꯨ ꯂꯩꯔꯝꯗꯦ꯫ ꯑꯃꯗꯤ ꯃꯃꯥ ꯑꯁꯣꯟꯕꯤꯗꯨꯒꯤ ꯍꯤꯗꯥꯛ ꯂꯩꯅꯅꯕ ꯁꯦꯜꯁꯨ ꯑꯃꯠꯇ ꯂꯩꯔꯝꯗꯦ꯫ ꯃꯁꯤꯗꯒꯤ ꯃꯆꯤꯟ ꯃꯅꯥꯎ ꯑꯅꯤꯗꯨ ꯂꯧꯌꯥꯝ ꯆꯥꯕ ꯅꯨꯄꯥꯗꯨꯒꯤ ꯃꯅꯥꯛꯇ ꯆꯠꯂꯒ ꯆꯥꯅ ꯊꯛꯅꯅꯕ ꯈꯔ ꯄꯤꯕꯤꯌꯨ ꯍꯥꯏꯅ ꯍꯥꯏꯖꯔꯨꯅꯕꯒꯤꯗꯃꯛ ꯆꯠꯁꯤ ꯍꯥꯏꯅ ꯍꯥꯏꯅꯔꯝꯃꯤ꯫ ꯑꯁꯨꯝ ꯍꯥꯏꯅꯕꯗꯒꯤ ꯅꯨꯃꯤꯠꯂꯩ ꯑꯃꯗꯤ ꯊꯥꯕꯂꯩ ꯂꯧꯌꯥꯝ ꯆꯥꯕ ꯅꯨꯄꯥꯗꯨꯒꯤ ꯃꯅꯥꯛꯇ ꯂꯥꯛꯂꯒ ꯃꯃꯥꯒꯤ ꯍꯤꯗꯥꯛ ꯂꯩꯅꯅꯕ ꯁꯦꯜ ꯈꯔꯒ ꯆꯥꯅ ꯊꯛꯅꯕ ꯈꯔꯒ ꯄꯤꯕꯤꯅꯕ ꯍꯥꯏꯖꯔꯝꯃꯤ꯫ ꯑꯗꯨꯕꯨ ꯂꯧꯌꯥꯝ ꯆꯥꯕ ꯅꯨꯄꯥꯗꯨꯅ ꯌꯥꯝꯅ ꯁꯥꯎꯅ ꯑꯁꯨꯝꯅ ꯑꯃꯨꯛ ꯈꯨꯝꯂꯛꯂꯝꯃꯤ꯫ "ꯍꯥꯏ, ꯀꯔꯤꯒꯤ ꯁꯦꯜꯅꯣ? ꯂꯩꯇꯦ, ꯂꯩꯇꯦ꯫ ꯅꯈꯣꯏꯗ ꯄꯤꯅꯤꯡꯉꯥꯏ ꯀꯔꯤꯁꯨ ꯂꯩꯇꯦ꯫ ꯅꯈꯣꯏꯅ ꯃꯅꯥ ꯃꯁꯤꯡ ꯊꯥꯔꯤꯕ ꯂꯝꯗꯨꯒꯤ ꯊꯥꯒꯤ ꯁꯦꯜꯁꯨ ꯄꯤꯗꯦ꯫ ꯅꯈꯣꯏꯗ ꯀꯔꯤꯁꯨ ꯄꯤꯕ ꯉꯝꯂꯣꯏ꯫" ꯃꯗꯨꯗ ꯅꯨꯃꯤꯠꯂꯩꯅ ꯑꯃꯨꯛ ꯃꯈꯥ ꯇꯥꯔꯛꯂꯝꯃꯤ꯫ "ꯆꯥꯟꯕꯤꯗꯨꯅ ꯑꯩꯈꯣꯏꯕꯨ ꯑꯃꯨꯛꯇ ꯅꯨꯡꯁꯤꯕꯤꯌꯨ꯫ ꯏꯃꯥꯗꯣ ꯆꯥꯅꯤꯡꯉꯥꯏ ꯑꯃꯠꯇ ꯂꯩꯇꯕꯅ ꯃꯁꯥꯗꯣ ꯌꯥꯝꯅ ꯁꯣꯟꯖꯤꯜꯂꯛꯂꯦ꯫ ꯑꯩꯈꯣꯏ ꯑꯊꯨꯕ ꯃꯇꯝꯗ ꯁꯣꯏꯗꯅꯃꯛ ꯂꯝꯒꯤ ꯁꯦꯜ ꯑꯃꯗꯤ ꯉꯁꯤ ꯂꯧꯒꯗꯧꯔꯤꯕ ꯁꯦꯜꯁꯦ ꯄꯨꯂꯞ ꯁꯣꯏꯗꯅꯃꯛ ꯁꯤꯡꯖꯒꯦ꯫" ꯂꯧꯌꯥꯝ ꯆꯥꯕ ꯅꯨꯄꯥꯗꯨ ꯃꯈꯥ ꯇꯥꯅ ꯑꯃꯨꯛ ꯍꯥꯏꯔꯛꯂꯝꯃꯤ꯫ "ꯐꯔꯦ, ꯐꯔꯦ꯫ ꯑꯩꯍꯥꯛ ꯅꯈꯣꯏꯗ ꯇꯔꯥꯏ ꯇꯔꯥꯏ ꯄꯤꯕꯗꯤ ꯉꯝꯂꯣꯏ꯫ ꯋꯥꯐꯝ ꯑꯃꯈꯛ ꯍꯥꯟꯅ ꯌꯥꯅꯍꯧꯁꯤ꯫ ꯋꯥꯐꯝꯁꯤ ꯅꯈꯣꯏꯅ ꯌꯥꯔꯕꯗꯤ ꯅꯈꯣꯏꯒꯤ ꯁꯦꯜ ꯑꯃꯗꯤ ꯆꯥꯅꯕꯁꯤꯡꯗꯨ ꯑꯩꯅ ꯁꯣꯏꯗꯅꯃꯛ ꯄꯤꯒꯅꯤ꯫ ꯊꯥ ꯑꯃꯒꯤ ꯃꯅꯨꯡꯗ ꯅꯈꯣꯏꯅ ꯃꯅꯥ ꯃꯁꯤꯡ ꯊꯥꯔꯤꯕ ꯂꯝꯗꯨꯒꯤ ꯁꯦꯜꯒ ꯉꯁꯤ ꯂꯧꯒꯗꯧꯔꯤꯕꯁꯤꯒ ꯄꯨꯟꯅ ꯄꯨꯟꯁꯤꯜꯂꯒ ꯁꯅꯥ ꯈꯥꯎ ꯑꯃꯈꯛ ꯄꯤꯒꯗꯕꯅꯤ꯫ ꯀꯔꯤꯒꯨꯝꯕ ꯑꯩꯅ ꯍꯥꯏꯔꯤꯕꯁꯤ ꯅꯈꯣꯏꯅ ꯉꯝꯗ꯭ꯔꯕ, ꯅꯈꯣꯏꯅꯤ ꯄꯨꯟꯁꯤ ꯆꯨꯞꯄꯒꯤ ꯑꯣꯏꯅ ꯑꯩꯒꯤ ꯃꯤꯅꯥꯏ ꯑꯣꯏꯒꯗꯕꯅꯤ꯫" ꯎꯄꯥꯏ ꯂꯩꯇ꯭ꯔꯕ ꯃꯆꯤꯟ ꯃꯅꯥꯎ ꯑꯅꯤꯗꯨ ꯃꯃꯥ ꯑꯁꯣꯟꯕꯤ ꯑꯗꯨꯒꯤꯗꯃꯛ ꯈꯜꯂꯒ ꯍꯥꯏꯔꯤꯕ ꯋꯥꯐꯝꯗꯨ ꯌꯥꯕ ꯇꯥꯔꯝꯃꯤ꯫ ꯂꯧꯌꯥꯝ ꯆꯥꯕ ꯅꯨꯄꯥꯗꯨꯅ ꯅꯣꯛꯐꯦꯠ ꯇꯧꯅ ꯋꯥꯈꯟꯗ ꯈꯜꯂꯤ, "ꯀꯩꯗꯧꯅꯨꯡꯗ ꯃꯈꯣꯏꯅ ꯑꯩꯅ ꯍꯥꯏꯔꯤꯕ ꯁꯅꯥꯒꯤ ꯈꯥꯎꯗꯨ ꯄꯤꯕ ꯉꯝꯂꯣꯏ꯫" ꯑꯁꯨꯝꯅ ꯍꯣꯠꯅꯕ ꯀꯟꯕꯤ, ꯃꯁꯛ ꯃꯇꯧ ꯐꯖꯕꯤ ꯂꯩꯁꯥꯕꯤ ꯑꯅꯤꯗꯨ ꯃꯍꯥꯛꯀꯤ ꯃꯤꯅꯥꯏ ꯑꯣꯏꯔꯅꯤ ꯈꯜꯂꯨꯕ ꯃꯇꯝꯗ ꯃꯕꯨꯛꯅꯤꯡꯗ ꯑꯗꯨꯛꯀꯤ ꯃꯇꯤꯛ ꯍꯔꯥꯎꯖꯔꯝꯃꯤ꯫ ꯑꯁꯨꯝꯅ ꯆꯥꯅꯕ ꯈꯔꯒ ꯁꯦꯜ ꯈꯔꯒ ꯄꯤꯔꯛꯈꯤ꯫ ꯑꯗꯨꯒ ꯃꯗꯨ ꯄꯨꯔꯒ ꯃꯆꯤꯜ ꯃꯅꯥꯎ ꯑꯅꯤꯗꯨ ꯃꯌꯨꯝꯗ ꯑꯃꯨꯛ ꯍꯜꯂꯛꯂꯦ꯫ ꯑꯗꯨꯒ ꯃꯃꯥꯗꯨ ꯄꯤꯖ ꯄꯤꯊꯛ ꯇꯧꯖꯩ꯫ ꯑꯁꯨꯝꯅ ꯅꯣꯡꯃ ꯅꯤꯅꯤꯗꯤ ꯍꯧꯖꯤꯟꯈ꯭ꯔꯦ꯫ ꯅꯨꯃꯤꯠꯂꯩꯅ ꯊꯥꯕꯜꯂꯩꯗ ꯑꯃꯨꯛ ꯍꯥꯏꯔꯛꯈꯤ, "ꯑꯩꯈꯣꯏꯒꯤ ꯑꯅꯛꯄꯗ ꯂꯩꯔꯤꯕ ꯆꯤꯡ ꯑꯆꯧꯕꯁꯦ, ꯑꯁꯤꯒꯤ ꯃꯇꯣꯜꯗ ꯁꯅꯥ ꯂꯨꯄꯥ ꯀꯌꯥꯃꯔꯨꯝ ꯂꯩ ꯍꯥꯏꯅꯩ꯫ ꯀꯅꯥꯅꯁꯨ ꯁꯅꯥ ꯂꯨꯄꯥꯁꯤꯡꯗꯨꯒꯤ ꯃꯐꯝ ꯑꯁꯦꯡꯕ ꯈꯪꯅꯗꯦ ꯍꯥꯏ꯫ ꯀꯔꯤꯒꯨꯝꯕ ꯏꯕꯥꯅꯤꯅ ꯃꯗꯨ ꯐꯪꯕ ꯊꯣꯛꯂꯕꯗꯤ ꯏꯃꯥꯒꯤ ꯍꯤꯗꯥꯛ ꯂꯥꯡꯊꯛꯁꯨ, ꯆꯥꯅ ꯊꯛꯅꯕꯁꯨ ꯑꯃꯠꯇ ꯋꯥꯠꯂꯔꯣꯏ꯫ ꯂꯩꯀꯥꯏꯁꯤꯗ ꯂꯩꯔꯤꯕ ꯂꯩꯇ ꯂꯥꯏꯔ ꯀꯌꯥꯃꯔꯨꯝꯁꯨ ꯑꯩꯈꯣꯏꯅ ꯃꯇꯦꯡ ꯄꯥꯡꯕ ꯉꯝꯂꯅꯤ꯫" ꯑꯁꯨꯝꯅ ꯃꯆꯤꯜ ꯃꯅꯥꯎ ꯑꯅꯤꯗꯨ ꯋꯥꯐꯝꯁꯤ ꯃꯨꯟꯅ ꯈꯟꯅꯔꯕꯒꯤ ꯃꯇꯨꯡꯗ ꯁꯅꯥ ꯂꯨꯄꯥꯁꯤꯡꯗꯨꯅ ꯂꯩꯔꯤꯕ ꯃꯐꯝꯗꯨ ꯊꯤꯕ ꯍꯥꯏꯅ ꯌꯥꯅꯔꯦ꯫ ꯃꯁꯤꯗꯒꯤ ꯃꯈꯣꯏ ꯑꯅꯤ ꯆꯤꯡꯗꯨꯗ ꯈꯣꯡꯁꯥꯟꯕ ꯍꯧꯔꯛꯈꯤ꯫ ꯑꯁꯨꯝ ꯂꯥꯛꯄ ꯃꯇꯝꯗ ꯂꯝꯕꯤꯗ ꯊꯦꯡꯅꯕ ꯃꯤꯑꯣꯏꯁꯤꯡꯗ ꯁꯅꯥ ꯂꯨꯄꯥꯁꯤꯡꯗꯨꯅ ꯂꯩꯔꯤꯕ ꯃꯐꯝꯗꯨ ꯈꯪꯕ꯭ꯔꯥ ꯍꯥꯏꯅ ꯀꯣꯏꯍꯪ ꯍꯪꯂꯝꯃꯤ꯫ ꯃꯤꯁꯤꯡꯗꯨꯅ ꯃꯈꯣꯏ ꯑꯅꯤꯕꯨ ꯀꯔꯦꯝ ꯀꯊꯥꯏꯅꯕ ꯑꯃꯗꯤ ꯂꯛꯅꯕ, ꯆꯩꯕꯅꯆꯤꯡꯕ ꯀꯌꯥꯃꯔꯨꯝ ꯇꯧꯔꯛꯈꯤ꯫ ꯅꯨꯄꯥ ꯑꯃꯗꯤ ꯑꯁꯨꯝꯅ ꯍꯥꯏꯔꯛꯈꯤ, "ꯍꯩ, ꯑꯉꯥꯎꯕꯤ ꯑꯅꯤ, ꯑꯩꯅ ꯃꯐꯝꯗꯨ ꯈꯪꯂꯕꯗꯤ ꯀꯔꯤꯒꯤ ꯊꯕꯛ ꯋꯥꯅ ꯁꯨꯒꯗꯧꯔꯤꯕꯅꯣ? ꯑꯣꯏꯔꯣꯏ ꯄꯥꯔꯣꯏꯗꯕꯗ, ꯍ!" ꯑꯁꯨꯝꯅ ꯅꯨꯄꯥꯗꯨ ꯆꯩꯔꯝꯂꯒ ꯆꯠꯈꯤ꯫ ꯃꯈꯣꯏ ꯑꯅꯤꯁꯨ ꯑꯁꯨꯝ ꯂꯥꯛꯄ ꯃꯇꯝꯗ ꯎꯃꯪ ꯑꯃꯒꯤ ꯃꯅꯨꯡ ꯌꯧꯔꯛꯄ ꯃꯇꯝꯗ ꯅꯨꯃꯤꯠꯁꯨ ꯇꯥꯈ꯭ꯔꯦ꯫ ꯃꯝꯁꯤꯜꯂꯛꯄꯗꯨꯗ ꯃꯈꯣꯏ ꯑꯅꯤꯗꯨ ꯃꯩ ꯍꯧꯒꯠꯂꯒ ꯃꯩꯔꯥ ꯑꯃꯃꯝ ꯄꯥꯏꯔꯒ ꯎꯃꯪꯗꯨꯒꯤ ꯃꯅꯨꯡꯗ ꯑꯁꯨꯝ ꯆꯪꯂꯛꯂꯝꯃꯤ꯫ ꯑꯁꯨꯝ ꯆꯪꯁꯤꯜꯂꯛꯄ ꯃꯇꯝꯗ ꯁꯖꯤ ꯃꯆꯥ ꯑꯃꯈꯛ ꯂꯝꯍꯨꯏ ꯈꯔꯅ ꯇꯥꯟꯅꯔꯛꯂꯒ ꯍꯥꯠꯅꯅꯕ ꯍꯣꯠꯅꯔꯝꯃꯤ꯫ ꯃꯗꯨ ꯎꯕ ꯃꯇꯝꯗ ꯅꯨꯃꯤꯠꯂꯩ ꯑꯃꯗꯤ ꯊꯥꯕꯂꯩꯗꯨ ꯃꯈꯣꯏ ꯑꯅꯤꯅ ꯄꯥꯏꯔꯤꯕ ꯃꯩꯔꯥꯗꯨꯒꯤ ꯃꯇꯦꯡꯅ ꯂꯝꯍꯨꯏꯁꯤꯡꯗꯨ ꯇꯥꯟꯊꯣꯛꯈꯤꯔꯝꯃꯤ꯫ ꯑꯗꯨꯒ ꯁꯖꯤ ꯃꯆꯥꯗꯨ ꯂꯝꯍꯨꯏꯁꯤꯡꯗꯨꯒꯤ ꯃꯈꯨꯠꯇꯒꯤ ꯀꯟꯕꯤꯔꯦ꯫ ꯑꯁꯨꯝꯅ ꯁꯖꯤ ꯃꯆꯥꯗꯨ ꯃꯈꯣꯏ ꯑꯅꯤꯅ ꯄꯨꯔꯒ ꯑꯃꯨꯛ ꯂꯥꯛꯃꯤꯟꯅꯔꯝꯃꯤ꯫ ꯈꯔ ꯑꯃꯨꯛ ꯂꯥꯛꯂꯕꯒꯤ ꯃꯇꯨꯡꯗ ꯑꯍꯜ ꯑꯣꯏꯔꯕꯤ ꯍꯅꯨꯕꯤ ꯑꯃꯈꯛ ꯁꯦꯒꯥꯏꯕ ꯈꯥꯎ ꯑꯃꯗ ꯁꯅꯥ ꯂꯨꯄꯥ ꯀꯌꯥꯃꯔꯨꯝ ꯍꯥꯞꯂꯒ ꯃꯅꯪꯒꯟꯗ ꯈꯥꯎꯗꯨ ꯄꯣꯔꯒ ꯂꯥꯛꯄ ꯎꯔꯦ꯫ ꯃꯍꯥꯛꯀꯤ ꯁꯦꯒꯥꯏꯕ ꯈꯥꯎꯗꯨꯗꯒꯤ ꯁꯅꯥ ꯂꯨꯄꯥꯁꯤꯡꯗꯨ ꯈꯔ ꯈꯔ ꯇꯥꯍꯧꯔꯝꯃꯤ꯫ ꯑꯍꯜ ꯑꯣꯏꯔꯕ ꯍꯅꯨꯕꯤꯗꯨ ꯃꯍꯥꯛꯀꯤ ꯈꯥꯎꯗꯒꯤ ꯁꯅꯥ ꯂꯨꯄꯥꯁꯤꯡꯗꯨ ꯇꯥꯍꯧꯔꯦ ꯍꯥꯏꯕꯗꯨ ꯈꯪꯖꯔꯝꯗꯦ꯫ ꯅꯨꯃꯤꯠꯂꯩ ꯑꯃꯗꯤ ꯊꯥꯕꯂꯩꯅ ꯇꯥꯍꯧꯔꯤꯕ ꯁꯅꯥ ꯂꯨꯄꯥꯁꯤꯡꯗꯨ ꯈꯨꯜꯂꯤ꯫ ꯑꯗꯨꯒ ꯑꯁꯨꯝꯅ ꯋꯥꯔꯤ ꯁꯥꯟꯅꯔꯝꯃꯤ꯫ "ꯁꯅꯥ ꯂꯨꯄꯥꯁꯤꯡꯁꯤ ꯑꯩꯈꯣꯏꯅ ꯈꯨꯜꯂꯒ ꯂꯧꯔꯕꯗꯤ ꯑꯩꯈꯣꯏꯒꯤ ꯑꯋꯥꯕ ꯄꯨꯝꯅꯃꯛꯁꯤ ꯀꯣꯛꯂꯒꯅꯤ꯫ ꯑꯗꯨꯕꯨ ꯁꯅꯥ ꯂꯨꯄꯥꯁꯤꯡꯁꯤꯗꯤ ꯏꯃꯥꯒꯨꯝꯂꯕꯤ ꯑꯍꯜꯁꯤꯒꯤꯅꯤ꯫ ꯃꯍꯥꯛꯁꯨ ꯀꯔꯤꯒꯨꯝꯕ ꯊꯕꯛ ꯑꯃꯒꯤꯗꯃꯛ ꯁꯣꯏꯗꯅꯃꯛ ꯄꯨꯕ ꯑꯣꯏꯔꯝꯅꯤ꯫ ꯀꯔꯤꯒꯨꯝꯕ ꯑꯩꯈꯣꯏꯅ ꯁꯅꯥ ꯂꯨꯄꯥꯁꯤꯡꯁꯤ ꯇꯨꯃꯤꯟꯅ ꯂꯧꯍꯧꯔꯕꯗꯤ ꯑꯍꯜ ꯑꯣꯏꯔꯕꯤ ꯏꯃꯥꯒꯨꯝꯂꯕꯤꯁꯤꯒꯤ ꯃꯥꯒꯤ ꯃꯐꯝꯗ ꯀꯔꯤ ꯑꯃꯨꯛ ꯑꯣꯏꯕ?" ꯑꯁꯨꯝꯅ ꯍꯥꯏꯅꯔꯒ ꯃꯆꯤꯜ ꯃꯅꯥꯎꯗꯨ ꯁꯅꯥ ꯂꯨꯄꯥꯁꯤꯡꯗꯨ ꯑꯍꯜꯗꯨꯗ ꯄꯤꯕ ꯍꯥꯏꯅ ꯂꯦꯞꯅꯔꯦ꯫ ꯑꯗꯨꯅ ꯑꯃꯨꯛ ꯌꯥꯝꯅ ꯍꯧꯅ ꯀꯧꯔꯛꯈꯤ꯫ "ꯍꯣ, ꯃꯥꯡꯗ ꯆꯠꯂꯤꯕꯤ ꯑꯍꯜ ꯑꯣꯏꯔꯕꯤ ꯏꯃꯥ, ꯏꯃꯥꯒꯤ ꯈꯥꯎꯗꯣ ꯁꯦꯒꯥꯏꯔꯦ꯫ ꯁꯦ, ꯏꯃꯥꯒꯤ ꯈꯥꯎꯗꯒꯤ ꯇꯥꯍꯧꯕ ꯁꯅꯥ ꯂꯨꯄꯥꯁꯤꯡꯅꯤ꯫" ꯑꯁꯨꯝꯅ ꯍꯥꯏꯔꯒ ꯁꯅꯥ ꯂꯨꯄꯥꯁꯤꯡꯗꯨ ꯑꯍꯜ ꯑꯣꯏꯔꯕꯤ ꯍꯅꯨꯕꯤꯗꯨꯗ ꯂꯣꯏꯅꯃꯛ ꯄꯤꯔꯝꯃꯤ꯫ ꯍꯅꯨꯕꯤꯗꯨ ꯄꯨꯛꯅꯤꯡ ꯄꯦꯟꯕ ꯑꯃꯗꯤ ꯃꯀꯥ ꯂꯥꯝꯕ ꯃꯤꯅꯣꯛ ꯑꯃꯒ ꯂꯣꯏꯅꯅ ꯏꯈꯪ ꯈꯪꯍꯧꯗꯅ ꯌꯦꯡꯕ ꯃꯇꯝꯗ ꯆꯤꯡ ꯂꯦꯝꯂꯕꯤ, ꯃꯤꯌꯥꯏ ꯆꯜꯂꯕꯤ ꯂꯥꯏꯔꯦꯝꯕꯤ ꯑꯃꯈꯛ ꯑꯣꯟꯊꯣꯔꯛꯂꯒ ꯑꯁꯨꯝꯅ ꯑꯃꯨꯛ ꯍꯥꯏꯔꯛꯈꯤ꯫ "ꯁꯖꯤꯁꯤ ꯅꯈꯣꯏ ꯑꯅꯤꯅ ꯀꯟꯕꯤꯔꯛꯄꯒꯤꯗꯃꯛ ꯊꯥꯒꯠꯆꯔꯤ꯫ ꯁꯖꯤꯁꯤ ꯃꯇꯝ ꯄꯨꯝꯅꯃꯛꯇ ꯑꯩꯒ ꯂꯣꯏꯅꯔꯒꯇ ꯂꯩꯖꯕꯅꯤ꯫ ꯑꯗꯨꯒ ꯑꯃꯅ ꯑꯍꯜ ꯑꯣꯏꯔꯕꯤ ꯍꯅꯨꯕꯤꯗꯨꯒꯤ ꯈꯥꯎꯗꯒꯤ ꯇꯥꯍꯧꯕ ꯁꯅꯥ ꯂꯨꯄꯥꯁꯤꯡꯁꯤꯁꯨ ꯊꯃꯣꯏ ꯁꯦꯡꯅ ꯄꯤꯕꯤꯔꯛꯄꯒꯤꯗꯃꯛ ꯍꯥꯏꯅꯤꯡꯉꯥꯏ ꯂꯩꯇ ꯑꯩꯍꯥꯛ ꯄꯦꯜꯂꯦ꯫ ꯅꯈꯣꯏꯅꯤꯒꯤ ꯄꯨꯛꯆꯦꯜ ꯁꯦꯡꯕ ꯃꯇꯧꯁꯤ ꯎꯕꯗ ꯑꯩ ꯇꯁꯦꯡꯅ ꯄꯦꯜꯂꯦ꯫ ꯍꯥꯏꯌꯨ, ꯅꯈꯣꯏ ꯑꯅꯤ ꯃꯐꯝꯁꯤꯗ ꯀꯔꯤꯒꯤꯗꯃꯛ ꯂꯥꯛꯄꯅꯣ?" ꯅꯨꯃꯤꯠꯂꯩ ꯑꯃꯗꯤ ꯊꯥꯕꯂꯩ ꯂꯥꯏꯔꯦꯝꯕꯤꯗꯨꯒꯤ ꯃꯐꯝꯗ ꯃꯈꯣꯏ ꯑꯅꯤꯅ ꯃꯐꯝꯁꯤꯗ ꯀꯔꯤꯒꯤꯗꯃꯛ ꯂꯥꯛꯂꯤꯕꯅꯣ ꯍꯥꯏꯕꯗꯨ ꯃꯔꯤꯛ ꯆꯨꯝꯅ ꯇꯝꯖꯔꯝꯃꯤ꯫ ꯃꯈꯣꯏ ꯑꯅꯤꯒꯤ ꯋꯥꯗꯨ ꯇꯥꯔꯕꯒꯤ ꯃꯇꯨꯡꯗ ꯂꯥꯏꯔꯦꯝꯕꯤꯗꯨꯅ ꯃꯈꯣꯏ ꯑꯅꯤꯒꯤ ꯈꯣꯡꯆꯠꯇꯨꯗ ꯃꯇꯦꯡ ꯄꯥꯡꯅꯕꯒꯤꯗꯃꯛ ꯅꯨꯃꯤꯠꯀꯤ ꯃꯑꯣꯡ ꯃꯥꯟꯕ ꯐꯖꯔꯕ ꯅꯨꯡ ꯃꯆꯥ ꯑꯃꯒ ꯊꯥꯒꯤ ꯃꯑꯣꯡ ꯃꯥꯟꯕ ꯐꯖꯔꯕ ꯅꯨꯡ ꯃꯆꯥ ꯑꯃꯒ ꯄꯤꯕꯤꯔꯝꯃꯤ꯫ ꯑꯗꯨꯒ ꯑꯃꯨꯛ ꯍꯥꯏꯔꯛꯈꯤ, "ꯅꯨꯄꯤꯃꯆꯥ ꯑꯅꯤ, ꯅꯈꯣꯏꯅꯤꯅ ꯈꯪꯒꯗꯕꯗꯤ ꯁꯅꯥ ꯂꯨꯄꯥꯁꯤꯡꯁꯤꯒꯤ ꯂꯩꯐꯝꯁꯤ ꯐꯠꯇ꯭ꯔꯕ ꯃꯤꯑꯣꯏꯁꯤꯡꯒꯤ ꯃꯈꯨꯠꯇ ꯇꯥꯍꯟꯕ ꯌꯥꯔꯣꯏ꯫ ꯑꯁꯨꯝꯅ ꯍꯥꯏꯔꯝꯂꯒ ꯂꯥꯏꯔꯦꯝꯕꯤꯗꯨ ꯃꯥꯡꯈ꯭ꯔꯦ꯫ ꯃꯆꯤꯜ ꯃꯅꯥꯎꯗꯨ ꯀꯔꯝꯅ ꯃꯤꯇ꯭ꯔꯪꯒꯤ ꯅꯨꯡꯗꯨꯒꯤ ꯃꯇꯦꯡ ꯂꯧꯒꯗꯒꯦ ꯍꯥꯏꯕꯁꯨ ꯈꯪꯂꯝꯗꯦ꯫ ꯅꯨꯃꯤꯠꯂꯩꯅ ꯃꯥꯅ ꯄꯥꯏꯔꯤꯕ ꯅꯨꯃꯤꯠꯀꯤ ꯃꯑꯣꯡ ꯃꯥꯟꯕ ꯅꯨꯡꯗꯨꯗ ꯍꯥꯏꯔꯝꯃꯤ, "ꯍꯦ ꯃꯤꯇ꯭ꯔꯪꯒꯤ ꯅꯨꯡ, ꯑꯩꯈꯣꯏꯕꯨ ꯁꯅꯥ ꯂꯨꯄꯥꯁꯤꯡꯅ ꯂꯩꯔꯤꯕ ꯃꯐꯝꯗꯨꯗ ꯂꯝꯖꯤꯡꯕꯤꯌꯨ꯫" ꯑꯁꯨꯝꯅ ꯍꯦꯛ ꯍꯥꯏꯕ ꯂꯣꯏꯕꯒ ꯅꯨꯡꯗꯨ ꯅꯨꯃꯤꯠꯀꯨꯝ ꯃꯁꯦꯛ ꯃꯉꯥꯜ ꯀꯌꯥꯃꯔꯨꯝ ꯅꯥꯏꯔꯛꯂꯒ ꯃꯈꯣꯏꯅꯤꯒꯤ ꯃꯊꯛꯇ ꯇꯞꯅ ꯇꯞꯅ ꯄꯥꯏꯈꯠꯂꯛꯂꯒ ꯁꯅꯥ ꯂꯨꯄꯥꯁꯤꯡꯅ ꯂꯩꯔꯤꯕ ꯃꯐꯝꯗꯨꯗ ꯃꯈꯣꯏ ꯑꯅꯤꯕꯨ ꯂꯝꯖꯤꯡꯕꯤꯔꯝꯃꯤ꯫ ꯑꯁꯨꯝꯅ ꯑꯁꯨꯝ ꯂꯥꯛꯄ ꯃꯇꯝꯗ ꯁꯨꯔꯨꯡ ꯑꯃꯒꯤ ꯃꯅꯨꯡꯗ ꯃꯈꯣꯏ ꯆꯪꯂꯛꯂꯝꯃꯤ꯫ ꯑꯁꯨꯝ ꯆꯪꯂꯛꯄ ꯃꯇꯝꯗ ꯎꯔꯦ, ꯇꯨꯔꯦꯜ ꯑꯃꯈꯛ ꯏꯁꯤꯡꯒꯤ ꯃꯍꯨꯠꯇ ꯉꯥꯡꯁꯪ ꯉꯥꯡꯕ ꯃꯩ ꯃꯍꯤꯅ ꯏꯁꯤꯡ ꯑꯣꯏꯅ ꯆꯦꯟꯕꯗꯨ ꯎꯔꯦ꯫ ꯇꯨꯔꯦꯜꯗꯨꯒꯤ ꯋꯥꯡꯃꯗ ꯑꯆꯧꯕ ꯅꯨꯡꯖꯥꯎ ꯑꯃꯅ ꯊꯣꯡ ꯄꯥꯟꯕ ꯃꯐꯝ ꯑꯃꯁꯨ ꯂꯩꯔꯝꯃꯤ꯫ ꯅꯨꯡꯒꯤ ꯊꯣꯡꯖꯥꯎꯗꯨꯒꯤ ꯃꯅꯨꯡꯗ ꯁꯅꯥ ꯂꯨꯄꯥꯁꯤꯡꯗꯨ ꯁꯣꯏꯗꯅꯃꯛ ꯂꯩꯔꯝꯒꯅꯤ ꯍꯥꯏꯕꯁꯤ ꯃꯆꯤꯜ ꯃꯅꯥꯎꯗꯨꯅ ꯊꯥꯖꯔꯝꯃꯤ꯫ ꯃꯁꯤꯒꯤ ꯃꯇꯨꯡꯗ ꯃꯈꯣꯏꯅꯤ ꯃꯩꯒꯤ ꯇꯨꯔꯦꯜꯗꯨ ꯀꯔꯝꯅ ꯂꯥꯟꯒꯅꯤ ꯍꯥꯏꯅ ꯑꯃꯨꯛ ꯈꯟꯅꯔꯝꯃꯤ꯫ ꯊꯥꯕꯂꯩꯅ ꯃꯍꯥꯛꯅ ꯄꯥꯏꯔꯤꯕ ꯊꯥꯒꯤ ꯃꯑꯣꯡ ꯃꯥꯟꯕ ꯅꯨꯡꯗꯨꯗ ꯑꯃꯨꯛ ꯃꯈꯣꯏꯕꯨ ꯇꯨꯔꯦꯜꯗꯨ ꯂꯥꯟꯊꯣꯛꯄꯤꯅꯕ ꯍꯥꯏꯖꯔꯝꯃꯤ꯫ ꯏꯈꯪ ꯈꯪꯍꯧꯗꯅ ꯊꯥꯒꯤ ꯃꯑꯣꯡ ꯃꯥꯟꯕ ꯅꯨꯡꯗꯨ ꯄꯥꯏꯈꯠꯂꯛꯈꯤ꯫ ꯑꯗꯨꯒ ꯃꯁꯦꯛ ꯃꯉꯥꯜ ꯑꯃꯒ ꯂꯣꯏꯅꯅ ꯇꯨꯔꯦꯜꯗꯨ ꯐꯥꯎꯅꯕ ꯌꯥꯕ ꯐꯖꯔꯕ ꯊꯣꯡ ꯑꯃꯈꯛ ꯊꯣꯛꯍꯜꯂꯝꯃꯤ꯫ ꯃꯆꯤꯜ ꯃꯅꯥꯎ ꯑꯅꯤꯗꯨ ꯌꯥꯝꯅ ꯍꯔꯥꯎꯅ ꯊꯣꯡꯗꯨ ꯂꯥꯟꯊꯣꯛꯂꯦ꯫ ꯑꯗꯨꯒ ꯅꯨꯡꯒꯤ ꯊꯣꯡꯖꯥꯎꯗꯨ ꯍꯥꯡꯗꯣꯛꯂꯝꯃꯤ꯫ ꯊꯣꯡꯖꯥꯎꯗꯨ ꯍꯦꯛ ꯍꯥꯡꯗꯣꯔꯛꯄ ꯃꯇꯝꯗ ꯎꯔꯦ, ꯁꯅꯥ ꯂꯨꯄꯥ ꯀꯌꯥꯃꯔꯨꯝ ꯆꯤꯡꯗꯨꯝ ꯆꯤꯡꯗꯨꯝꯃꯨꯛ ꯋꯥꯡꯅ ꯄꯩꯔꯒ ꯂꯩꯕꯗꯨ ꯎꯔꯦ꯫ ꯁꯅꯥ ꯂꯨꯄꯥꯁꯤꯡꯗꯨꯒꯤ ꯃꯁꯦꯛ ꯃꯉꯥꯜꯅ ꯃꯐꯝꯗꯨ ꯄꯨꯡꯉꯥꯟ ꯍꯦꯛ ꯉꯥꯜꯂꯦ꯫ ꯅꯨꯃꯤꯠꯂꯩ ꯑꯃꯗꯤ ꯊꯥꯕꯂꯩ ꯌꯥꯝꯅ ꯍꯔꯥꯎꯅ ꯁꯅꯥ ꯂꯨꯄꯥꯁꯤꯡꯗꯨ ꯃꯈꯣꯏ ꯑꯅꯤꯅ ꯄꯨꯔꯛꯂꯤꯕ ꯈꯥꯎꯁꯤꯡꯗꯨꯗ ꯑꯉꯝꯕ ꯈꯔ ꯈꯔ ꯍꯥꯞꯆꯤꯜꯂꯤ꯫ ꯑꯗꯨꯒ ꯃꯈꯣꯏ ꯃꯐꯝ ꯑꯗꯨꯗꯒꯤ ꯊꯣꯔꯛꯂꯝꯃꯤ꯫ ꯃꯈꯣꯏ ꯑꯅꯤꯅ ꯃꯐꯝꯗꯨꯗꯒꯤ ꯊꯣꯔꯛꯂꯕ ꯃꯇꯨꯡꯗ ꯅꯨꯡꯒꯤ ꯊꯣꯡꯖꯥꯎꯗꯨꯁꯨ ꯃꯊꯟꯇ ꯑꯗꯨꯃꯛ ꯂꯣꯟꯁꯤꯟꯈꯤꯔꯝꯃꯤ꯫ ꯑꯗꯨꯒ ꯉꯁꯥꯏ ꯊꯥ ꯃꯥꯟꯕ ꯃꯤꯇ꯭ꯔꯪꯒꯤ ꯅꯨꯡ ꯑꯗꯨꯅ ꯁꯥꯈꯤꯕ ꯊꯣꯡꯗꯨ ꯂꯥꯟꯊꯣꯔꯛꯂꯝꯃꯤ꯫ ꯊꯕꯛꯁꯤꯡꯗꯨ ꯍꯦꯛ ꯂꯣꯏꯕꯒ ꯉꯁꯥꯏꯒꯤ ꯅꯨꯡ ꯑꯅꯤꯗꯨ ꯅꯨꯃꯤꯠꯂꯩ ꯑꯃꯗꯤ ꯊꯥꯕꯂꯩꯒꯤ ꯃꯅꯥꯛꯇ ꯑꯃꯨꯛ ꯍꯟꯅ ꯇꯥꯔꯛꯂꯝꯃꯤ꯫ ꯑꯁꯨꯝꯅ ꯃꯆꯤꯟ ꯃꯅꯥꯎ ꯑꯅꯤꯗꯨ ꯁꯅꯥ ꯂꯨꯄꯥꯁꯤꯡ ꯑꯃꯗꯤ ꯉꯁꯥꯏ ꯂꯥꯏꯔꯦꯝꯕꯤꯅ ꯄꯤꯔꯝꯕ ꯃꯤꯇ꯭ꯔꯪꯒꯤ ꯅꯨꯡ ꯑꯅꯤꯗꯨ ꯄꯨꯔꯒ ꯌꯥꯝꯅ ꯍꯔꯥꯎꯅ ꯑꯃꯨꯛ ꯃꯌꯨꯝꯗ ꯍꯜꯂꯛꯈꯤ꯫ ꯌꯨꯝ ꯍꯦꯛ ꯌꯧꯔꯛꯄꯒ ꯂꯧꯌꯥꯝ ꯆꯥꯕ ꯅꯨꯄꯥꯗꯨꯒꯤ ꯃꯅꯥꯛꯇ ꯆꯠꯂꯝꯃꯤ꯫ ꯑꯗꯨꯒ ꯃꯉꯣꯟꯗꯒꯤ ꯂꯧꯈꯤꯕ ꯃꯃꯥꯒꯤ ꯍꯤꯗꯥꯛ ꯂꯩꯅꯕꯒꯤ ꯁꯦꯜ, ꯆꯥꯅ ꯊꯛꯅꯕ ꯑꯃꯗꯤ ꯃꯅꯥ ꯃꯁꯤꯡ ꯊꯥꯔꯤꯕ ꯂꯝꯗꯨꯒꯤ ꯊꯥꯒꯤ ꯁꯦꯜꯁꯨ ꯄꯨꯟꯅ ꯁꯦꯡꯗꯣꯛꯂꯝꯃꯤ꯫ ꯂꯧꯌꯥꯝ ꯆꯥꯕ ꯅꯨꯄꯥꯗꯨ ꯃꯍꯥꯛꯅ ꯃꯆꯤꯟ ꯃꯅꯥꯎ ꯑꯅꯤꯗꯨꯅ ꯉꯝꯒꯅꯤ ꯍꯥꯏꯅ ꯊꯥꯖꯔꯨꯗ꯭ꯔꯕ ꯊꯕꯛꯇꯨ ꯇꯧꯔꯛꯄꯗꯨꯗ ꯑꯗꯨꯛꯀꯤ ꯃꯇꯤꯛ ꯉꯛꯂꯝꯃꯤ꯫ ꯅꯨꯃꯤꯠ ꯑꯗꯨꯗꯒꯤ ꯍꯧꯅ ꯂꯧꯌꯥꯝ ꯆꯥꯕ ꯅꯨꯄꯥꯗꯨꯅ ꯃꯆꯤꯟ ꯃꯅꯥꯎ ꯑꯅꯤꯗꯨ ꯂꯣꯟꯅ ꯁꯦꯟꯅꯕ ꯍꯧꯈꯤ꯫ ꯅꯨꯃꯤꯠꯂꯩ ꯑꯃꯗꯤ ꯊꯥꯕꯂꯩꯅ ꯁꯅꯥ ꯂꯨꯄꯥꯁꯤꯡꯗꯨ ꯃꯈꯣꯏꯒꯤ ꯀꯣꯟꯅꯒꯗꯕ ꯆꯥꯡ ꯈꯔ ꯈꯔ ꯂꯧꯍꯧꯔꯒ, ꯑꯔꯦꯝꯕ ꯑꯇꯩꯁꯤꯡꯗꯨ ꯂꯩꯀꯥꯏꯗꯨꯒꯤ ꯂꯩꯇ ꯂꯥꯏꯔ ꯑꯃꯗꯤ ꯀꯅꯥ ꯂꯩꯇ꯭ꯔꯕꯁꯤꯡꯗ ꯌꯦꯟꯊꯣꯛꯂꯝꯃꯤ꯫ ꯅꯣꯡꯃ ꯂꯧꯌꯥꯝ ꯆꯥꯕ ꯅꯨꯄꯥꯗꯨꯅ ꯃꯥꯒꯤ ꯐꯠꯇ꯭ꯔꯕ ꯃꯤꯑꯣꯏ ꯈꯔ ꯄꯨꯔꯒ ꯅꯨꯃꯤꯠꯂꯩ ꯑꯃꯗꯤ ꯊꯥꯕꯂꯩꯒꯤ ꯃꯌꯨꯝꯗ ꯂꯥꯛꯂꯝꯃꯤ꯫ ꯑꯗꯨꯒ ꯑꯃꯨꯛ ꯑꯁꯨꯝꯅ ꯍꯪꯉꯤ, "ꯍꯥꯏꯌꯨ, ꯅꯈꯣꯏꯅꯤꯅ ꯃꯇꯧ ꯀꯔꯝꯅ ꯑꯩꯒꯤ ꯑꯇꯣꯟꯕ ꯁꯦꯜꯁꯤꯡꯗꯨ ꯁꯤꯡꯕ ꯉꯝꯂꯤꯕꯅꯣ? ꯑꯩꯒꯤ ꯑꯇꯣꯟꯕ ꯁꯦꯜꯁꯤꯡꯗꯨ ꯁꯤꯡꯕꯇ ꯅꯠꯇꯅ ꯀꯗꯥꯏꯗꯒꯤ ꯁꯅꯥ ꯂꯨꯄꯥꯅ ꯂꯥꯏꯔꯕꯁꯤꯡꯗ ꯌꯦꯜꯂꯤꯕꯅꯣ? ꯅꯈꯣꯏꯅꯤ ꯐꯠꯇꯕ ꯊꯕꯛ ꯇꯧꯔꯒ ꯍꯨꯔꯥꯜꯂꯛꯂꯤꯕ꯭ꯔꯥ? ꯍꯥꯏꯌꯨ, ꯅꯠꯇ꯭ꯔꯕꯗꯤ ꯅꯈꯣꯏꯅꯤ ꯑꯩꯅ ꯍꯥꯠꯀꯅꯤ꯫" "ꯈꯨꯔꯥꯏꯕꯨꯡꯉꯣ, ꯅꯠꯇꯦ, ꯅꯠꯇꯦ, ꯑꯗꯨꯝꯅ ꯍꯥꯏꯕꯤꯒꯅꯨ꯫ ꯑꯩꯈꯣꯏ ꯐꯠꯇꯕ ꯊꯕꯛ ꯇꯧꯔꯒ ꯐꯪꯂꯛꯄ ꯅꯠꯇꯦ꯫ ꯑꯩꯈꯣꯏꯅ ꯊꯤꯕꯗꯒꯤ ꯐꯪꯖꯔꯛꯄꯅꯤ꯫" ꯃꯁꯤꯗꯒꯤꯗꯤ ꯐꯠꯇ꯭ꯔꯕ ꯂꯧꯌꯥꯝ ꯆꯥꯕ ꯅꯨꯄꯥꯗꯨꯅ ꯁꯅꯥ ꯂꯨꯄꯥꯁꯤꯡꯗꯨꯒꯤ ꯂꯩꯐꯝꯗꯨ ꯇꯥꯛꯅꯕꯒꯤꯗꯃꯛ ꯍꯪꯂꯛꯂꯝꯃꯤ꯫ ꯎꯄꯥꯏ ꯂꯩꯇ꯭ꯔꯕ ꯃꯆꯤꯟ ꯃꯅꯥꯎꯗꯨ ꯁꯅꯥ ꯂꯨꯄꯥꯒꯤ ꯂꯩꯐꯝꯗꯨ ꯇꯥꯛꯄꯗ ꯃꯇꯥꯔꯦ꯫ ꯇꯥꯟꯖꯥꯁꯤꯗ ꯃꯆꯤꯟ ꯃꯅꯥꯎ ꯑꯅꯤꯗꯨ ꯑꯔꯣꯟꯕ ꯄꯥꯝꯕꯩ ꯑꯃꯈꯛ ꯁꯤꯖꯤꯟꯅꯅꯕ ꯇꯨꯃꯤꯟꯅ ꯋꯥ ꯇꯥꯅꯔꯝꯃꯤ꯫ ꯃꯗꯨꯗꯤ ꯅꯨꯃꯤꯠꯂꯩꯅ ꯐꯠꯇꯕ ꯂꯧꯌꯥꯝ ꯆꯥꯕ ꯅꯨꯄꯥꯁꯤ ꯁꯅꯥ ꯂꯨꯄꯥ ꯀꯌꯥ ꯃꯔꯨꯝ ꯂꯩꯔꯤꯕ ꯃꯐꯝꯗꯨꯗ ꯄꯨꯔꯒ ꯆꯠꯂꯤꯉꯩ ꯃꯇꯝꯗ, ꯊꯥꯕꯂꯩꯅ ꯃꯃꯥꯕꯨ ꯐꯠꯇ꯭ꯔꯕ ꯃꯤꯑꯣꯏꯁꯤꯡꯗꯨꯅ ꯊꯤꯕ ꯐꯪꯂꯣꯏꯗꯕ ꯃꯐꯝ ꯑꯃꯗ ꯂꯣꯠꯍꯟꯅꯅꯕ ꯑꯃꯗꯤ ꯊꯥꯕꯂꯩꯅ ꯄꯥꯏꯔꯤꯕ ꯊꯥꯒꯤ ꯃꯑꯣꯡ ꯃꯥꯟꯕ ꯃꯤꯇ꯭ꯔꯪꯒꯤ ꯅꯨꯡꯗꯨꯁꯨ ꯂꯣꯠꯁꯤꯟꯅꯕ ꯈꯟꯅꯔꯝꯃꯤ꯫ ꯑꯁꯨꯝꯅ ꯃꯈꯣꯏ ꯑꯅꯤ ꯌꯥꯝꯅ ꯊꯨꯅ ꯈꯟꯅꯔꯕꯒꯤ ꯃꯇꯨꯡꯗ, ꯅꯨꯃꯤꯠꯂꯩꯅ ꯐꯠꯇ꯭ꯔꯕ ꯃꯤꯑꯣꯏꯁꯤꯡꯗꯨꯒ ꯂꯣꯏꯅꯅ ꯁꯅꯥ ꯂꯨꯄꯥꯁꯤꯡꯗꯨꯒꯤ ꯂꯩꯐꯝꯗꯨꯒꯤ ꯃꯅꯥꯛꯇ ꯆꯠꯂꯝꯃꯤ꯫ ꯅꯨꯃꯤꯠꯀꯤ ꯃꯑꯣꯡ ꯃꯥꯟꯕ ꯃꯤꯇ꯭ꯔꯪꯒꯤ ꯅꯨꯡꯗꯨꯒꯤ ꯃꯇꯦꯡꯅ ꯃꯈꯣꯏ ꯁꯅꯥ ꯂꯨꯄꯥꯅ ꯂꯩꯔꯤꯕ ꯃꯐꯝꯗꯨ ꯌꯧꯔꯛꯂꯝꯃꯤ꯫ ꯃꯐꯝꯗꯨ ꯍꯦꯛ ꯌꯧꯕꯒ ꯅꯨꯃꯤꯠꯀꯤ ꯃꯑꯣꯡ ꯃꯥꯟꯕ ꯅꯨꯡꯗꯨ ꯏꯆꯝ ꯆꯝꯕ ꯅꯨꯡ ꯑꯃꯒꯨꯝ ꯑꯃꯨꯛ ꯅꯨꯃꯤꯠꯂꯩꯒꯤ ꯃꯈꯨꯠꯇ ꯇꯥꯔꯛꯂꯝꯃꯤ꯫ ꯂꯧꯌꯥꯝ ꯆꯥꯕ ꯅꯨꯄꯥꯗꯨꯅ ꯃꯩꯒꯤ ꯇꯨꯔꯦꯜꯗꯨ ꯃꯇꯧ ꯀꯔꯝꯅ ꯂꯥꯟꯒꯅꯤ ꯍꯥꯏꯅ ꯍꯪꯉꯤ꯫ ꯃꯗꯨꯗ ꯅꯨꯃꯤꯠꯂꯩꯅ ꯑꯃꯨꯛ ꯈꯨꯝꯃꯤ, "ꯑꯩꯒꯤꯗꯤ ꯃꯐꯝꯁꯤ ꯐꯥꯎꯕ ꯂꯝꯖꯤꯡꯕ ꯈꯛꯇꯅꯤ꯫ ꯇꯨꯔꯦꯜꯁꯤ ꯂꯥꯟꯅꯕ ꯄꯥꯝꯕꯩꯗꯤ ꯑꯩꯒꯤ ꯏꯅꯥꯎꯅꯨꯄꯤꯅ ꯄꯥꯏꯔꯤꯕ ꯊꯥꯒꯤ ꯃꯑꯣꯡ ꯃꯥꯟꯕ ꯃꯤꯇ꯭ꯔꯪꯒꯤ ꯅꯨꯡ ꯑꯗꯨ ꯈꯛꯇꯅ ꯂꯥꯟꯕ ꯉꯝꯒꯗꯧꯔꯤꯕꯅꯤ꯫" ꯋꯥꯐꯝꯗꯨ ꯇꯥꯔꯨꯕ ꯃꯇꯝꯗ ꯂꯧꯌꯥꯝ ꯆꯥꯕ ꯅꯨꯄꯥꯗꯨꯅ ꯃꯥꯒ ꯂꯥꯛꯃꯤꯟꯅꯔꯤꯕ ꯃꯤꯑꯣꯏꯁꯤꯡꯗꯨꯗ ꯊꯥꯕꯜꯂꯩꯕꯨ ꯐꯥꯔꯒ ꯄꯨꯔꯛꯅꯕꯒꯤꯗꯃꯛ ꯍꯥꯏꯔꯝꯃꯤ꯫ ꯅꯨꯃꯤꯠꯂꯩꯅ ꯑꯃꯨꯛ ꯃꯈꯥ ꯇꯥꯔꯛꯈꯤ, "ꯍꯦ, ꯐꯠꯇꯕꯁꯤꯡ! ꯅꯈꯣꯏꯗ ꯑꯁꯨꯛ ꯃꯃꯜ ꯌꯥꯝꯕ ꯃꯐꯝꯁꯤ ꯇꯥꯛꯀꯗꯕ, ꯆꯪꯍꯟꯒꯗꯕ ꯅꯠꯇꯦ꯫ ꯃꯈꯣꯏꯗꯤ ꯅꯪꯅ ꯊꯤꯕ ꯐꯪꯂꯔꯣꯏꯗꯕ ꯃꯐꯝꯗ ꯉꯁꯥꯏꯅ ꯂꯣꯠꯈ꯭ꯔꯕꯅꯤ꯫" ꯋꯥꯐꯝꯗꯨ ꯇꯥꯔꯨꯕ ꯃꯇꯝꯗ ꯂꯧꯌꯥꯝ ꯆꯥꯕ ꯅꯨꯄꯥꯗꯨ ꯁꯥꯎꯅ ꯅꯨꯃꯤꯠꯂꯩꯕꯨ ꯍꯥꯠꯅꯕꯒꯤꯗꯃꯛ ꯃꯈꯨꯠꯇ ꯊꯥꯡ ꯑꯃꯈꯛ ꯄꯥꯏꯔꯒ ꯅꯨꯃꯤꯠꯂꯩꯒꯤ ꯃꯅꯥꯛꯇ ꯌꯥꯝꯅ ꯁꯥꯎꯅ ꯆꯪꯁꯤꯜꯂꯛꯈꯤ꯫ ꯃꯇꯥꯡꯗꯨꯗ ꯊꯥꯕꯜꯂꯩꯗꯨ ꯊꯥꯒꯤ ꯃꯑꯣꯡ ꯃꯥꯟꯕ ꯃꯤꯇ꯭ꯔꯪꯒꯤ ꯅꯨꯡꯗꯨ ꯎꯠꯂꯒ ꯐꯠꯇ꯭ꯔꯕ ꯃꯤꯑꯣꯏꯁꯤꯡꯗꯨ ꯃꯐꯝꯗꯨꯗꯒꯤ ꯄꯨꯊꯣꯛꯅꯕꯒꯤꯗꯃꯛ ꯌꯥꯝꯅ ꯀꯟꯅ ꯂꯥꯎꯔꯒ ꯆꯦꯟꯁꯤꯜꯂꯛꯂꯝꯃꯤ꯫ ꯑꯗꯨꯒ ꯑꯃꯨꯛ ꯃꯥꯏꯀꯩ ꯑꯃꯔꯣꯝꯗ ꯀꯟꯅ ꯂꯥꯎꯔꯒ ꯆꯦꯟꯈꯤ꯫ ꯂꯧꯌꯥꯝ ꯆꯥꯕ ꯅꯨꯄꯥ ꯑꯃꯗꯤ ꯃꯥꯒꯤ ꯈꯣꯡꯂꯣꯏꯁꯤꯡꯁꯨ ꯊꯥꯕꯜꯂꯩꯒꯤ ꯃꯥꯏꯀꯩꯔꯣꯝꯗ ꯆꯦꯟꯁꯤꯜꯂꯝꯃꯤ꯫ ꯑꯁꯨꯝ ꯆꯦꯜꯂꯛꯄꯅ ꯊꯥꯕꯜꯂꯩꯗꯨ ꯆꯤꯡꯗꯨꯒꯤ ꯃꯇꯣꯜ ꯌꯧꯈꯤꯕꯗꯒꯤ ꯆꯦꯟꯐꯝ ꯂꯩꯔꯝꯗꯦ꯫ ꯆꯦꯟꯐꯝ ꯂꯩꯇ꯭ꯔꯕ ꯊꯥꯕꯜꯂꯩꯕꯨ ꯌꯦꯡꯂꯒ ꯂꯧꯌꯥꯝ ꯆꯥꯕ ꯅꯨꯄꯥꯗꯨ ꯌꯥꯝꯅ ꯀꯔꯦꯝꯅꯕꯒꯤ ꯃꯑꯣꯡꯗ ꯅꯣꯛꯂꯒ ꯑꯁꯨꯝꯅ ꯑꯃꯨꯛ ꯍꯥꯏꯔꯛꯂꯝꯃꯤ, "ꯅꯨꯄꯤ ꯃꯆꯥ, ꯅꯪꯅ ꯑꯩꯒꯤ ꯈꯨꯠꯇꯒꯤ ꯆꯦꯟꯗꯅ ꯀꯌꯥꯝ ꯀꯨꯏꯅ ꯆꯦꯟꯒꯅꯤ?" ꯑꯁꯤ ꯍꯥꯏꯔꯒ ꯊꯥꯕꯜꯂꯩꯒꯤ ꯃꯅꯥꯛ ꯇꯝꯅ ꯆꯪꯁꯤꯜꯂꯤ꯫ ꯑꯗꯨꯒ ꯊꯥꯕꯜꯂꯩꯒꯤ ꯃꯈꯨꯠꯇꯒꯤ ꯃꯤꯇ꯭ꯔꯪꯒꯤ ꯅꯨꯡꯗꯨ ꯃꯨꯟꯅꯅꯕ ꯍꯣꯠꯅꯩ꯫ ꯊꯥꯕꯜꯂꯩꯅ ꯍꯥꯏꯔꯛꯈꯤ, "ꯐꯠꯇ꯭ꯔꯕ ꯅꯈꯣꯏꯒꯤ ꯃꯈꯨꯠꯇ ꯃꯐꯝꯁꯤ ꯇꯥꯈꯤꯒꯗꯕꯒꯤ ꯁꯔꯨꯛ ꯅꯨꯡꯁꯤ ꯑꯩꯒꯤ ꯏꯐꯝꯗꯒꯤ ꯃꯥꯡꯈꯤꯕꯅ ꯍꯦꯟꯅ ꯐꯩ꯫" ꯑꯁꯨꯝꯅ ꯍꯥꯏꯔꯒ ꯅꯨꯡꯗꯨ ꯆꯤꯡꯗꯣꯜꯗꯨꯗꯒꯤ ꯃꯐꯝ ꯈꯪꯗ ꯊꯥꯗꯈ꯭ꯔꯦ꯫ ꯈꯣꯏꯁꯥꯎꯅꯔꯕ ꯂꯧꯌꯥꯝ ꯆꯥꯕ ꯅꯨꯄꯥꯗꯨ ꯊꯥꯕꯜꯂꯩꯕꯨ ꯃꯤꯇ꯭ꯔꯪꯒꯤ ꯅꯨꯡꯗꯨ ꯊꯤꯔꯛꯀꯗꯕꯅꯤ ꯍꯥꯏꯅ ꯊꯥꯕꯜꯂꯩꯕꯨ ꯆꯤꯡꯗꯨꯗꯒꯤ ꯏꯟꯊꯅꯅꯕ ꯍꯣꯠꯅꯔꯝꯃꯤ꯫ ꯇꯥꯟꯖꯥꯗꯨꯗ ꯅꯨꯃꯤꯠꯂꯩꯁꯨ ꯆꯦꯟꯁꯤꯜꯂꯛꯈꯤ, ꯑꯗꯨꯒ ꯃꯅꯥꯎꯅꯨꯄꯤꯕꯨ ꯀꯟꯅꯅꯕ ꯍꯣꯠꯅꯕ ꯃꯇꯝꯗ ꯃꯈꯣꯏ ꯑꯍꯨꯝ ꯄꯨꯟꯅ ꯆꯤꯡꯗꯣꯜꯗꯨꯗꯒꯤ ꯑꯣꯟꯊꯈꯤꯔꯝꯃꯤ꯫ ꯅꯨꯃꯤꯠꯂꯩ ꯑꯃꯗꯤ ꯊꯥꯕꯜꯂꯩꯅ ꯆꯤꯡꯗꯨꯗꯒꯤ ꯑꯣꯟꯊꯔꯛꯄ ꯃꯇꯝꯗ ꯃꯤꯇ꯭ꯔꯪꯒꯤ ꯅꯨꯡ ꯑꯅꯤꯗꯨ ꯃꯁꯦꯛ ꯃꯉꯥꯜ ꯑꯃꯒ ꯂꯣꯏꯅꯅ ꯄꯥꯏꯔꯛꯂꯝꯃꯤ꯫ ꯑꯗꯨꯒ ꯅꯨꯃꯤꯠꯂꯩ ꯑꯃꯗꯤ ꯊꯥꯕꯜꯂꯩꯕꯨ ꯆꯤꯡꯗꯣꯜꯗꯨꯗ ꯑꯁꯣꯏ ꯑꯉꯥꯝ ꯑꯃꯠꯇ ꯌꯥꯎꯗ ꯄꯨꯕꯤꯔꯛꯂꯝꯃꯤ꯫ ꯆꯤꯡꯗꯣꯜꯗꯨ ꯌꯧꯔꯕꯒꯤ ꯃꯇꯨꯡꯗ ꯃꯈꯣꯏ ꯑꯅꯤꯗ ꯃꯤꯇ꯭ꯔꯪꯒꯤ ꯅꯨꯡ ꯑꯅꯤꯗꯨꯕꯨ ꯄꯤꯔꯝꯕꯤ ꯂꯥꯏꯔꯦꯝꯕꯤꯗꯨ ꯊꯣꯔꯛꯈꯤ꯫ ꯑꯗꯨꯒ ꯑꯁꯨꯝꯅ ꯑꯃꯨꯛ ꯍꯥꯏꯔꯛꯈꯤ, "ꯅꯨꯄꯤ ꯃꯆꯥ ꯑꯅꯤ, ꯌꯥꯝꯅ ꯅꯨꯡꯉꯥꯏꯔꯦ꯫ ꯅꯈꯣꯏ ꯑꯅꯤꯅ ꯃꯐꯝꯁꯤ ꯐꯠꯇ꯭ꯔꯕ ꯄꯨꯛꯆꯦꯜ ꯄꯤꯛꯄ ꯃꯤꯁꯤꯡꯒꯤ ꯃꯈꯨꯠꯇꯒꯤ ꯀꯟꯅꯅꯕ ꯍꯣꯠꯅꯕꯗꯣ, ꯃꯗꯨ ꯎꯕ ꯃꯇꯝꯗ ꯑꯩꯍꯥꯛ ꯄꯨꯡꯄꯦꯟ ꯍꯦꯛ ꯄꯦꯜꯂꯦ꯫ ꯁꯦ, ꯃꯁꯤꯒꯤ ꯃꯤꯇ꯭ꯔꯪꯒꯤ ꯅꯨꯡ ꯑꯅꯤꯁꯦ ꯃꯇꯝ ꯆꯨꯞꯄꯗ ꯅꯈꯣꯏꯒꯤ ꯅꯅꯥꯛꯇ ꯊꯝꯃꯨ꯫ ꯑꯗꯨꯒ ꯅꯈꯣꯏꯒꯤ ꯄꯨꯟꯁꯤꯗ ꯅꯨꯡꯉꯥꯏ ꯌꯥꯏꯐꯕ, ꯋꯥꯠꯇ ꯄꯥꯗꯕ ꯍꯥꯏꯕꯗꯣ ꯑꯣꯏꯖꯔꯣ꯫" ꯑꯁꯨꯝꯅ ꯍꯥꯏꯔꯝꯂꯒ ꯂꯥꯏꯔꯦꯝꯕꯤꯗꯨ ꯑꯗꯨꯃꯛ ꯃꯥꯡꯈ꯭ꯔꯦ꯫ ꯑꯁꯨꯝꯅ ꯅꯨꯃꯤꯠꯂꯩ ꯑꯃꯗꯤ ꯊꯥꯕꯜꯂꯩ ꯃꯌꯨꯝꯗ ꯍꯜꯂꯛꯂꯒ ꯃꯃꯥꯒꯤ ꯁꯦꯕꯥ ꯇꯧꯔꯒ ꯂꯩꯇ ꯂꯥꯏꯔ ꯀꯌꯥꯒꯤ ꯃꯇꯦꯡ ꯄꯥꯡꯂꯒ ꯅꯨꯡꯉꯥꯏꯅ ꯂꯩꯈꯤꯔꯝꯃꯤ꯫ ꯑꯗꯨꯒ ꯑꯃꯔꯣꯝꯗ ꯂꯧꯌꯥꯝ ꯆꯥꯕ ꯅꯨꯄꯥꯗꯨꯗꯤ ꯆꯤꯡꯗꯒꯤ ꯃꯈꯣꯏ ꯄꯨꯂꯞ ꯑꯣꯟꯊꯕꯗꯨꯗ ꯑꯗꯨꯃꯛ ꯁꯤꯈꯤꯔꯝꯃꯤ꯫ ꯍꯧꯖꯤꯛ ꯑꯃꯨꯛ ꯇꯥꯃꯤꯟꯅꯔꯁꯤ ꯐꯨꯡꯒꯥ ꯋꯥꯔꯤ ꯑꯁꯤꯡꯕ ꯂꯧꯃꯤ꯫ ꯃꯊꯥꯏ ꯊꯥꯏꯅ ꯃꯃꯥꯡꯉꯩꯗ ꯂꯩꯕꯥꯛ ꯑꯃꯗ ꯅꯤꯡꯊꯧ ꯑꯃꯈꯛ ꯄꯥꯜꯂꯝꯃꯤ꯫ ꯃꯍꯥꯛꯀꯤ ꯅꯥꯏꯇꯣꯝ ꯄꯣꯛꯆꯕꯤ ꯃꯃꯣꯝ ꯑꯃꯈꯛ ꯂꯩ꯫ ꯑꯃꯠꯇ ꯄꯣꯛꯄꯒꯤ ꯍꯧꯅꯕꯤ ꯃꯥꯅ ꯇꯧꯅꯤꯡꯕꯇ ꯇꯧꯕꯗ ꯀꯅꯥꯅꯁꯨ ꯑꯊꯤꯡꯕ ꯄꯤꯔꯝꯗꯦ꯫ ꯃꯇꯝꯅ ꯑꯁꯨꯝ ꯍꯧꯈꯤꯕꯅ ꯃꯆꯥꯅꯨꯄꯤꯗꯨ ꯊꯥꯖ ꯌꯣꯟꯖꯕꯒꯤ ꯃꯇꯝ ꯑꯣꯏꯔꯛꯂꯕꯗ ꯃꯄꯥ ꯅꯤꯡꯊꯧꯅ ꯊꯪꯅꯕ ꯂꯩꯕꯥꯛꯀꯤ ꯃꯁꯛ ꯃꯇꯧ ꯐꯖꯔꯕ ꯔꯥꯖꯀꯨꯃꯥꯔ ꯀꯌꯥꯃꯔꯨꯝ ꯕꯥꯇꯣꯟ ꯇꯧꯔꯒ ꯀꯧꯔꯝꯃꯤ꯫ ꯑꯗꯨꯒ ꯃꯆꯥꯒꯤ ꯑꯄꯥꯝꯕ ꯈꯟꯅꯅꯕ ꯊꯧꯔꯝ ꯀꯌꯥ ꯁꯤꯜꯂꯝꯃꯤ꯫ ꯑꯗꯨꯕꯨ ꯔꯥꯖꯀꯨꯃꯥꯔꯤꯗꯨꯅ ꯀꯅꯥꯒꯨꯝꯕ ꯑꯃꯠꯇꯕꯨ ꯃꯍꯥꯛꯀꯤ ꯕꯣꯔ ꯑꯣꯏꯌꯨ ꯍꯥꯏꯕ ꯌꯥꯈꯤꯗꯦ꯫ ꯃꯁꯤꯒꯤ ꯃꯇꯨꯡꯗ ꯃꯍꯥꯛꯅ ꯃꯄꯥꯕꯨꯡ ꯅꯤꯡꯊꯧꯗ ꯅꯨꯃꯤꯠ 3ꯅꯤ ꯆꯨꯞꯅ ꯃꯤꯅ ꯇꯥꯗ꯭ꯔꯤꯕ ꯋꯥꯔꯤ ꯂꯤꯕ ꯉꯝꯕ ꯃꯤꯁꯛꯇꯨ ꯃꯍꯥꯛꯀꯤ ꯃꯄꯨꯔꯣꯏꯕ ꯑꯣꯏꯒꯅꯤ, ꯑꯗꯨꯒ ꯋꯥꯔꯤ ꯂꯤꯕ ꯍꯧꯔꯨꯔꯒ ꯉꯝꯍꯧꯗꯕꯁꯤꯡ ꯑꯗꯨꯕꯨꯅ ꯃꯍꯥꯛꯀꯤ ꯃꯤꯅꯥꯏ ꯑꯣꯏꯕ ꯍꯥꯏꯕ ꯋꯥꯐꯝꯁꯤ ꯊꯝꯂꯝꯃꯤ꯫ ꯃꯃꯣꯝꯒꯤ ꯊꯥꯡꯒꯠꯂꯛꯂꯤꯕ ꯋꯥꯐꯝꯗꯨ ꯇꯥꯔꯨꯕ ꯃꯇꯝꯗ ꯃꯄꯥ ꯅꯤꯡꯊꯧꯅꯁꯨ ꯌꯥꯕꯤꯔꯦ꯫ ꯃꯁꯤꯗꯒꯤ ꯅꯤꯡꯊꯧꯅ ꯑꯁꯨꯝꯅ ꯑꯃꯨꯛ ꯂꯩꯕꯥꯛ ꯁꯤꯟꯕ ꯊꯨꯡꯅ ꯂꯥꯎꯊꯣꯛꯂꯝꯃꯤ, ꯃꯗꯨꯗꯤ ꯅꯨꯃꯤꯠ 3ꯅꯤ ꯆꯨꯞꯅ ꯋꯥꯔꯤ ꯂꯤꯕ ꯉꯝꯕ ꯃꯤꯑꯣꯏꯗ ꯃꯆꯥꯅꯨꯄꯤꯁꯤ ꯑꯋꯣꯡ ꯑꯋꯣꯟ ꯆꯥꯎꯅ ꯇꯝꯂꯒ ꯊꯥꯖꯒꯅꯤ, ꯑꯗꯨꯒ ꯉꯝꯍꯧꯗꯕꯁꯤꯡ ꯑꯗꯨꯕꯨꯅ ꯃꯤꯅꯥꯏ ꯑꯣꯏꯅ ꯊꯝꯒꯅꯤ ꯍꯥꯏꯅ ꯂꯥꯎꯊꯣꯛꯈꯤꯔꯝꯃꯤ꯫ ꯍꯥꯏꯔꯤꯕ ꯄꯥꯎꯖꯦꯜꯁꯤ ꯐꯪꯕꯗꯒꯤ ꯂꯩꯕꯥꯛ ꯀꯌꯥꯃꯔꯨꯝꯒꯤ ꯅꯤꯡꯊꯧ ꯃꯆꯥ ꯀꯌꯥ, ꯑꯐꯥꯎꯕ ꯋꯥꯔꯤ ꯂꯤꯕ ꯍꯩꯕ ꯀꯌꯥ ꯀꯣꯅꯨꯡꯗ ꯋꯥꯔꯤ ꯂꯤꯕ ꯂꯥꯛꯅꯔꯝꯃꯤ꯫ ꯑꯗꯨꯕꯨ ꯃꯈꯣꯏ ꯄꯨꯝꯅꯃꯛ ꯃꯥꯏꯊꯤꯕ ꯐꯪꯕꯗꯒꯤ ꯔꯥꯖꯀꯨꯃꯥꯔꯤꯒꯤ ꯃꯤꯅꯥꯏ ꯑꯣꯏꯈꯤ꯫ ꯃꯁꯤꯒꯤ ꯃꯇꯨꯡ ꯅꯣꯡꯃ ꯅꯤꯡꯊꯧꯒꯤ ꯗꯔꯕꯥꯔꯗ ꯂꯥꯏꯔꯕ ꯂꯧꯁꯤꯡ ꯂꯩꯕ ꯄꯥꯈꯪ ꯑꯃꯈꯛ ꯂꯥꯛꯂꯒ ꯅꯤꯡꯊꯧꯗ ꯑꯁꯨꯝꯅ ꯍꯥꯏꯔꯦ, "ꯏꯅꯤꯡꯊꯧ, ꯅꯅꯥꯏ ꯑꯩꯍꯥꯛ ꯏꯅꯤꯡꯊꯧꯒꯤ ꯄꯥꯎꯖꯦꯜꯒꯤ ꯃꯇꯨꯡ ꯏꯟꯅ ꯅꯨꯃꯤꯠ ꯍꯨꯝꯅꯤ ꯋꯥꯔꯤ ꯂꯤꯒꯦ ꯍꯥꯏꯗꯨꯅ ꯂꯥꯛꯆꯔꯤꯕꯅꯤ꯫" ꯅꯤꯡꯊꯧ ꯑꯗꯨꯅ ꯄꯥꯈꯪꯗꯨꯅ ꯍꯥꯏꯔꯤꯕꯗꯨ ꯌꯥꯔꯦ꯫ ꯑꯗꯨꯅ ꯃꯊꯪꯒꯤ ꯅꯨꯃꯤꯠꯇ ꯄꯥꯈꯪꯗꯨꯅ ꯀꯣꯅꯨꯡꯗ ꯅꯨꯃꯤꯠ ꯍꯨꯝꯅꯤ ꯆꯨꯞꯅ ꯋꯥꯔꯤ ꯂꯤꯒꯅꯤ ꯍꯥꯏꯕꯒꯤ ꯄꯥꯎꯁꯤ ꯆꯦꯟꯊꯣꯛꯈ꯭ꯔꯦ꯫ ꯑꯁꯨꯝꯅ ꯃꯊꯪꯒꯤ ꯅꯨꯃꯤꯠ ꯍꯦꯛ ꯅꯣꯡꯉꯥꯟꯕꯒ ꯂꯩꯕꯥꯛꯇꯨꯒꯤ ꯂꯩꯔꯤꯕ ꯈꯣꯡꯇꯦꯛ ꯃꯤꯇꯥꯡ ꯀꯅꯥꯃꯠꯇ ꯈꯥꯛꯇꯅ ꯃꯤꯌꯥꯝꯅ ꯄꯤꯛ ꯊꯟꯅ ꯀꯣꯅꯨꯡꯗꯨꯗ ꯇꯤꯜꯂꯔꯦ꯫ ꯔꯥꯖꯀꯨꯃꯥꯔꯤꯁꯨ ꯃꯇꯥꯔꯣꯏ ꯀꯌꯥꯒ ꯂꯣꯏꯅꯅ ꯐꯝꯐꯝ ꯂꯥꯡꯗ ꯐꯝꯈ꯭ꯔꯦ꯫ ꯃꯇꯨꯡꯗ ꯅꯤꯡꯊꯧꯅ ꯄꯥꯈꯪꯗꯨꯗ ꯋꯥꯔꯤ ꯂꯤꯕ ꯍꯧꯅꯅꯕꯒꯤ ꯌꯥꯊꯪ ꯄꯤꯔꯝꯃꯤ꯫ ꯃꯇꯝꯗꯨꯗ ꯄꯥꯈꯪꯗꯨꯅ ꯁꯅꯥ ꯌꯥꯊꯪ ꯐꯪꯂꯕꯗ ꯋꯥꯔꯤ ꯂꯤꯕ ꯍꯧꯔꯦ꯫ ꯑꯍꯥꯟꯕꯒꯤ ꯋꯥꯔꯤ ꯍꯧꯕ ꯅꯨꯃꯤꯠ ꯑꯁꯤꯗ ꯄꯥꯈꯪꯗꯨꯅ ꯃꯍꯥꯛꯀꯤ ꯏꯃꯨꯡ ꯃꯅꯨꯡꯒꯤ ꯋꯥꯔꯤ, ꯃꯩꯍꯧꯔꯣꯜꯒꯤ ꯋꯥꯔꯤ ꯀꯌꯥꯃꯔꯨꯝ ꯂꯤꯈꯤꯕꯅ ꯃꯔꯝ ꯑꯣꯏꯔꯒ ꯅꯨꯃꯤꯠꯇꯨꯃꯗꯤ ꯍꯧꯈꯤꯕ ꯈꯪꯍꯧꯗ꯭ꯔꯦ꯫ ꯅꯤꯅꯤ ꯁꯨꯕ ꯅꯨꯃꯤꯠꯇ ꯃꯈꯣꯏꯒꯤ ꯂꯧꯎ ꯁꯤꯡꯎꯕꯒꯤ ꯋꯥꯔꯤ ꯀꯌꯥꯃꯔꯨꯝ ꯇꯧꯔꯝꯃꯤ꯫ ꯂꯧꯌꯥꯝ ꯎꯕꯒꯤ ꯍꯧꯅꯕꯤ, ꯁꯟ ꯂꯥꯕ 100, ꯏꯔꯣꯏ 100ꯒꯤ ꯋꯥꯔꯤ, ꯑꯗꯨꯒ ꯁꯟ ꯏꯔꯣꯏꯁꯤꯡꯗꯨ ꯌꯦꯡꯁꯤꯜꯂꯤꯕ ꯃꯤꯅꯥꯏꯁꯤꯡꯗꯨꯒꯤ ꯋꯥꯔꯤꯅ ꯅꯨꯃꯤꯠ ꯑꯗꯨꯃꯁꯨ ꯍꯧꯈꯤꯔꯝꯃꯤ꯫ ꯃꯊꯪꯒꯤ ꯅꯨꯃꯤꯠ, ꯍꯨꯝꯅꯤ ꯁꯨꯕ ꯅꯨꯃꯤꯠꯇ ꯄꯥꯈꯪꯗꯨꯅ ꯃꯈꯣꯏꯒꯤ ꯂꯧ ꯂꯤꯡꯕꯗꯒꯤ ꯍꯧꯔꯒ ꯐꯧ ꯃꯨꯟꯕꯒꯤ ꯋꯥꯔꯤ ꯐꯥꯎꯕ ꯂꯤꯔꯒ ꯅꯨꯃꯤꯠ ꯇꯥꯍꯜꯂꯝꯃꯤ꯫ ꯅꯨꯃꯤꯗꯥꯡ ꯆꯨꯞꯄ ꯐꯧ ꯈꯥꯎꯔꯒ ꯃꯌꯨꯝꯗ ꯄꯨꯈꯠꯂꯛꯂꯒ ꯐꯧꯀꯣꯠ 100 100ꯗ ꯐꯧ ꯍꯥꯞꯆꯤꯟꯕꯒꯤ ꯋꯥꯔꯤ ꯌꯧꯈ꯭ꯔꯦ꯫ ꯑꯁꯨꯝꯅ ꯑꯁꯨꯝ ꯋꯥꯔꯤ ꯂꯤꯔꯛꯄ ꯃꯇꯝꯗ ꯃꯍꯥꯛꯀꯤ ꯋꯥꯔꯤꯗꯨ ꯂꯩꯁꯤꯜꯂꯛꯇ꯭ꯔꯦ꯫ ꯃꯁꯤꯗꯒꯤ ꯄꯥꯈꯪꯗꯨꯅ ꯂꯧꯁꯤꯡ ꯑꯃꯈꯛ ꯁꯤꯖꯤꯟꯅꯔꯒ ꯋꯥꯔꯤ ꯃꯈꯥ ꯑꯃꯨꯛ ꯇꯥꯊꯔꯛꯂꯝꯃꯤ꯫ ꯐꯧꯀꯣꯠ ꯈꯨꯗꯤꯡꯗꯨꯗ ꯎꯆꯦꯛ ꯑꯃꯈꯛ ꯄꯥꯏꯁꯤꯜꯂꯛꯏ꯫ ꯃꯕꯨꯛ ꯊꯟꯅ ꯆꯥꯔꯒ ꯎꯆꯦꯛꯇꯨ ꯑꯃꯨꯛ ꯄꯥꯏꯈꯤ꯫ ꯑꯗꯨꯒ ꯑꯇꯣꯞꯄ ꯎꯆꯦꯛ ꯑꯃꯃꯨꯛ ꯄꯥꯏꯁꯤꯜꯂꯛꯏ꯫ ꯃꯥꯁꯨ ꯃꯕꯨꯛ ꯊꯟꯅ ꯆꯥꯔꯕꯒꯤ ꯃꯇꯨꯡꯗ ꯑꯃꯨꯛ ꯄꯥꯏꯈꯤ꯫ ꯑꯁꯨꯝꯅ ꯎꯆꯦꯛ ꯂꯤꯁꯤꯡ ꯂꯤꯁꯤꯡ ꯄꯥꯏꯊꯣꯛ ꯄꯥꯏꯁꯤꯟ ꯇꯧꯍꯟꯕꯗ ꯍꯨꯝꯅꯤ ꯁꯨꯕ ꯅꯨꯃꯤꯠ ꯑꯗꯨꯃꯁꯨ ꯍꯧꯈ꯭ꯔꯦ꯫ ꯇꯤꯜꯂꯤꯕ ꯃꯤꯌꯥꯝ ꯄꯨꯝꯅꯃꯛ ꯃꯄꯣꯛꯁꯤꯒꯤ ꯇꯥꯗ꯭ꯔꯤꯕ ꯑꯉꯛꯄ ꯋꯥꯔꯤꯅꯤ ꯍꯥꯏꯗꯨꯅ ꯋꯥ ꯋꯥ ꯂꯥꯎꯅꯔꯝꯃꯤ꯫ ꯃꯁꯤꯒꯤ ꯃꯇꯨꯡꯗ ꯔꯥꯖꯀꯨꯃꯥꯔꯤꯗꯨ ꯍꯥꯏꯗꯣꯛꯈꯤꯕ ꯋꯥꯒꯤ ꯃꯇꯨꯡ ꯏꯟꯅ ꯊꯣꯔꯛꯂꯦ꯫ ꯑꯗꯨꯒ ꯂꯧꯃꯤ ꯄꯥꯈꯪꯗꯨꯗ ꯂꯩ ꯄꯔꯦꯡ ꯍꯨꯛꯂꯝꯃꯤ꯫ ꯃꯄꯥ ꯅꯤꯡꯊꯧꯅ ꯃꯈꯣꯏ ꯑꯅꯤꯕꯨ ꯑꯃꯨꯛ ꯍꯟꯅ ꯆꯥꯎꯅ ꯂꯨꯍꯣꯡꯕꯤꯔꯝꯃꯤ꯫ ꯑꯁꯨꯝ ꯇꯧꯅ ꯂꯧꯃꯤ ꯄꯥꯈꯪꯗꯨ ꯀꯣꯅꯨꯡꯗ ꯅꯨꯃꯤꯠ ꯈꯔꯅꯤ ꯂꯩꯔꯕꯒꯤ ꯃꯇꯨꯡꯗ ꯃꯍꯥꯛꯀꯤ ꯂꯩꯕꯥꯛꯇ ꯑꯃꯨꯛ ꯆꯠꯆꯔꯒꯦ ꯍꯥꯏꯕꯒꯤ ꯑꯌꯥꯕꯗꯨ ꯅꯤꯡꯊꯧꯗ ꯅꯤꯖꯔꯝꯃꯤ꯫ ꯃꯆꯥ ꯃꯌꯥꯕꯨ ꯅꯤꯡꯊꯧꯅ ꯃꯅꯥꯏꯁꯤꯡ ꯊꯥꯔꯒ ꯅꯤꯡꯊꯤꯅ ꯊꯤꯜꯍꯟꯈꯤ꯫ ꯑꯁꯨꯝꯅ ꯂꯧꯃꯤ ꯄꯥꯈꯪꯗꯨ ꯃꯁꯥꯒꯤ ꯂꯧꯁꯤꯡꯅ ꯅꯤꯡꯊꯧꯒꯤ ꯃꯆꯥꯅꯨꯄꯤꯕꯨ ꯂꯧꯔꯒ ꯅꯨꯡꯉꯥꯏ ꯌꯥꯏꯐꯅ ꯄꯥꯟꯈꯤꯔꯝꯃꯤ꯫